ꯍꯦ, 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 ꯏꯕꯦꯝꯃ, ꯁꯦ, ꯁꯦ, ꯒꯥꯔꯤꯗꯒꯤ ꯀꯣꯌꯦꯠꯀ ꯐꯤꯔꯣꯟꯒꯗꯣ ꯈꯔ ꯑꯝꯇ ꯂꯧꯁꯤꯜꯂꯨꯍꯦ꯫ ꯉꯁꯤꯗꯤ ꯗꯥꯎ ꯌꯥꯗꯦꯅꯦ꯫ ꯁꯣꯔꯥꯠꯅꯦ ꯍꯥꯏꯗꯅ ꯃꯃꯤꯡꯇ ꯑꯣꯏꯅ ꯁꯣꯟꯕ ꯑꯣꯏꯅ ꯇꯧꯔꯗꯅꯅꯦ꯫ ꯁꯣꯟꯗ꯭ꯔꯕꯁꯨ ꯇꯣꯛꯊꯣꯛꯎ, ꯀꯩꯀꯥꯟꯗꯕꯗ꯫ ꯈꯣꯏꯔꯝꯕꯒꯗꯤꯅꯦ, ꯅꯨꯡꯁꯤꯠ ꯑꯃꯨꯛ ꯀꯨꯡꯉꯤꯕ ꯑꯃꯨꯛ ꯇꯧꯕ, ꯄꯩꯁꯥꯗꯤ ꯁꯨꯛꯊꯥ ꯍꯦꯛ ꯊꯥꯗꯅ꯫ ꯀꯩ ꯀꯥꯟꯗꯕꯗ ꯈꯣꯏꯔꯝꯃꯤꯅꯣ ꯈꯪꯗꯦꯅꯦ, ꯃꯈ꯭ꯋꯥꯡ ꯅꯥꯅꯅꯕ ꯍꯥꯏꯗꯅ꯫ ꯃꯤꯅ ꯌꯥꯝꯃꯤꯕꯗꯤ ꯑꯃꯨꯛ ꯇꯧꯕ, ꯄꯩꯁꯥꯒꯁꯦ ꯌꯥꯝꯅ ꯊꯥꯒꯗꯕꯒ ꯃꯥꯜꯍꯜꯂꯦꯅꯦ꯫ ꯑꯗꯨꯒ ꯐꯤꯂꯝ ꯇꯥꯗꯅ ꯇꯦꯂꯔꯗ ꯂꯣꯏꯁꯤꯟꯈ꯭ꯔꯤꯅꯤꯅꯦ꯫ ꯁꯣꯔꯥꯠ ꯄꯤꯛꯄꯁꯤꯗꯤꯅꯦ, ꯅꯥꯝ ꯁꯪꯀ꯭ꯔꯤꯇꯟ ꯁꯣꯜꯂꯤꯕ ꯑꯩꯈꯣꯏꯗꯗꯤ ꯌꯥꯝꯅ ꯁꯣꯛꯄꯖꯥꯠꯅꯤꯕꯣ꯫ ꯍꯣ, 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 ꯄꯨꯔꯛꯑꯕ? ꯍꯣꯏ, ꯕꯥꯖꯤ, ꯄꯨꯔꯛꯑꯦ꯫ ꯌꯥꯔꯦ, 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 ꯊꯝꯃꯣ, ꯅꯊꯧ ꯇꯧꯖꯔꯨꯔꯣ ꯆꯣ꯫ ꯍꯣꯏ, ꯕꯥꯖꯤ꯫ ꯍꯥꯏ, ꯉꯥꯏꯈꯣ, ꯆꯦꯡꯄꯥꯛ ꯌꯥꯎꯔꯤꯕꯅꯤ꯫ ꯆꯥꯅꯤꯡꯉꯒ ꯆꯥꯎ, ꯆꯥꯅꯤꯡꯗ꯭ꯔꯒꯅꯦ, ꯍꯨꯏꯗꯔ ꯀꯩꯅꯣ ꯈꯔ ꯄꯤꯖꯊꯣꯛꯈꯣ꯫ ꯍꯣꯏ, ꯕꯥꯖꯤ꯫ ꯕꯥꯖꯤ ꯍꯟꯕꯤꯔꯛꯑꯦꯗꯅ꯫ ꯅꯄꯥ ꯍꯜꯂꯛꯑꯦ꯫ ꯀꯔꯤꯅꯣ ꯉꯁꯤꯗꯤ ꯏꯆꯥ ꯉꯟꯇꯥ ꯂꯩꯔꯝꯃꯤꯗ? ꯀꯩꯅꯣꯅꯦ, ꯑꯩꯗꯤ ꯉꯍꯥꯟ ꯃꯈꯩ ꯉꯟꯅ ꯍꯜꯂꯛꯏꯅ꯫ ꯑꯃꯨꯛ ꯆꯠꯊꯣꯛꯄꯗ ꯊꯦꯡꯕꯩ ꯋꯥꯅꯤ, ꯕꯥꯖꯤꯕꯣ꯫ ꯃꯗꯨꯁꯨ ꯃꯅꯝ ꯅꯝꯊꯤꯔꯞ ꯀꯥꯟꯗ꯫ ꯍꯥ? ꯆꯠꯄꯁꯨ ꯍꯩꯅꯥ ꯈꯣꯡꯊꯥꯡ ꯅꯠꯇ꯭ꯔꯣ? ꯑꯩꯈꯣꯏ ꯕꯥꯖꯤꯁꯤꯗꯤꯕ ꯑꯔꯥꯟꯕ ꯑꯃꯠꯇ ꯍꯦꯛꯇ ꯍꯥꯏꯗꯦ꯫ ꯁꯤ ꯇꯨ, ꯃꯃꯥꯏꯒꯁꯤ ꯏꯀꯥꯏ ꯁꯤꯟꯅꯔꯗꯅ ꯇꯧꯔꯤꯁꯤ ꯌꯦꯡꯉꯨꯅꯦ꯫ ꯆꯪꯈ꯭ꯔꯦꯅꯦ ꯁꯦ꯫ ꯍꯔꯦ ꯀ꯭ꯔꯤꯁꯅ ꯒꯣꯕꯤꯟꯗ꯫ ꯏꯁ, ꯏꯆꯥ ꯃꯪꯒꯤꯖꯥꯎꯒꯤ ꯃꯃꯥ ꯂꯩꯈꯤꯗ꯭ꯔꯕꯤ ꯕꯩꯁꯅꯕꯤꯗꯨꯁꯨ ꯔꯥꯙꯦ ꯍꯥꯏꯅ ꯍꯦꯛ ꯀꯧꯁꯤꯜꯂꯦ꯫ ꯅꯥꯝ ꯁꯣꯟꯕ ꯈꯨꯗꯤꯡ ꯏꯕꯦꯝꯃ ꯔꯥꯙꯦꯒꯤ ꯃꯃꯤꯡ ꯌꯥꯎꯔꯛꯄꯁꯤꯗꯗꯤꯅꯦ, ꯃꯥꯕꯨ ꯅꯤꯡꯁꯤꯡꯉꯛꯇꯅꯅꯦ, ꯄ꯭ꯔꯦꯝꯁꯦ ꯍꯦꯛꯇ ꯄꯣꯛꯂꯛꯇꯅ ꯏꯁꯩꯁꯦ ꯃꯈꯥ ꯇꯥꯊꯕ ꯍꯦꯛꯇ ꯉꯝꯗꯕ꯫ ꯔꯥꯙꯦ ꯀ꯭ꯔꯤꯁꯅ ꯒꯣꯕꯤꯟꯗ ꯏꯕꯨꯡꯉꯣ꯫ ꯆꯠꯂꯣ, ꯆꯠꯂꯣ, ꯄꯨꯛꯅꯤꯡ ꯑꯋꯥꯡ ꯁꯦꯛꯃꯥꯏꯔꯣꯝꯗ꯫ ꯆꯠꯂꯣ, ꯆꯠꯂꯣ, ꯄꯨꯛꯅꯤꯡ ꯑꯋꯥꯡ ꯁꯦꯛꯃꯥꯏꯔꯣꯝꯗ꯫ ꯊꯛꯆꯔꯨꯔꯣ, ꯉꯥꯎꯖꯔꯨꯔꯣ, ꯄꯥꯟꯖꯔꯨꯔꯣ ꯌꯨꯃꯥꯏꯗꯨ꯫ ꯊꯛꯆꯔꯨꯔꯣ, ꯉꯥꯎꯖꯔꯨꯔꯣ, ꯄꯥꯟꯖꯔꯨꯔꯣ ꯌꯨꯃꯥꯏꯗꯨ꯫ ꯆꯠꯂꯣ, ꯆꯠꯂꯣ, ꯄꯨꯛꯅꯤꯡ ꯑꯋꯥꯡ ꯁꯦꯛꯃꯥꯏꯔꯣꯝꯗ꯫ ꯑꯉꯥꯡ ꯑꯣꯏꯅ ꯌꯨ ꯊꯛꯄ ꯇꯣꯝꯕꯩ ꯃꯆꯥ ꯇꯣꯝꯕꯨꯡꯗꯣ ꯃꯃꯥꯏ ꯏꯍꯥ ꯍꯥꯒꯠꯇꯅ ꯈꯨꯒꯤ ꯃꯔꯨ ꯌꯥꯎꯈꯔꯦ꯫ ꯑꯉꯥꯡ ꯑꯣꯏꯅ ꯌꯨ ꯊꯛꯄ ꯇꯣꯝꯕꯩ ꯃꯆꯥ ꯇꯣꯝꯕꯨꯡꯗꯣ ꯃꯃꯥꯏꯗꯤ ꯍꯥ ꯍꯥꯒ ꯆꯦꯜꯂ ꯄꯨꯒꯤ ꯃꯔꯨ ꯐꯥꯎꯈꯔꯦ꯫ ꯆꯠꯂꯣ ꯆꯠꯂꯣ ꯄꯨꯛꯅꯤꯡ ꯑꯋꯥꯡ ꯁꯦꯛꯃꯥꯏꯔꯣꯝꯗ ꯊꯛꯆꯔꯨꯔꯣ ꯉꯥꯎꯖꯔꯨꯔꯣ ꯐꯥꯖꯔꯨꯔꯣ ꯌꯨꯃꯥꯏꯗꯣ꯫ ꯆꯠꯂꯣ ꯆꯠꯂꯣ ꯄꯨꯛꯅꯤꯡ ꯑꯋꯥꯡ ꯁꯦꯛꯃꯥꯏꯔꯣꯝꯗ꯫ ꯀꯨꯟꯗꯥꯂꯩ, ꯂꯥꯛꯑꯣ, ꯆꯪꯉꯣ, ꯂꯥꯛꯑꯣ, ꯆꯪꯉꯣ, ꯏꯀꯥꯏꯔꯨꯅꯨ, ꯂꯥꯛꯑꯣꯁꯦ꯫ ꯅꯌꯨꯝꯅꯦꯅ ꯍꯦꯛꯇ ꯈꯟꯗꯣ꯫ ꯑꯗꯨꯒꯅꯦ, ꯑꯩꯕꯨꯅ ꯅꯪꯒꯤ ꯀꯩꯅꯣꯅꯦꯅ ꯍꯦꯛꯇ ꯈꯜꯂꯨꯁꯦ꯫ ꯊꯛꯆꯔꯨꯔꯣ, ꯉꯥꯎꯖꯔꯨꯔꯣ, ꯐꯥꯖꯔꯨꯔꯣ ꯃꯥꯃ! ꯌꯨꯃꯥꯏꯗꯣ꯫ ꯃꯥꯃꯧ, ꯆꯠꯂꯣ꯫ ꯀꯞꯄꯗꯤ ꯀꯩꯗꯧꯔꯒꯦ? ꯍꯦꯂꯥ ꯏꯕꯣ, ꯀꯞꯄ ꯅꯠꯇꯦꯗ꯫ ꯀꯞꯄ ꯅꯠꯇꯦ? ꯅꯥꯝ ꯁꯣꯟꯕꯗ ꯄ꯭ꯔꯦꯝ ꯄꯣꯛꯂꯛꯄꯩ ꯋꯥꯅꯤꯗ꯫ ꯃꯥꯃ, ꯅꯥꯝ ꯁꯣꯟꯕ ꯈꯨꯗꯤꯡꯒꯤ ꯀꯞꯄꯕꯨꯗꯤ ꯃꯥꯃ, ꯃꯤ ꯑꯇꯣꯞꯄꯅ ꯃꯥꯃꯒꯤ ꯅꯥꯝ ꯁꯣꯟꯕꯤꯈꯤꯕ ꯁꯣꯏꯔꯣꯏꯀꯣ ꯃꯥꯃ꯫ ꯍꯦ, ꯃꯗꯨ ꯅꯥꯝ ꯁꯣꯟꯕꯁꯤꯗꯤꯅꯦ, ꯃꯥꯃ꯫ ꯇꯣꯛꯄ ꯌꯥꯗꯦꯅꯦ ꯏꯕꯣ꯫ ꯀꯔꯤꯒꯤꯅꯣꯅꯦ, ꯃꯥꯃ? ꯁꯦ, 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 ꯈꯨꯗꯩꯒ ꯄꯩꯁꯥꯒꯁꯦ ꯃꯥꯃ꯫ ꯑꯉꯛꯄ ꯐꯪꯅ ꯊꯥꯒꯠꯅꯔꯛꯂꯤꯅꯦ ꯍꯦ꯫ ꯈꯣꯏꯗꯣꯝ꯫ ꯃꯥꯃ꯫ ꯂꯥꯎ, ꯅꯪ ꯁ꯭ꯋꯥꯏꯗ ꯑꯝꯇ ꯂꯥꯎ꯫ ꯀꯔꯤ ꯇꯥꯛꯄꯤꯌꯨ? ꯂꯥꯎꯅꯦ, ꯅꯪꯕꯣ ꯁꯤꯗ ꯂꯥꯎꯅꯦ꯫ ꯃꯥꯃ, ꯀꯔꯤ? ꯍꯩ꯫ ꯃꯥꯃ꯫ ꯉꯥꯏꯈꯣ, ꯅꯪꯒꯤꯁꯤꯕꯨ ꯅꯨꯄꯤ ꯃꯆꯥꯁꯤ ꯆꯦꯜꯂꯛꯏꯕ ꯍꯥꯏꯕꯗꯨꯔꯅꯦ? ꯍꯥ? ꯌꯥꯏꯅꯦ, ꯃꯁꯛꯁꯤ ꯌꯥꯏꯅꯦ ꯏꯕꯣ꯫ ꯌꯥꯏꯅꯦ꯫ ꯍꯩ, ꯃꯣꯏꯒꯤ ꯍꯥꯏ ꯐꯥꯏ ꯍꯥꯏꯗꯨꯅꯤꯅꯦ, ꯌꯥꯏꯅꯦ꯫ ꯌꯥꯏꯀꯣ꯫ ꯃꯥꯃ, ꯃꯇꯝ ꯈꯔ ꯂꯩꯔꯒꯗꯤ ꯑꯗꯨꯃꯥꯏꯅ ꯍꯥꯏꯇꯥꯏ꯫ ꯑꯗꯨ ꯉꯁꯤꯒꯤꯗꯤ ꯑꯩꯈꯣꯏ ꯏꯕꯥꯏꯗ ꯋꯥ ꯅꯣꯝꯕ ꯂꯥꯛꯄꯅꯤ꯫ ꯅꯕꯥꯏꯗ? ꯑꯧ, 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 ꯏꯕꯥꯏꯗ꯫ ꯍꯔꯦ, ꯍꯔꯦ, ꯅꯕꯥꯏꯒꯤ ꯃꯃꯤꯠ ꯈꯣꯡꯉꯥꯎ ꯂꯉꯥꯎꯁꯤꯗ ꯅꯪꯅ ꯂꯩꯁꯥꯕꯤ ꯃꯁꯛ ꯐꯖꯕꯤꯁꯤ ꯄꯨꯁꯤꯜꯂꯛꯑꯦ ꯍꯥꯏꯔꯒ ꯋꯥꯅꯣꯝꯕ ꯂꯥꯛꯏꯕꯅꯤꯅꯦ꯫ ꯍꯥ? ꯅꯕꯥꯏ ꯑꯃꯨꯛ ꯉꯥꯎꯈꯤꯅꯤꯀꯣ ꯏꯕꯣ꯫ ꯑꯦꯔꯥ ꯃꯥꯃ, ꯃꯤꯒꯤꯗ ꯉꯥꯎꯕꯅ ꯉꯥꯎꯕꯅꯤ, ꯑꯩꯒꯤꯗ ꯉꯥꯎꯔꯗꯤ ꯍꯤꯡꯗ꯭ꯔꯦꯗꯅ꯫ ꯍꯩ, ꯏꯕꯦꯝꯃ, ꯂꯥ, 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 ꯆꯪꯉꯣ ꯂꯥ, ꯆꯪꯉꯣ ꯂꯥ, ꯐꯝꯃꯨ ꯂꯥ꯫ ꯌꯥꯅꯤ ꯃꯥꯃ꯫ ꯍꯣ, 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 ꯐꯝꯃꯨꯅꯦ, ꯐꯝꯃꯨꯅꯦ꯫ ꯅꯈꯣꯏ ꯅꯍꯥꯔꯣꯟꯁꯤꯡꯅ ꯈꯪꯗꯗꯅ ꯇꯧꯕꯅꯅꯤꯅꯦ ꯍꯦ꯫ ꯑꯍꯜ ꯂꯃꯟꯁꯤꯡꯅꯗꯤꯅꯦ, ꯑꯩꯕꯨ ꯈꯪꯗꯕ ꯃꯤꯁꯦ ꯈꯔꯗꯤ ꯑꯗꯨꯝ ꯃꯇꯥꯡꯒꯗꯕꯅꯤ꯫ ꯀꯨꯟꯗꯥꯂꯩ, ꯑꯩꯈꯣꯏ ꯃꯥꯃꯁꯦ ꯅꯠ ꯁꯪꯀꯤꯔꯇꯟꯗꯗꯤ ꯐꯛꯂꯥꯡ ꯑꯣꯏ ꯀꯔꯤ ꯑꯣꯏ ꯃꯔꯝ ꯑꯣꯀꯥꯛ ꯆꯠꯄ ꯃꯤꯅꯤ꯫ ꯑꯩꯅꯤꯅꯦ ꯏꯕꯦꯝꯃ꯫ ꯑꯩꯗꯤ ꯍꯥꯟꯅ ꯈꯪꯗꯤꯌꯦ꯫ ꯈꯪꯗꯤꯌꯦ? ꯑꯩꯅꯤꯅꯦ ꯗꯨꯍꯥꯔ ꯈꯣꯡꯅꯦꯝ ꯍꯥꯏꯗꯅ ꯃꯃꯤꯡ ꯆꯠꯂꯤꯗꯣ꯫ ꯃꯤ ꯂꯩꯕꯥꯛ ꯁꯦꯒꯥꯛ ꯀꯥꯏꯅ ꯐꯥꯎꯔꯤꯕꯅꯤ ꯀꯩꯅꯣ꯫ ꯑꯩꯗꯤ ꯃꯥꯃ, ꯍꯥꯟꯅ ꯑꯃꯨꯛꯇ ꯃꯥꯃꯒꯤ ꯃꯤꯡꯁꯦ ꯇꯥꯗ꯭ꯔꯤꯌꯦ, ꯑꯗꯨꯅꯅꯦ꯫ ꯑꯩ ꯅꯍꯥꯟꯈꯩ ꯇꯥꯗ꯭ꯔꯕꯁꯨ ꯉꯁꯤꯗꯩꯗꯤ ꯇꯥꯔꯦꯗꯅ꯫ ꯇꯥꯔꯦ, ꯇꯥꯔꯦ, ꯃꯥꯃ꯫ ꯑꯩꯈꯣꯏ ꯏꯕꯥꯏꯗꯨꯕꯨ ꯉꯥꯏꯈꯣꯅꯦ, ꯂꯩꯈꯤꯕ꯭ꯔꯥ? ꯏꯕꯦꯝꯃ꯫ ꯁꯦ, ꯁꯦ, ꯁꯦ꯫ ꯏꯕꯦꯝꯃ, ꯅꯪ ꯃꯥꯃ ꯍꯣꯏꯅ ꯐꯥꯎꯔꯤꯕꯁꯦ, ꯁꯦ, ꯈꯣꯟꯖꯦꯜꯗ ꯉꯥꯛ ꯅꯠꯇꯦ ꯀꯣ, ꯈꯣꯟꯖꯦꯜꯗ ꯉꯥꯛ ꯅꯠꯇꯦ ꯍꯥꯏꯕ꯫ ꯆꯣꯂꯣꯝꯗꯁꯨꯅꯦ, ꯂꯝꯕꯥ ꯂꯩꯇ꯭ꯔꯤ ꯄꯣꯠꯅꯤꯅꯦ꯫ ꯍꯣꯏ, ꯃꯥ꯫ ꯆꯠꯂꯣ, ꯆꯠꯂꯣ꯫ ꯃꯥꯃ, ꯑꯋꯥꯡ ꯃꯥꯃ, ꯁꯦꯛꯃꯥꯏ ꯑꯩꯈꯣꯏ ꯏꯕꯥꯏꯗꯨꯕꯨ ꯑꯣꯐꯤꯁ ꯍꯜꯂꯛꯈ꯭ꯔꯕ꯭ꯔꯣ? ꯁꯦ, ꯑꯗꯨꯒꯅꯦ ꯏꯕꯦꯝꯃ, ꯁꯦ, ꯃꯇꯨꯡ ꯃꯅꯥꯎꯅꯦ ꯈꯪꯍꯧꯔꯣ꯫ ꯅꯪ ꯃꯥꯃ ꯍꯣꯏꯗꯤꯅꯦ, ꯑꯌꯥꯝꯕ ꯃꯇꯝꯗ ꯁꯪꯕꯤꯕ ꯖꯥꯠ ꯅꯠꯇꯦꯀꯣ꯫ ꯃꯥꯃ, ꯏꯕꯥꯏꯗꯨꯕꯨ꯫ ꯃꯥꯗꯣ ꯉꯁꯤꯅꯅꯦ, ꯅꯨꯡꯁꯤꯠ ꯑꯃꯨꯛ ꯀꯨꯝꯈ꯭ꯔꯕꯖꯥꯠꯅꯤ꯫ ꯁꯦ, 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 ꯏꯆꯥ ꯅꯨꯄꯥ ꯗꯥꯏꯔꯦꯛꯇꯔ ꯑꯃ ꯂꯩꯔꯤꯗꯅ, ꯃꯁꯤꯅ ꯇꯥꯟꯕ ꯄꯩꯁꯥꯅ ꯀꯟꯅ ꯌꯧꯕ ꯉꯝꯕ ꯖꯥꯠ ꯅꯠꯇꯦꯀꯣ꯫ ꯅꯠꯇꯦ, ꯃꯥꯃ, ꯑꯩꯅ ꯍꯥꯏꯖꯔꯤꯁꯦ, ꯑꯩꯈꯣꯏ ꯁꯦ, ꯁꯦ, ꯏꯕꯥꯏꯗꯨꯕꯨ ꯏꯕꯦꯝꯃ, ꯑꯗꯨꯒꯅꯦ, ꯑꯣꯐꯤꯁꯇ ꯁꯦ, ꯏꯁꯩ, ꯄꯂꯥ ꯏꯁꯩ ꯇꯧꯕꯁꯤꯗꯤꯅꯦ, ꯃꯥꯏ ꯐꯔꯛꯁꯦ꯫ ꯑꯆꯧꯕ ꯀꯔꯕꯥꯔ ꯑꯃꯅꯤꯗꯣ꯫ ꯑꯩꯈꯣꯏꯗꯤ ꯈꯣꯏꯗꯨꯝ ꯍꯣꯏ ꯀꯥꯁꯤ ꯀꯥꯟꯅꯗꯦ ꯏꯕꯣ, ꯊꯕꯛ ꯊꯤꯔꯨꯅꯨ, ꯏꯇꯨꯡ ꯏꯜꯂꯧ ꯍꯥꯏꯔꯤꯕꯅꯤꯅ꯫ ꯃꯥꯃ꯫ ꯅꯠꯇ꯭ꯔꯅꯦ, ꯈꯣꯏꯗꯨꯝ? ꯆꯨꯝꯃꯦ, ꯆꯨꯝꯃꯦ, ꯃꯥꯅꯤ, ꯃꯥꯃ꯫ ꯑꯗꯣ, ꯃꯥꯃ, ꯅꯣꯠ ꯁꯪꯀꯤꯔꯇꯟ ꯁꯛꯇꯅ ꯂꯩꯔꯕꯗꯤ, ꯃꯥꯃ, ꯍꯧꯖꯤꯛ ꯆꯔꯥ ꯍꯦꯜꯂꯤꯗꯅꯀꯣ꯫ ꯀꯔꯤꯅꯣꯅꯦ ꯏꯕꯣ? ꯆꯔꯥ ꯍꯦꯜꯂꯒ ꯏꯁꯩ ꯇꯧꯒꯗꯕ ꯅꯠꯇꯦꯅꯦ, ꯉꯟꯇꯥ ꯆꯥꯊꯣꯛꯑꯒ ꯇꯧꯒꯗꯕꯅꯤꯅꯦ꯫ ꯉꯥꯏꯈꯣ, ꯅꯪꯕꯨ ꯀꯔꯤꯅꯣ ꯑꯃ ꯍꯥꯏꯒꯦ ꯇꯧꯕꯕꯨ? ꯀꯩꯅꯣꯅꯤꯗ, ꯃꯥꯃꯅ ꯇꯥꯟꯕ ꯄꯩꯁꯥꯁꯤ ꯀꯌꯥꯒꯤ ꯃꯇꯤꯛ ꯇꯥꯟꯒꯦ ꯍꯥꯏꯕꯨ, ꯃꯥꯃꯒꯤ ꯏꯁꯩꯗ ꯊꯥꯔꯛꯄ ꯑꯩꯈꯣꯏꯒꯤ ꯐꯤꯔꯣꯟ, ꯈꯨꯗꯩ ꯑꯁꯤꯁꯤꯡꯁꯦ ꯑꯁꯤꯗꯪ ꯌꯣꯟꯕꯗ ꯂꯝꯂꯣꯡ ꯀꯩꯊꯦꯜꯒꯤ ꯐꯤꯌꯣꯟꯕꯤ ꯏꯃꯨꯡ 10 20ꯗꯦꯕ ꯍꯦꯛꯇ ꯄꯨꯔꯤꯕꯅꯦ ꯍꯥꯏꯒꯦ ꯇꯧꯕꯅꯤꯗ, ꯀꯨꯟꯗꯥꯂꯩꯗ꯫ ꯍꯦꯔꯥ, ꯅꯪꯕꯨ ꯃꯗꯨ ꯍꯥꯏꯕ꯭ꯔꯥꯅꯦ? ꯅꯪꯕꯨ ꯅꯕꯥꯏ ꯎꯅꯒꯦ ꯍꯥꯏꯗꯅ? ꯃꯥꯃꯕꯨ ꯋꯥꯔꯤ ꯂꯣꯏꯕꯤꯔꯕ꯭ꯔꯣ? ꯃꯁꯤꯒꯤ ꯑꯉꯥꯡ ꯑꯁꯤꯅꯅꯦ, ꯍꯩ, ꯃꯤꯅ ꯊꯥꯒꯠꯄꯕꯨꯗꯤ ꯏꯁꯥ ꯏꯊꯟꯇ ꯊꯥꯒꯠꯆꯔꯒ ꯈꯔ ꯅꯨꯡꯉꯥꯏ ꯍꯥꯏꯗꯅ ꯇꯧꯕꯅꯤꯅꯦ꯫ ꯃꯥꯅꯦ, ꯃꯥꯅꯦ, ꯃꯥꯃ, ꯀꯥꯆꯤꯟ ꯀꯣꯌꯥ ꯌꯧꯕ ꯌꯥꯕꯅꯤ꯫ ꯃꯁꯤꯗꯤ, ꯀꯔꯤꯅꯣ ꯅꯪꯅ ꯍꯪꯂꯤꯕꯕꯨ? ꯏꯕꯥꯏꯕꯨ ꯍꯜꯂꯛꯈ꯭ꯔꯕ꯭ꯔꯣ ꯍꯪꯒꯦ ꯇꯧꯕꯅꯤꯗ, ꯌꯥ, ꯌꯥ, ꯃꯥꯃ꯫ ꯌꯥ, ꯍꯜꯂꯛꯑꯝꯅꯤ, ꯍꯜꯂꯛꯑꯝꯅꯤ꯫ ꯏꯍꯦ, ꯏꯀꯥꯎꯕꯨ ꯀꯥꯎꯏꯅꯦꯍꯦ, ꯍꯩ, ꯈꯣꯏꯗꯨꯝ꯫ ꯀꯩꯗꯧꯔꯒꯦ, ꯃꯥꯃ? ꯅꯪꯕꯨ ꯏꯕꯦꯝꯃꯁꯤꯁꯨ ꯌꯥꯎꯔꯛꯏ, ꯆꯥ ꯄꯤꯊꯛꯁꯤꯅ ꯆꯥ ꯂꯣꯜꯂꯨꯆꯣꯗꯅ꯫ ꯃꯥꯃ, ꯌꯥꯅꯤꯗ, ꯏꯆꯦꯅ ꯃꯥꯏ ꯂꯣꯟꯖꯅꯤꯗ꯫ ꯍꯩ, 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 ꯅꯆꯦꯅ ꯂꯣꯟꯕ ꯆꯥꯗꯣ ꯅꯪ ꯃꯥꯃ ꯊꯛꯄ ꯌꯥꯗꯦꯅꯦ꯫ ꯆꯥꯛ ꯌꯦꯟꯁꯥꯡꯃꯛꯇ ꯊꯣꯡꯉꯕꯁꯨ ꯅꯪꯅ ꯊꯣꯡꯉꯒ ꯈꯔ ꯃꯆꯨ ꯇꯥꯏꯅꯦ ꯏꯕꯨꯡꯉꯣ꯫ ꯍꯥꯎꯏꯅꯦ꯫ ꯌꯥꯔꯦ ꯃꯥꯃ, ꯌꯥꯔꯦ꯫ ꯏꯃꯥꯟꯅꯕꯤꯁꯨ ꯌꯥꯎꯔꯤ꯫ ꯏꯍꯦ, ꯀꯩꯗꯧꯕꯒꯤ ꯏꯀꯥꯏꯗꯧꯔꯤꯅꯣ? ꯅꯒꯨꯟ ꯁꯩꯊꯥꯕꯗꯕꯣ ꯐꯤ ꯑꯃꯨꯕꯃꯛꯇ ꯁꯨꯔꯕꯁꯨ ꯅꯪꯅ ꯁꯨꯔꯒ ꯈꯔ ꯃꯄꯥꯜꯂꯤꯗꯣ꯫ ꯀꯣꯜ ꯂꯤꯛ ꯋꯥꯏꯔꯝꯃꯇ ꯐꯦꯡꯉꯁꯨ ꯅꯪꯅ ꯐꯦꯡꯉꯒ ꯈꯔ ꯃꯆꯨ ꯇꯥꯏ ꯍꯥꯏꯗꯅ ꯇꯧꯕꯅꯦ꯫ ꯃꯗꯨꯒꯤ ꯋꯥꯗꯨ ꯃꯥꯃ꯫ ꯑꯣꯍꯣ ꯍꯣ ꯍꯣ, ꯐꯔꯦ ꯐꯔꯦ ꯐꯔꯦ, ꯅꯪꯅ ꯍꯥꯏꯍꯟꯅꯤꯡꯗ꯭ꯔꯕꯅꯤꯅꯅꯦ, ꯅꯪꯒꯤ ꯅꯒꯨꯟꯁꯦ ꯃꯥꯃ ꯍꯥꯏꯔꯔꯣꯏ꯫ ꯅꯁꯥ ꯅꯊꯟꯗ ꯊꯥꯒꯠꯆꯕ ꯏꯀꯥꯏꯅꯤ ꯍꯥꯏꯗꯅꯅꯦ, ꯃꯥꯃꯅ ꯍꯥꯏꯕꯤꯕꯩ ꯋꯥꯅꯤꯗ꯫ ꯏꯕꯦꯝꯃ, ꯐꯝꯃꯨꯀꯣ꯫ ꯑꯩ ꯃꯕꯥꯏ ꯀꯧꯊꯣꯔꯛꯀꯦ꯫ ꯐꯝꯃꯨ, ꯐꯝꯃꯨ, ꯐꯝꯃꯨ꯫ ꯍꯣꯏ, ꯍꯣꯏ꯫ ꯑꯩ ꯃꯕꯥꯏ ꯀꯧꯊꯣꯔꯛꯀꯦꯀꯣ꯫ ꯑꯁ꯫ ꯑꯩꯗꯤ ꯅꯍꯥꯟ ꯃꯈꯩ ꯈꯪꯕꯨ ꯈꯪꯗꯦ꯫ ꯃꯔꯝꯕꯨ ꯌꯥꯝꯅ ꯃꯣꯛꯂꯝꯃꯤꯖꯥꯠꯅꯤꯗꯅ꯫ ꯅꯨꯄꯥ ꯃꯆꯥ ꯑꯃ ꯑꯣꯏꯕꯒꯤ ꯊꯕꯛ꯫ ꯑꯍꯣꯏ, ꯅꯪ ꯂꯥꯛꯇ꯭ꯔꯤꯕ ꯃꯈꯩꯗꯤ ꯅꯨꯄꯤꯒꯤ ꯁꯤꯟꯐꯝꯁꯤꯡꯁꯦ ꯈꯔ ꯇꯧꯈꯤ ꯇꯥꯔꯤꯌꯦ꯫ ꯑꯗꯨꯅꯅꯦ ꯑꯩꯅ ꯅꯪꯉꯣꯟꯗ ꯔꯤꯄ꯭ꯂꯥꯏ ꯍꯦꯛ ꯍꯦꯛ ꯊꯧꯔꯤꯕꯗꯣ꯫ ꯀꯔꯤ ꯀꯔꯤ ꯍꯥꯏꯕ ꯈꯣꯏꯗꯣꯝ, ꯀꯔꯤ ꯋꯥꯔꯤ ꯁꯥꯁꯦꯕ? ꯀꯩꯅꯣ, ꯏꯕꯥꯏ, ꯏꯃꯥꯟꯅꯕꯤꯁꯦ꯫ ꯏꯃꯥꯏ, ꯏꯃꯥꯏ꯫ ꯏꯁ, ꯀꯅꯥ, ꯑꯣ, ꯑꯣ, ꯃꯁꯤꯕꯨ ꯂꯩꯁꯥꯕꯤꯔꯥ ꯅꯠꯇ꯭ꯔꯒꯅ ꯃꯧꯁꯥꯕꯤꯔꯥ? ꯏꯕꯦꯝꯃꯒꯤ ꯈꯨꯠꯀꯤ ꯈꯨꯕꯤ, ꯈꯣꯡꯗ ꯄꯥꯜꯂꯤꯕ ꯈꯨꯃꯤ꯫ ꯂꯩꯁꯥꯕꯤꯔꯥ ꯃꯧ ꯅꯍꯥꯔꯥ, ꯂꯩꯁꯥꯕꯤꯔꯥ ꯃꯧ ꯅꯍꯥꯔꯥ, ꯈꯜꯂꯨꯕꯗ ꯆꯃꯝꯅꯔꯦ ꯏꯕꯦꯝꯃꯒꯤ꯫ ꯃꯨꯟꯅ ꯌꯦꯡꯕꯗ ꯁꯝꯂꯥ ꯁꯥꯔꯤ ꯃꯥꯜꯂꯤ ꯃꯥꯏꯊꯣꯡ, ꯇꯥꯊꯔꯛꯄ ꯆꯥꯏꯔꯨꯡ ꯆꯥꯏꯔꯨꯡ ꯑꯅꯤ꯫ ꯃꯧꯗꯤ ꯃꯥꯟꯗꯦ ꯅꯪ, ꯂꯩꯁꯥꯕꯤ ꯃꯥꯜꯂꯤ ꯅꯪ, ꯃꯧꯗꯤ ꯃꯥꯟꯗꯦ ꯅꯪ, ꯂꯩꯁꯥꯕꯤ ꯃꯥꯜꯂꯤ ꯅꯪ꯫ ꯏꯕꯦꯝꯃꯒꯤ, ꯏꯕꯦꯝꯃꯒꯤ ꯈꯨꯠꯀꯤ ꯈꯨꯕꯤ, ꯈꯣꯡꯗ ꯄꯥꯜꯂꯤꯕ ꯈꯨꯃꯤ꯫ ꯂꯩꯁꯥꯕꯤꯔꯥ ꯃꯧ ꯅꯍꯥꯔꯥ, ꯂꯩꯁꯥꯕꯤꯔꯥ ꯃꯧ ꯅꯍꯥꯔꯥ, ꯈꯜꯂꯨꯕꯗ ꯆꯃꯝꯅꯔꯦ ꯏꯕꯦꯝꯃꯒꯤ꯫ ꯏꯕꯥꯏ, ꯏꯕꯥꯏ, ꯏꯕꯥꯏ꯫ ꯁꯦ, ꯏꯕꯦꯝꯃꯒꯤ ꯃꯤꯡ ꯀꯔꯤ ꯀꯧꯕ? ꯀꯨꯟꯗꯥꯂꯩ ꯀꯧꯖꯩ, ꯇꯥꯃꯣ꯫ ꯏꯃꯥꯏ, ꯏꯃꯥꯏ꯫ ꯋꯥ! ꯁꯛꯀ ꯃꯤꯡꯒ ꯀꯌꯥꯗ ꯆꯥꯟꯅꯈ꯭ꯔꯕ꯫ ꯀꯨꯟꯗꯥ ꯂꯩ꯫ ꯋꯥ! ꯈꯣꯟꯒ ꯅꯧꯊꯕ ꯍꯧꯈ꯭ꯔꯦꯅꯦ ꯏꯕꯥꯏꯁꯦ꯫ ꯀꯨꯟꯗꯥ ꯂꯩ꯫ ꯏꯕꯥꯏ, ꯏꯕꯥꯏ, ꯀꯩꯅꯣ, ꯏꯕꯥꯏ, ꯀꯩꯅꯣꯅꯦ, ꯀꯨꯟꯗꯥ ꯂꯩꯁꯦ, ꯑꯁꯤ ꯑꯩꯒꯤ ꯏꯃꯥꯟꯅꯕꯤꯅꯦ꯫ ꯀ꯭ꯂꯥꯁꯃꯦꯠꯅꯤ꯫ ꯑꯩꯅꯅꯦ, ꯃꯥꯒꯤ ꯐ꯭ꯔꯦꯟ꯫ ꯑꯗꯨꯒ ꯃꯥꯅ ꯑꯩꯒꯤ ꯐ꯭ꯔꯦꯟ꯫ ꯌꯥꯝ ꯂꯨꯅ ꯇꯤꯟꯅꯈ꯭ꯔꯕ, ꯌꯥꯝ ꯆꯥꯟꯅꯈ꯭ꯔꯕ꯫ ꯗ꯭ꯔꯃꯥꯗꯒꯁꯨꯀꯣ, ꯏꯕꯥꯏ, ꯃꯥꯅ ꯍꯦꯔꯣꯏꯟ, ꯑꯗꯨꯒ ꯑꯩꯅ ꯍꯦꯔꯣ ꯀꯨꯝꯃꯤꯟꯅꯔꯤꯅꯦ, ꯏꯕꯥꯏ꯫ ꯑꯗꯨꯅ ꯗ꯭ꯔꯃꯥꯒꯤ ꯋꯥꯅꯤꯗꯅ, ꯍꯥ? ꯑꯗꯣ ꯀꯩꯗꯧꯁꯦꯕ? ꯍꯥ? ꯀꯩꯗꯧꯁꯦꯕ? ꯏꯕꯥꯏ, ꯏꯕꯥꯏ ꯍꯣꯏꯒꯤ ꯑꯣꯐꯤꯁꯀꯤ LDC ꯈꯔ ꯈꯟꯅꯤ, ꯑꯥꯔꯇꯤꯁꯇꯅ ꯈꯨꯗꯣꯡꯆꯥꯕ ꯄꯤꯅꯤ ꯍꯥꯏꯕꯗꯨꯗ ꯏꯃꯥꯟꯅꯕꯤ ꯀꯨꯟꯗꯥ ꯂꯩꯁꯦ ꯇ꯭ꯔꯥꯏ ꯇꯧꯍꯟꯁꯤ, ꯈꯔ ꯈꯟꯅꯕꯤꯌꯨ ꯍꯥꯏꯗꯅ ꯏꯕꯥꯏꯒꯤ ꯅꯥꯛꯇ ꯄꯨꯖꯔꯛꯄꯅꯤ, ꯏꯕꯥꯏ꯫ ꯑꯣ, ꯑꯠꯁꯥ, ꯑꯠꯁꯥ, ꯑꯠꯁꯥ꯫ ꯏꯕꯥꯏ ꯗ꯭ꯔꯃꯥꯒꯤ ꯑꯦꯛꯇ꯭ꯔꯦꯁ ꯑꯃꯁꯨ ꯑꯣꯏꯔꯤꯕꯅꯤ꯫ ꯑꯩꯅ ꯍꯥꯏꯖꯕꯗꯨꯅꯤ, ꯏꯕꯥꯏ꯫ ꯑꯩꯈꯣꯏ ꯑꯅꯤꯁꯦ ꯍꯦꯔꯣ ꯍꯦꯔꯣꯏꯟ ꯀꯨꯝꯃꯤꯟꯅꯔꯤꯅꯤ ꯀꯩꯅꯣ꯫ ꯍꯣꯏꯅꯦ, ꯍꯣꯏꯅꯦ꯫ ꯑꯗꯣ ꯊꯕꯛꯁꯤꯗꯤ ꯀꯟꯇ꯭ꯔꯦꯛ ꯕꯦꯁꯤꯁꯅꯤ꯫ ꯊꯥꯒꯤ 3000ꯒꯨꯝꯕꯗꯅꯤ꯫ ꯀꯟꯇ꯭ꯔꯦꯛ ꯑꯣꯏꯔꯁꯨ ꯀꯥꯏꯗꯦ, ꯇꯥꯃꯣ꯫ ꯑꯣ꯫ ꯑꯩꯒꯤꯗꯤ 1000-2000ꯕꯨ ꯐꯪꯂꯕꯗꯤ ꯏꯆꯤꯜ ꯏꯄ꯭ꯋꯥ ꯈꯛꯇꯅꯤ ꯆꯥꯖꯔꯤꯕꯁꯦ꯫ ꯑꯩꯒꯤꯗꯤ ꯀꯅꯥꯁꯨ ꯂꯩꯖꯗꯦ꯫ ꯑꯣ, ꯀꯌꯥꯗ ꯅꯨꯡꯁꯤꯔꯤꯕꯅꯣꯅꯦ ꯁꯦ꯫ ꯍꯥꯏ ꯈꯣꯏꯗꯨꯝ, ꯆꯥꯔ ꯏꯁꯀ꯭ꯋꯥꯁ ꯑꯝꯇ ꯁꯦꯝꯃꯧ, ꯆꯠꯂꯣ꯫ ꯏꯕꯥꯏ, ꯍꯟꯗꯛꯀꯤꯁꯤꯃꯗꯤ ꯑꯩꯒꯤ ꯏꯃꯥꯟꯅꯕꯤ ꯀꯨꯟꯗꯥ ꯂꯩꯁꯦ, ꯃꯁꯤ ꯊꯕꯛꯁꯤ ꯁꯣꯏꯍꯟꯕꯤꯕ ꯌꯥꯗꯦꯀꯣ ꯏꯕꯥꯏ꯫ ꯑꯩꯒꯤ ꯌꯦꯡꯉꯒ ꯏꯕꯥꯏ꯫ ꯅꯪ ꯀꯩꯁꯨ ꯍꯥꯏꯕꯤꯌꯨ ꯍꯥꯏꯗꯦꯅꯦ꯫ ꯏꯕꯦꯝꯃ ꯀꯨꯟꯗꯥ ꯂꯩꯒꯤꯗꯤ ꯑꯩꯅ ꯐꯅꯕ ꯁꯤꯜꯂꯅꯤꯅꯦ꯫ ꯑꯁꯤꯒꯨꯝꯕ ꯀꯅꯥ ꯂꯩꯖꯗ꯭ꯔꯕꯤꯁꯤꯡꯁꯤꯒꯤ ꯍꯣꯠꯅꯗꯅ ꯀꯅꯥꯒꯤ ꯍꯣꯠꯅꯔꯨꯒꯅꯤ? ꯀꯔꯤ ꯍꯥꯏꯒꯦ ꯀꯨꯟꯗꯥ ꯂꯩ? ꯃꯥꯅꯤ ꯇꯥꯃꯣ꯫ ꯇꯥꯃꯣꯅ ꯑꯁꯨꯝꯅ ꯆꯥꯟꯕꯤꯔꯛꯀꯅꯤ ꯍꯥꯏꯕꯁꯦ ꯑꯩꯗꯤ ꯃꯪꯗ ꯐꯥꯎ ꯃꯪꯂꯨꯗꯤꯌꯦ꯫ ꯑꯩꯅ ꯇꯥꯃꯣꯒꯤ ꯂꯃꯟ ꯀꯥꯎꯖꯔꯣꯏ꯫ ꯀꯔꯤꯒꯤ ꯂꯃꯟꯅꯣꯅꯦ? ꯑꯩ ꯂꯩꯔꯤꯁꯤꯗꯤ꯫ ꯈꯣꯏꯗꯨꯝ, ꯈꯣꯏꯗꯨꯝꯅꯤꯅꯦ꯫ ꯑꯩ ꯈꯣꯏꯗꯨꯝ꯫ ꯈꯣꯏꯗꯨꯝ, ꯆꯠꯂꯣ, ꯀꯩꯗꯧꯔꯒꯦ? ꯏꯁꯀ꯭ꯋꯥꯁꯇꯣ ꯊꯛꯁꯦꯕ꯫ ꯑꯁ, ꯏꯆꯦꯅ ꯍꯥꯎꯅꯤꯗ, ꯏꯕꯥꯏ꯫ ꯑꯩ, ꯅꯆꯦ ꯊꯕꯛ ꯆꯤꯜꯂꯝꯗꯅ ꯑꯃꯨꯛ ꯁꯧꯔꯛꯀꯅꯤꯅꯦ꯫ ꯅꯪ ꯍꯦꯛꯇ ꯁꯦꯝꯃꯣ, ꯀꯩꯗꯧꯔꯒꯦ? ꯅꯌꯨꯝꯗ ꯂꯥꯛꯄꯅꯤ, ꯀꯩꯅꯣꯝꯇꯪꯗꯤ ꯄꯤꯖꯅꯤꯡꯗꯅ ꯇꯧꯕꯅꯤ꯫ ꯅꯠꯇꯦ, ꯅꯪꯕꯨ ꯅꯃꯥꯟꯅꯕꯤꯅꯤ ꯍꯥꯏꯗꯥꯏꯅꯦ? ꯃꯥꯅꯤ ꯏꯕꯥꯏ, ꯏꯃꯥꯟꯅꯕꯤꯅꯦ꯫ ꯏꯃꯥꯟꯅꯕꯤ ꯍꯥꯏꯕꯨ ꯂꯨꯅ ꯇꯤꯟꯅꯈ꯭ꯔꯖꯥꯠꯅꯦ꯫ ꯍꯦꯔꯣ ꯍꯦꯔꯣꯏꯟ ꯐꯥꯎꯕ ꯀꯨꯝꯃꯤꯟꯅꯔꯤꯅꯤ ꯀꯩꯅꯣ꯫ ꯍꯣꯏꯅꯦ, ꯍꯣꯏꯅꯦ, ꯑꯗꯨꯅ ꯗ꯭ꯔꯃꯥꯒꯤ ꯋꯥꯔꯤꯅꯤꯗꯅ꯫ ꯆꯠꯂꯣ, ꯆꯠꯂꯣ, ꯁꯦꯝꯃꯣ, ꯆꯠꯂꯣ꯫ ꯍꯣꯏ, ꯏꯕꯥꯏ꯫ ꯀꯨꯟꯗꯥꯂꯩ, ꯑꯩ ꯍꯩ ꯁꯦꯝꯃꯛꯀꯦꯀꯣ꯫ ꯐꯝꯃꯝꯃꯨꯀꯣ꯫ ꯍꯣꯏ꯫ ꯑꯩ ꯅꯪ ꯌꯨꯝ ꯐꯥꯎꯕ ꯊꯤꯟꯕꯤꯗꯣꯏꯅꯦ ꯉꯁꯤꯗꯤ꯫ ꯈꯪꯗꯦꯗ ꯇꯥꯃꯣ, ꯂꯥꯏꯐꯁꯦ ꯋꯥꯏ ꯍꯥꯏꯕꯗꯤ ꯍꯩꯍꯩꯗꯦꯅ ꯍꯥꯏ, ꯑꯗꯨꯕꯨ ꯍꯦꯄꯤ ꯂꯥꯏꯐ ꯍꯥꯏꯗꯨꯗꯤ ꯑꯣꯏꯗ꯭ꯔꯦꯗ ꯇꯥꯃꯣ꯫ ꯀꯩꯅꯣꯅꯦ ꯅꯪꯅ ꯑꯗꯨꯛ ꯃꯥꯏꯟ ꯄꯤꯛꯁꯜꯂꯤꯕꯕꯣ? ꯑꯁꯦꯡꯕꯅꯦ ꯇꯥꯃꯣ꯫ ꯏꯆꯤꯜ ꯏꯄ꯭ꯋꯥ ꯈꯛꯇꯅꯦ ꯆꯥꯔꯤꯕ꯫ ꯑꯗꯨꯗ ꯆꯥꯅꯅꯕꯒꯤꯕꯨ ꯋꯥꯒꯗ꯭ꯔꯥ, ꯁꯦꯠꯅꯅꯕꯒꯤꯕꯨ ꯋꯥꯒꯗ꯭ꯔꯥ, ꯃꯊꯥ ꯌꯥꯝꯅ ꯁꯥꯏꯗ꯫ ꯊꯕꯛ ꯃꯆꯥ ꯑꯃ ꯇꯧꯁꯤꯟꯗ꯭ꯔꯕꯗꯤ ꯁꯣꯔ ꯍꯣꯟꯕ ꯂꯦꯞꯈꯤꯒꯗ꯭ꯔꯥ ꯈꯜꯂꯨꯕꯗ ꯑꯍꯤꯡꯒꯥꯁꯦ ꯇꯨꯝꯗꯕ ꯌꯥꯎꯔꯕꯅꯤ ꯇꯥꯃꯣ꯫ ꯑꯣ, ꯅꯪꯗꯤ ꯌꯥꯝ ꯅꯨꯡꯉꯥꯏꯇꯅ ꯁꯥꯏ ꯇꯤꯡꯈꯪꯒꯤ ꯐꯃꯨꯡꯗ ꯍꯤꯞꯄꯒꯨꯝ ꯄꯨꯟꯁꯤ ꯂꯦꯜꯂꯝꯂꯦꯗꯅ꯫ ꯍꯧꯖꯤꯛꯇꯤ ꯋꯥꯔꯨꯔꯅꯨ ꯀꯨꯟꯗꯥꯂꯩ, ꯑꯩ ꯊꯦꯡꯅꯔꯦꯗꯅ꯫ ꯑꯩ ꯗꯥꯏꯔꯦꯛꯇꯔ ꯃꯪꯒꯤꯖꯥꯎꯅꯤꯅꯦ, ꯃꯪꯒꯤꯖꯥꯎ꯫ ꯅꯪꯒꯤ ꯊꯕꯛꯇꯣ ꯑꯩꯅ ꯁꯣꯏꯗꯅ ꯍꯥꯞꯄꯤꯅꯤꯅꯦ꯫ ꯅꯪꯒꯤ ꯂꯩꯇ ꯂꯥꯏꯔ, ꯑꯋꯥꯠ ꯑꯄꯥ ꯄꯨꯝꯕ ꯑꯩꯉꯣꯟꯗ ꯂꯣꯏꯅ ꯀꯔꯤꯝꯇ ꯀꯣꯏꯗꯅ ꯍꯥꯏꯒꯗꯕꯅꯤꯀꯣ꯫ ꯑꯩꯅ ꯍꯥꯏꯔꯤꯁꯦ ꯌꯥꯝ ꯆꯝꯅ ꯍꯥꯏꯕꯅꯤꯀꯣ, ꯀꯨꯟꯗꯥꯂꯩ꯫ ꯍꯩꯃꯥ, ꯇꯥꯃꯣꯁꯤꯗꯤ ꯃꯇꯥ ꯑꯃꯅꯤꯅꯦ꯫ ꯏꯔꯥꯡ ꯂꯥꯡꯖꯕꯤ, ꯏꯄꯛ ꯄꯛꯇꯕꯤ, ꯏꯗ ꯏꯀꯠ ꯀꯟꯕꯤ꯫ ꯅꯪꯒꯤ ꯅꯇꯧꯕꯨ ꯎꯕꯗ ꯊꯃꯣꯏꯅ ꯈꯪꯖꯔꯦꯅꯦ, ꯊꯃꯣꯏꯅ ꯈꯪꯖꯔꯦꯅꯦ꯫ ꯏꯍꯤ ꯍꯤꯒꯠꯄꯤ, ꯏꯀꯦ ꯀꯦꯊꯕꯤ, ꯄꯪꯅꯣꯛꯇ ꯅꯣꯛꯀꯟꯕꯤ꯫ ꯅꯪꯒꯤ ꯅꯇꯧꯕꯨ ꯎꯕꯗ ꯊꯃꯣꯏꯅ ꯈꯪꯖꯔꯦꯅꯦ, ꯊꯃꯣꯏꯅ ꯈꯪꯖꯔꯦꯅꯦ꯫ ꯂꯛꯅꯅꯤꯡꯂꯦ ꯅꯍꯥꯛꯁꯦ ꯏꯇꯧꯇꯕꯨ ꯌꯦꯡꯗꯨꯅ ꯂꯩꯅꯤꯡꯉꯦꯅꯦ ꯏꯅꯥꯛꯇ ꯏꯇꯧꯇꯕꯨ ꯌꯦꯡꯗꯨꯅ꯫ ꯏꯔꯥꯡ ꯂꯥꯡꯖꯕꯤ, ꯏꯍꯤꯒꯠꯄꯤ, ꯄꯪꯅꯣꯛꯇ ꯅꯣꯛꯀꯟꯕꯤ꯫ ꯅꯪꯒꯤ ꯅꯇꯧꯕꯨ ꯎꯕꯗ ꯊꯃꯣꯏꯅ ꯈꯪꯖꯔꯦꯅꯦ, ꯊꯃꯣꯏꯅ ꯈꯪꯖꯔꯦꯅꯦ, ꯊꯃꯣꯏꯅ ꯈꯪꯖꯔꯦꯅꯦ, ꯊꯃꯣꯏꯅ ꯈꯪꯖꯔꯦꯅꯦ꯫ ꯇꯥꯃꯣꯗꯤ ꯏꯁꯩꯒ ꯌꯥꯝꯅ ꯍꯩꯔꯝꯃꯤꯅ꯫ ꯄꯨꯟꯁꯤꯁꯤꯗ ꯇꯥꯃꯣꯒꯤ ꯁꯤꯡꯕ ꯉꯝꯂꯔꯣꯏꯗꯕ ꯂꯃꯟ ꯑꯃ ꯇꯣꯟꯁꯤꯟꯒꯗꯧꯔꯦ꯫ ꯑꯦꯔꯥ, ꯑꯩꯕꯨ ꯁꯦꯟꯗꯣꯏꯒꯤꯗꯃꯛ ꯂꯃꯟ ꯁꯥꯟꯗꯣꯛꯄ ꯅꯨꯄꯥꯗꯧꯅ꯫ ꯑꯗꯣ ꯅꯪ ꯗ꯭ꯔꯃꯥꯒꯗꯤ ꯐꯖꯅ ꯍꯩꯅꯤꯀꯣ? ꯍꯩꯕ ꯍꯩꯇꯕꯗꯤ ꯈꯪꯖꯗ꯭ꯔꯦ꯫ ꯕꯦꯁ ꯑꯦꯛꯇ꯭ꯔꯦꯁꯀꯗꯤ ꯃꯔꯤ ꯃꯉꯥꯔꯛ ꯇꯥꯖꯈ꯭ꯔꯦ꯫ ꯁꯥꯔꯇꯤꯐꯤꯀꯦꯠ ꯄꯨꯖꯔꯛꯀꯦ꯫ ꯁꯥꯔꯇꯤꯐꯤꯀꯦꯠꯅ ꯁꯥꯔꯇꯤꯐꯤꯀꯦꯠꯅꯤꯗꯅ꯫ ꯑꯗꯣ ꯅꯪ ꯉꯁꯤꯗꯤ ꯗ꯭ꯔꯃꯥ ꯍꯩ ꯍꯩꯇꯦ ꯍꯥꯏꯕꯗꯨ ꯌꯦꯡꯕ ꯇꯥꯔꯦꯗꯅ꯫ ꯌꯥꯏ ꯇꯥꯃꯣ, ꯌꯦꯡꯕꯤꯌꯨ꯫ ꯑꯗꯨꯗꯤ ꯅꯪ ꯑꯩꯉꯣꯟꯗ ꯌꯥꯝ ꯅꯨꯡꯁꯤꯅ ꯑꯃꯨꯛꯇ ꯌꯦꯡꯉꯛꯎꯗꯅ꯫ ꯁꯤ ꯌꯥꯔꯕ꯭ꯔꯣ ꯇꯥꯃꯣ? ꯋꯥ! ꯏꯃꯥꯏ ꯃꯥꯏ! ꯃꯤꯠꯌꯦꯡꯗꯨꯗꯤ ꯉꯥꯎꯏꯍꯦ, ꯒꯨꯟꯗꯥꯂꯩ꯫ ꯑꯗꯨ ꯅꯪ ꯉꯝꯖꯔꯗꯤ ꯗꯥꯏꯂꯣꯛ ꯃꯆꯥ ꯑꯃꯇꯪꯒ ꯍꯥꯄꯛꯎꯗꯅ꯫ ꯀꯔꯤ, ꯀꯔꯝꯕ ꯗꯥꯏꯂꯣꯛꯅꯣ? ꯅꯨꯡꯁꯤꯕ ꯇꯥꯃꯣ, ꯄꯨꯟꯁꯤ ꯆꯨꯞꯄ ꯅꯆꯟꯒꯤ ꯅꯥꯛꯇ ꯂꯦꯞꯇꯅ ꯂꯩꯕꯤꯌꯨꯀꯣ, ꯀꯀꯥꯏꯗꯅ꯫ ꯍꯩꯃꯥ! ꯍꯥꯏꯌꯣ, ꯑꯦꯛꯇꯤꯡ ꯌꯦꯡꯒꯗꯧꯔꯤꯕꯅꯦ꯫ ꯍꯥꯏꯔꯒꯦꯀꯣ ꯇꯥꯃꯣ꯫ ꯍꯥꯏꯔꯣ, ꯍꯥꯏꯔꯣ꯫ ꯅꯨꯡꯁꯤꯕ ꯇꯥꯃꯣ, ꯄꯨꯟꯁꯤ ꯆꯨꯞꯄ ꯅꯆꯟꯒꯤ ꯅꯥꯛꯇ ꯂꯦꯞꯇꯅ ꯂꯩꯕꯤꯌꯨꯀꯣ, ꯅꯨꯡꯁꯤꯕ ꯇꯥꯃꯣ꯫ ꯂꯦꯞꯀꯦ, ꯂꯦꯞꯀꯦ꯫ ꯉꯁꯤꯗꯒꯤꯕꯨ ꯂꯦꯞꯂꯒꯦ ꯍꯥꯏꯔꯤꯁꯤꯅꯤ ꯑꯩꯗꯤ꯫ ꯑꯩ ꯁꯨꯡꯐꯝ ꯐꯝꯂꯣꯏꯌꯦ, ꯂꯦꯞꯀꯦ꯫ ꯀꯩꯅꯤꯒꯦ ꯇꯧꯔꯤꯁꯤꯗꯤ? ꯂꯦꯞꯀꯦ, ꯂꯦꯞꯄꯩꯕꯨ ꯉꯁꯤꯗꯒꯤ ꯂꯦꯞꯀꯦ, ꯂꯦꯞꯀꯦ꯫ ꯑꯗꯣ ꯇꯥꯃꯣ, ꯍꯌꯦꯡ ꯏꯟꯇꯔꯚ꯭ꯌꯨꯗ ꯀꯔꯤ ꯀꯔꯤꯗꯤ ꯍꯪꯉꯛꯀꯗꯒꯦ? ꯀꯔꯤꯕꯨ ꯍꯪꯅꯦꯒꯦ ꯈꯜꯂꯕ ꯃꯤꯗꯕꯣ? ꯅꯪ ꯑꯩꯒꯤ ꯑꯇꯣꯝꯕꯤ ꯑꯣꯏꯕ ꯉꯝꯒꯗ꯭ꯔꯥ ꯍꯥꯏꯕꯅꯆꯤꯡꯕ ꯏꯆꯝ ꯆꯝꯕ ꯉꯥꯛꯇꯅꯤꯗ꯫ ꯃꯗꯨꯗ ꯅꯪꯅ, "ꯁꯥꯔ, ꯑꯩ ꯉꯝꯖꯅꯤ", ꯂꯣꯏꯔꯦ, ꯅꯪ ꯑꯗꯨꯝ ꯈꯜꯂꯦ꯫ ꯍꯩꯃꯥ, ꯑꯗꯨꯗꯤ ꯌꯥꯝꯅ ꯂꯥꯏꯅ꯫ ꯊꯑꯣꯏꯅ ꯂꯥꯏꯍꯜꯂꯤꯕꯅꯤꯅꯦ ꯅꯪꯒꯤꯗꯃꯛꯇ꯫ ꯀꯔꯤ ꯋꯥꯔꯤꯅꯤꯒꯦ ꯁꯤꯗꯤ? ꯃꯇꯥ ꯑꯃꯅꯤꯍꯦ꯫ ꯄꯩꯁꯥꯒꯗꯤ ꯀꯌꯥꯝ ꯇꯤꯡꯒꯗꯒꯦ, ꯇꯥꯃꯣ? ꯀꯔꯤꯒꯤ ꯄꯩꯁꯥ? ꯑꯩ ꯂꯩꯔꯤꯁꯤꯗꯤ꯫ ꯍꯌꯦꯡ ꯊꯕꯛ ꯁꯛꯁꯦꯁ ꯑꯣꯏꯔꯕ ꯀꯥꯟꯗ ꯏꯊꯟꯇ ꯅꯣꯡꯃ ꯆꯥꯛꯀꯧꯔꯒ ꯂꯣꯏꯔꯦꯗꯅ꯫ ꯊꯕꯛꯄꯨ ꯈꯟꯕꯤꯅꯤ ꯍꯥꯏꯔꯗꯤ ꯅꯣꯡꯃꯇ ꯅꯠꯇꯤꯌꯦ, ꯅꯨꯡꯇꯤꯒꯤ ꯆꯥꯛ ꯀꯧꯖꯒꯦ꯫ ꯅꯈꯨꯠꯅ ꯂꯣꯟꯕ ꯏꯔꯣꯟꯕꯗꯨ ꯐꯖꯅ ꯆꯥꯖꯒꯦ, ꯒꯨꯟꯗꯥꯂꯩ꯫ ꯍꯦ, ꯏꯕꯦꯝꯃ, ꯅꯪꯕꯨ ꯋꯥ ꯅꯣꯝꯕ ꯂꯥꯛꯏꯕ꯭ꯔꯥ? ꯅꯠꯇ꯭ꯔꯒ ꯏꯃꯨꯡ ꯃꯅꯨꯡ ꯊꯨꯒꯥꯏꯕ ꯂꯥꯛꯏꯕ꯭ꯔꯥ? ꯍꯦ, ꯅꯨꯄꯥꯁꯦ꯫ ꯄꯥꯈꯪ ꯅꯠꯇꯦꯅꯦꯍꯦ꯫ ꯏꯁ, ꯀꯩꯅꯣ ꯏꯅꯝꯃ? ꯑꯩꯗꯤ ꯇꯥꯃꯣꯗ ꯂꯩꯔꯒꯦꯗꯤ ꯍꯥꯏꯈꯤꯗ꯭ꯔꯤꯅ꯫ ꯑꯣꯟꯊꯣꯛꯅ ꯈꯝꯕꯜ ꯆꯥꯎꯕꯤꯈ꯭ꯔꯦꯗ꯫ ꯈꯝꯕꯜ ꯆꯥꯎꯏ ꯑꯩꯈꯣꯏꯗꯤ꯫ ꯊꯕꯛꯀꯤ ꯋꯥ ꯅꯠꯇꯅꯅꯦ, ꯋꯥꯀꯣꯏ ꯉꯥꯡꯕꯤꯅꯨ꯫ ꯃꯐꯝꯁꯦ ꯔꯦꯁꯇꯨꯔꯦꯟ ꯅꯠꯇꯦ꯫ ꯑꯩ, ꯀꯩꯅꯣ ꯅꯪꯅ ꯐꯔꯛꯁꯨ ꯌꯥꯝ ꯇꯥꯔꯛꯏꯁꯤꯅ, ꯍꯥ? ꯃꯤ ꯆꯨꯝꯅ ꯉꯁꯤ ꯈꯛꯇꯪ ꯃꯕꯨꯡꯒꯤ ꯃꯑꯣꯡꯗ ꯑꯣꯏꯅꯖꯕꯁꯤꯗ꯫ ꯆꯨꯝꯅ ꯆꯨꯝꯅ ꯋꯥ ꯅꯣꯝꯃꯨꯗꯅ꯫ ꯍꯥ, ꯅꯈꯨꯠꯅ ꯂꯣꯟꯕ ꯏꯔꯣꯟꯕ ꯀꯥꯏꯅ꯫ ꯍꯥꯏꯌꯨ, ꯀꯔꯤ ꯊꯕꯛꯇ ꯏꯔꯣꯟꯕ ꯌꯥꯎꯏ? ꯃꯈꯣꯏꯁꯤꯡꯁꯤꯅꯅꯤꯅꯦꯍꯦ ꯃꯩꯇꯩ ꯅꯨꯄꯤꯒꯤ ꯏꯖꯠ ꯌꯣꯜꯂꯤꯕꯁꯦ꯫ ꯄꯤꯊꯛꯑꯣꯏꯗ ꯍꯩ ꯃꯍꯤꯒ ꯑꯃꯠꯇ꯫ ꯑꯦ ꯅꯨꯄꯤ, ꯑꯉꯛꯄꯅꯤꯗꯀꯣ ꯅꯈꯣꯏ ꯀꯥꯡꯂꯨꯞꯁꯦ꯫ ꯃꯤ ꯏꯆꯝ ꯆꯝꯅ ꯋꯥ ꯅꯣꯝꯕ ꯂꯥꯛꯆꯕꯁꯤ ꯆꯥꯟꯅꯅ ꯑꯁꯦꯡꯕ ꯑꯣꯜꯍꯟꯒꯗꯧꯔꯦꯅꯦ꯫ ꯑꯩꯅ ꯑꯁꯦꯡꯕ ꯑꯣꯜꯍꯟꯒꯗꯧꯔꯤꯕ? ꯑꯗꯨꯗꯤ ꯏꯕꯦꯝꯃ, ꯅꯪ ꯆꯠꯈ꯭ꯔꯅꯨ꯫ ꯅꯪ ꯇꯥꯃꯣꯕꯨ ꯅꯈꯣꯡ ꯅꯈꯨꯠꯀꯗꯣ ꯍꯦꯛ ꯍꯥꯝꯗꯣꯛꯍꯜꯂꯨꯔꯣꯗꯅ꯫ ꯑꯗꯨꯃꯥꯏꯅꯒ ꯕꯗꯅꯥꯝ ꯄꯤꯔꯗꯤ ꯂꯩ ꯇꯥꯔꯦꯗꯅ꯫ ꯑꯇꯣꯝꯕꯤ ꯑꯣꯏꯔꯁꯨ ꯑꯣꯏ ꯇꯥꯔꯦ꯫ ꯄꯥꯝꯗ ꯄꯥꯝꯗ ꯌꯥꯑꯣꯡꯕꯨ ꯏꯜꯍꯟꯒꯦ꯫ ꯇꯥꯃꯣ, ꯑꯩ ꯆꯠꯂꯦ꯫ ꯀꯨꯟꯗꯥꯂꯩ, ꯑꯩ ꯅꯪ ꯁꯥꯎꯈꯤꯅꯨ, ꯉꯥꯏꯈꯣꯅꯦꯍꯦ, ꯉꯥꯏꯈꯣ꯫ ꯏꯃꯥ ꯏꯄꯦꯝꯃ, ꯏꯃꯥ ꯏꯄꯦꯝꯃ, ꯀꯔꯤ ꯂꯩꯁꯥꯕꯤꯅꯦꯒꯦ ꯁꯤꯗꯤ? ꯂꯩꯁꯥꯕꯤ ꯊꯥꯟ ꯑꯔꯤꯕꯁꯤꯗꯤ ꯌꯥꯝꯅ ꯁꯥꯊꯤꯕ ꯖꯥꯠꯅꯤꯗꯅ꯫ ꯅꯪ ꯌꯥꯝ ꯑꯦꯇꯤꯀꯦꯠ ꯈꯪꯗꯕꯤ ꯅꯨꯄꯤꯅꯤ꯫ ꯂꯋꯥꯏ ꯊꯋꯥꯏꯗ ꯂꯩꯒꯗꯕꯤ, ꯏꯟ ꯆꯤꯡꯗꯅ ꯂꯣꯡ ꯈꯣꯟꯗꯨꯅ ꯂꯩꯒꯗꯕ ꯅꯨꯄꯤꯅꯤ꯫ ꯌꯨꯝꯗ ꯂꯥꯛꯄ ꯃꯤꯑꯣꯏ ꯑꯃꯗ ꯀꯔꯤ ꯃꯦꯅꯔ ꯎꯠꯀꯅꯤ ꯈꯪꯗꯦ, ꯈꯕꯔꯗꯥꯔ꯫ ꯀꯗꯥꯏꯗꯒꯤ ꯈꯕꯔꯗꯥꯔꯅꯣ? ꯌꯨꯝꯗ ꯑꯇꯣꯝꯕꯤ ꯑꯣꯏꯕ ꯂꯥꯛꯄ ꯃꯤꯗ ꯀꯔꯤꯒꯤ ꯑꯦꯇꯤꯀꯦꯠ? ꯅꯪꯗꯧ ꯈꯕꯔꯗꯥꯔ꯫ Stop it! You understand? Full stop! ꯀꯨꯟꯗꯥꯂꯩ! ꯉꯥꯏꯈꯣꯅꯦ, ꯑꯩ ꯅꯌꯨꯝ ꯐꯥꯎꯕ ꯃꯥꯂꯣꯇꯤꯗ ꯊꯤꯟꯕꯤꯒꯦꯅꯦ꯫ ꯏꯁ, ꯀꯌꯥꯗꯅꯣꯅꯦꯍꯦ? ꯀꯩꯗꯧꯔꯦ ꯌꯥꯝ ꯂꯥꯎꯅꯔꯗꯤ? ꯁꯤꯗ ꯅꯨꯄꯤ ꯑꯃ ꯂꯩꯔꯝꯕꯗꯨꯕꯨ ꯆꯠꯈ꯭ꯔꯕ꯭ꯔꯣ? ꯀꯗꯥꯏꯗꯒꯤ ꯑꯦꯁꯕꯥꯔ ꯑꯣꯏꯕꯤ ꯂꯩꯁꯥꯕꯤꯅꯣ ꯅꯪꯅ ꯄꯨꯔꯛꯂꯤꯕꯁꯤꯕꯣ? ꯀꯩꯗꯧꯔꯒꯦ ꯏꯆꯦ? ꯑꯁ, ꯋꯥꯅꯣꯝꯕ ꯂꯥꯛꯄꯕꯨ ꯂꯩꯁꯥꯕꯤ ꯄꯥꯈꯪꯒꯤ ꯔꯦꯁꯇꯨꯔꯦꯟꯗꯧꯅ ꯍꯥ ꯅꯈꯨꯠꯅ ꯂꯣꯟꯕ ꯏꯔꯣꯟꯕ ꯍꯥ ꯆꯥꯛꯀꯧꯒꯦ꯫ ꯏꯆꯦ, ꯑꯁꯦꯡꯕꯔ ꯍꯥꯏꯁꯤꯕꯨ ꯏꯆꯦ? ꯑꯁ, ꯑꯩ ꯃꯥꯡꯕ ꯇꯥꯔꯦꯗꯅ ꯁꯤꯗꯤ꯫ ꯍꯦ, ꯃꯗꯨꯒꯤ ꯂꯩꯁꯥꯕꯤꯗꯣ ꯌꯥꯝꯅ ꯉꯝꯃꯤꯀꯣ꯫ ꯑꯦꯛꯁꯄꯤꯌꯥꯔꯤ ꯑꯣꯏꯔꯛꯄꯅꯔ ꯀꯔꯤꯅꯣ? ꯑꯁ, ꯂꯥꯁꯇ ꯍꯦꯔꯣ ꯁꯤꯔꯗꯣ ꯇꯥꯗꯅ ꯇꯣꯛꯑꯅꯤꯅꯦ ꯇꯧꯔꯤꯁꯦ ꯑꯩꯕꯨ꯫ ꯀꯃꯥꯏꯅ ꯇꯧꯅꯤ ꯁꯤꯗꯤ? ꯍꯣꯏ ꯚꯥꯏ! ꯍꯣꯏ ꯚꯥꯏ! ꯑꯝꯇ ꯉꯥꯏꯈꯣ! ꯁꯤ ꯑꯃꯨꯛ ꯇꯥꯗꯅ ꯇꯣꯛ ꯇꯥꯔꯦꯅꯦ ꯇꯧꯔꯤꯁꯤꯕꯨ꯫ ꯍꯣꯏ ꯚꯥꯏ! ꯀꯨꯟꯗꯥꯂꯩꯗꯣ! ꯀꯣꯏꯅꯔꯤꯕꯅꯦ꯫ ꯑꯉꯥꯎꯕꯤꯅꯤ ꯍꯥꯏꯔꯁꯨ, ꯁꯣꯅꯣꯆꯨꯕꯤꯅꯤ ꯈꯜꯂꯁꯨ, ꯉꯁꯤꯗꯤ ꯃꯥꯕꯨ ꯍꯦꯛꯇ ꯐꯥꯔꯒꯦ꯫ ꯉꯁꯤꯗꯤ ꯃꯥꯕꯨ ꯍꯦꯛꯇ ꯐꯥꯔꯒꯦ꯫ ꯃꯥꯕꯨ ꯄꯥꯝꯃꯤ ꯍꯦꯛꯇ ꯐꯣꯡꯂꯒꯦ꯫ ꯃꯥꯕꯨ ꯅꯨꯡꯁꯤꯅ ꯍꯦꯛꯇ ꯐꯥꯔꯒꯦ꯫ ꯑꯉꯥꯎꯕꯤꯅꯤ ꯍꯥꯏꯔꯁꯨ, ꯁꯣꯅꯣꯆꯨꯕꯤꯅꯤ ꯈꯜꯂꯁꯨ꯫ ꯃꯥꯒꯤ ꯊꯃꯣꯏ ꯃꯀꯣꯟꯗ ꯑꯇꯣꯝꯕꯤ ꯑꯣꯏꯒꯦ ꯍꯥꯏꯖꯒꯦ꯫ ꯈꯨꯗꯣꯝꯕꯤꯅ ꯂꯩꯅ ꯎꯪꯖꯒꯦ꯫ ꯃꯨꯠꯄ ꯅꯥꯏꯅ ꯉꯥꯟꯖꯒꯦ꯫ ꯉꯁꯤꯗꯤ ꯃꯥꯕꯨ ꯍꯦꯛꯇ ꯐꯥꯔꯒꯦ꯫ ꯃꯥꯕꯨ ꯄꯥꯝꯃꯤ ꯍꯦꯛꯇ ꯐꯣꯡꯂꯒꯦ꯫ ꯑꯉꯥꯎꯕꯤꯅꯤ ꯍꯥꯏꯔꯁꯨ, ꯁꯣꯅꯣꯆꯨꯕꯤꯅꯤ ꯈꯜꯂꯁꯨ꯫ ꯋꯥ, ꯋꯥ, ꯍꯜꯂꯣ꯫ ꯉꯁꯤꯗꯤ ꯑꯩꯒꯤ ꯏꯆꯦꯁꯤ ꯃꯣꯟꯗꯥ ꯌꯥꯝ ꯅꯨꯡꯉꯥꯏꯔ ꯃꯥꯜꯂꯦꯗ꯫ ꯈꯅꯥꯎꯗꯒ ꯇꯦꯞꯀ ꯈꯣꯡꯉꯗꯅ ꯃꯅꯥꯎ ꯆꯤꯡꯂꯩ ꯍꯟꯖꯔꯛꯂꯦ꯫ ꯀꯔꯤꯒꯤꯅꯣ ꯉꯁꯤ ꯏꯆꯦꯅ ꯉꯟꯅ ꯍꯜꯂꯣ ꯍꯥꯏꯕꯤꯔꯤꯁꯤꯕꯣ? ꯁꯅꯤꯒ ꯈꯣꯔꯝꯗꯧꯔꯤ ꯖꯥꯠꯂꯣ? ꯁꯅꯤ ꯈꯨꯔꯨꯝꯕꯗꯒꯤ ꯍꯦꯟꯅ ꯂꯨꯕ ꯖꯥꯠꯅꯤ꯫ ꯅꯍꯥꯟꯒꯤ ꯗꯤꯔꯦꯛꯇꯔꯗꯣ ꯍꯧꯖꯤꯛ ꯑꯩꯈꯣꯏꯗ ꯆꯥꯛ ꯀꯧꯗꯣꯔꯤꯅꯦ꯫ ꯍꯜꯂꯣ꯫ ꯑꯗꯨ ꯂꯥꯞꯅ ꯆꯠꯊꯣꯛꯈꯤꯅꯨꯀꯣ꯫ ꯅꯍꯥꯟꯒꯤ ꯃꯃꯤꯠꯀ ꯉꯥꯎꯕ, ꯐꯦꯁꯟꯒ ꯇꯧꯕ, ꯗꯤꯖꯤꯇꯦꯜ ꯐꯤꯂꯝꯒꯤ ꯍꯤꯔꯣ ꯃꯥꯟꯕ, ꯑꯣꯏꯅꯥꯅꯒ ꯀꯦꯕ ꯗꯤꯔꯦꯛꯇꯔꯗꯨꯔꯥ? ꯅꯣꯛꯄꯨ ꯅꯣꯛꯅꯤꯡꯉꯤꯅꯦ꯫ ꯀꯦꯔꯤꯅꯤ ꯀꯥꯏꯅ ꯚꯤ ꯆꯪ ꯆꯪꯉꯗꯅ꯫ ꯏꯇꯥ ꯇꯥꯔꯗꯅ꯫ ꯆꯤꯡꯂꯦꯟ, ꯚꯤ ꯆꯪꯕ, ꯑꯦꯜ ꯇꯥꯕ ꯀꯥꯏꯅ ꯍꯥꯏꯔꯤꯁꯤꯅ? ꯍꯩ, ꯚꯤꯅ ꯚꯤꯂꯦꯖ, ꯑꯦꯜꯅ ꯂꯋꯥꯏ, ꯈꯪꯉꯦꯗꯅ꯫ ꯚꯤ ꯆꯪꯖꯔꯕꯁꯨ, ꯑꯦꯜ ꯇꯥꯖꯔꯕꯁꯨ, ꯏꯆꯦꯅ ꯋꯥꯅ ꯁꯦꯂꯦꯛ ꯇꯧꯔꯤꯕꯅꯦ, ꯁꯦꯟꯗꯣꯡ ꯌꯥꯝꯅ ꯂꯩꯅꯦꯗꯅ꯫ ꯂꯥꯛꯇ ꯂꯥꯛꯁꯅꯨ, ꯃꯀꯣꯛꯇꯨ ꯃꯁꯥꯗꯒꯤ ꯂꯧꯊꯒꯦ꯫ ꯇꯧꯅꯨ, ꯇꯧꯅꯨ꯫ ꯃꯥꯒꯤ ꯇꯨꯍꯥꯎ ꯅꯥꯝꯃ ꯍꯦꯛ ꯇꯦꯛꯄꯗꯅꯦ, ꯅꯊ꯭ꯋꯥꯏ ꯆꯦꯛꯂꯥ ꯃꯉꯥꯗꯣ ꯑꯇꯤꯌꯥꯗ ꯑꯦꯔꯣꯄ꯭ꯂꯦꯟ ꯁꯥꯔꯦ ꯈꯪꯉꯨ꯫ ꯀꯔꯤꯅꯣ ꯏꯆꯦꯅ ꯇꯧꯕꯤꯔꯤꯁꯤꯕꯣ? ꯃꯤꯒꯤ ꯅꯨꯄꯤ ꯂꯩꯔꯕ ꯅꯨꯄꯥꯗꯨꯕꯨ ꯑꯍꯜ ꯂꯃꯟ ꯂꯩꯇꯦꯗꯅ ꯌꯨꯝꯁꯦ ꯏꯅꯦ ꯀꯕꯣꯛꯂꯩꯒꯤ ꯁꯤꯡꯖꯨ ꯌꯣꯟꯐꯝ ꯑꯣꯟꯊꯣꯛꯄꯤꯒꯦ ꯍꯥꯏꯕꯤꯔꯤꯕ꯭ꯔꯥ? ꯑꯉꯥꯡ, ꯅꯪꯅ ꯈꯪꯄꯣꯠ ꯅꯠꯇꯦ꯫ ꯀꯔꯤ ꯈꯪꯗꯅꯤ? ꯆꯤꯡꯂꯦꯟ ꯂꯨꯋꯥꯡ ꯏꯁꯤꯡ ꯊꯛꯏ, ꯁꯣꯔ ꯍꯣꯜꯂꯤ, ꯆꯥꯛ ꯆꯥꯔꯤ꯫ ꯆꯥꯛ ꯀꯧꯕꯕꯨ ꯑꯅꯤꯔꯛ ꯄꯤꯖꯈ꯭ꯔꯦ ꯌꯥꯔꯦꯗꯅ꯫ ꯑꯩꯅ ꯈꯪꯗ꯭ꯔꯤꯉꯩꯗ ꯃꯌꯥꯝ ꯑꯃ ꯀꯧꯔꯝꯕꯁꯨ ꯌꯥꯔꯦ꯫ ꯅꯠꯇꯦ, ꯑꯁꯥꯝ ꯔꯥꯏꯐꯜ ꯃꯥꯟꯕ ꯃꯗꯨꯕꯨ ꯀꯌꯥꯔꯛ ꯆꯥꯛ ꯀꯧꯒꯦ ꯍꯥꯏꯔꯤꯕꯅꯣ? ꯍꯨꯔꯥꯟ ꯃꯥꯟꯕꯗ꯫ ꯍꯣ, ꯑꯁꯥꯝ ꯔꯥꯏꯐꯜ ꯃꯥꯟꯕ ꯍꯨꯔꯥꯟꯕꯗꯣ ꯑꯗꯨꯅꯅꯦ ꯅꯆꯦꯒꯤ ꯊꯕꯛ ꯍꯥꯞꯄꯤꯔꯤꯁꯦ꯫ ꯃꯥꯅ ꯀꯣꯏꯆꯦꯟ ꯆꯦꯟꯕꯗꯒꯤ ꯔꯤꯒꯨꯂꯔ ꯐꯥꯎꯕ ꯇꯥꯍꯟꯒꯅꯤ ꯍꯥꯏꯔꯤꯅꯦ꯫ ꯑꯩꯗꯤ ꯃꯥꯒꯤ ꯆꯥꯛꯁꯦ ꯑꯩꯈꯣꯏꯗ ꯄꯨꯔꯥ ꯍꯥꯞꯄꯁꯤꯔꯥꯅ ꯐꯥꯎ ꯈꯜꯂꯤꯕꯅꯤ꯫ ꯕꯥ, ꯐꯖꯩ꯫ ꯀꯨꯏꯅ ꯄꯦꯟꯅ ꯂꯩꯁꯥꯔꯛꯄꯒꯤ ꯋꯥꯇꯥꯁꯤꯗꯤ ꯁꯦꯠꯇꯠꯂꯤꯗ꯫ ꯑꯁꯦꯡꯕꯅꯤ ꯏꯕꯨꯡꯉꯣ꯫ ꯃꯊꯣꯡ ꯆꯥꯗꯕ ꯄꯥꯈꯪ ꯑꯃꯗ ꯂꯩꯗꯩ ꯁꯔꯨꯛ, ꯅꯪꯕꯨꯁꯨ ꯁꯦꯝꯕꯤꯕ ꯉꯝꯒꯗꯕ ꯁꯦꯀꯦꯟ ꯍꯦꯟ ꯑꯣꯏꯖꯔꯕꯁꯨ ꯍꯨꯔꯥꯟꯕꯁꯦ ꯅꯕꯥꯏ ꯑꯣꯏꯕꯅ ꯐꯠꯇ꯭ꯔꯣ? ꯑꯣ꯫ ꯏꯅꯥꯎ ꯑꯃ ꯂꯩꯔꯤꯗꯅ ꯃꯆꯦꯒꯤ ꯃꯇꯦꯡ ꯄꯥꯡꯕꯤꯒꯦꯗꯤ ꯍꯥꯏꯗ꯭ꯔꯗꯅ꯫ ꯐꯖꯩꯅꯦ꯫ ꯑꯣ, ꯏꯆꯦꯒꯤ ꯋꯥꯈꯜ ꯑꯗꯨꯝꯅ ꯄꯥꯔꯃꯤꯅꯦꯟ ꯇꯥꯔꯗꯤ ꯅꯪ ꯑꯗꯨ ꯀꯣꯛ ꯌꯦꯟꯊꯣꯛꯑꯣꯗꯅ꯫ ꯑꯗꯨꯅꯦ, ꯑꯗꯨꯅꯦ꯫ ꯆꯦꯟꯅꯅꯕꯅꯦ ꯑꯩꯅ ꯆꯥꯛ ꯀꯧꯔꯤꯁꯦ꯫ ꯃꯗꯨꯒꯤ ꯃꯊꯛꯇꯁꯨꯅꯦ, ꯃꯥꯅ ꯑꯩꯕꯨ ꯄꯥꯝꯃꯤꯁꯨ ꯑꯃꯨꯛꯇ ꯑꯣꯏꯅ ꯑꯉꯛꯄꯅꯤ꯫ ꯑꯗꯨꯒ ꯆꯦꯜꯂꯁꯤꯅ ꯍꯦꯛ ꯍꯥꯏꯔꯨꯕꯗꯅ ꯇꯥꯠ ꯇꯧꯗꯨꯅ ꯊꯦꯝꯗꯨꯅ ꯍꯦꯛꯇ ꯊꯅꯝꯃꯤ꯫ ꯍꯩ, ꯏꯆꯦꯒꯤ ꯋꯥꯈꯜ ꯑꯗꯨ ꯌꯧꯔꯕꯗꯤ ꯉꯁꯤꯗꯤ ꯑꯣꯐꯤꯁꯥꯔꯒꯤ ꯃꯁꯥꯗ ꯅꯠꯇꯅ ꯈꯨꯃꯟ ꯀꯥꯎꯗꯒꯤ ꯍꯦꯟꯅ ꯁꯥꯊꯤꯔꯕ ꯑꯣꯐꯤꯁꯥꯔꯒꯤ ꯊꯃꯣꯏꯕꯨꯁꯨ ꯏꯆꯦꯒꯤꯗꯃꯛ ꯐꯥꯕꯤꯔꯒꯦ꯫ ꯉꯝꯗ꯭ꯔꯗꯅ ꯆꯤꯡꯂꯦꯟ ꯂꯨꯋꯥꯡ ꯅꯠꯇ꯭ꯔꯦ꯫ ꯑꯗꯨꯅꯤꯗꯅ, ꯂꯨꯋꯥꯡ ꯁꯥꯒꯩ ꯃꯌꯦꯡ ꯇꯥꯍꯟꯕ ꯌꯥꯗꯦ꯫ ꯆꯨꯝꯃꯤ꯫ ꯍꯩ, ꯂꯥꯛꯄꯨ ꯂꯥꯛꯑ ꯃꯥꯜꯂꯤꯅꯦꯍꯦ꯫ ꯍꯩꯃꯥ, ꯏꯆꯦ, ꯑꯩꯗꯤ ꯀꯗꯥꯏꯗ ꯂꯣꯠꯂꯨ ꯇꯧꯔꯤꯁꯤꯗꯤ, ꯏꯆꯦ? ꯏꯁ, ꯃꯔꯤꯟ ꯃꯇꯥꯁꯤꯒ ꯂꯣꯠꯂꯨ ꯍꯥꯏꯕ ꯅꯠꯇꯦ꯫ ꯑꯁꯥꯏꯗ ꯉꯥꯏꯍꯥꯛꯇꯪ ꯂꯩꯔꯨꯆꯣ꯫ ꯆꯠꯂꯣ ꯑꯁꯤꯗ꯫ ꯍꯣꯏ, ꯏꯆꯦ, ꯐꯔꯦ, ꯑꯗꯨꯕꯨ ꯑꯩꯅ ꯍꯣꯔꯦꯟ ꯇꯧꯔꯛꯀꯗꯧꯗꯤ ꯀꯥꯎꯟꯇꯔꯅꯤꯀꯣ꯫ ꯑꯩ ꯆꯠꯂꯦ, ꯏꯆꯦ꯫ ꯀꯥꯎꯕꯤꯅꯨꯀꯣ, ꯑꯩ ꯆꯠꯂꯦ, ꯏꯆꯦ, ꯑꯩ ꯆꯠꯂꯦ꯫ ꯑꯣ, ꯊꯃꯣꯏꯒꯤ ꯂꯩꯔꯥꯡ ꯀꯨꯟꯗꯥꯂꯩ, ꯆꯥꯛ ꯂꯣꯏꯔꯕꯔꯣ? ꯅꯁꯥꯕꯤ ꯆꯥꯛ ꯂꯥꯝꯃꯦꯅꯦ꯫ ꯍꯩꯃꯥ, ꯑꯩꯗꯤ ꯏꯀꯥꯎꯕꯨ ꯀꯥꯎꯊꯣꯛꯂꯨꯔꯦ꯫ ꯀꯃꯥꯏꯅ ꯇꯧꯅꯤ? ꯅꯍꯥꯟ ꯑꯗꯨꯛ ꯂꯨꯅ ꯍꯥꯏꯅꯈ꯭ꯔꯒ, ꯈꯪꯉꯦ, ꯈꯪꯉꯦ꯫ ꯅꯪꯅ ꯑꯩꯕꯨ ꯅꯨꯡꯁꯤꯗꯗꯅ ꯇꯧꯔꯤꯅꯤ꯫ ꯑꯩ ꯆꯠꯂꯦ꯫ ꯉꯥꯏꯈꯣ꯫ ꯑꯗꯨꯗꯤ ꯇꯥꯃꯣꯅ ꯑꯩꯈꯣꯏꯗ ꯂꯥꯛꯄꯤꯔꯤꯁꯤ ꯑꯩꯕꯨ ꯅꯨꯡꯁꯤꯗꯅ ꯂꯥꯛꯄ ꯅꯠꯇꯦꯗꯅ꯫ ꯆꯥꯛ ꯅꯨꯡꯁꯤꯗꯅ ꯂꯥꯛꯄ ꯑꯣꯏꯔꯦ꯫ ꯌꯥꯔꯦ, ꯂꯦꯡꯕꯤꯔꯣ꯫ ꯑꯦ, ꯀꯔꯤ ꯍꯥꯏꯕ? ꯅꯀꯣꯛꯇꯨ ꯀꯥꯏꯒꯦꯔꯥ ꯅꯪ? ꯀꯔꯝꯕ ꯃꯇꯝꯗ ꯎꯄꯒ꯭ꯔꯍꯅ ꯒ꯭ꯔꯍꯗꯒꯤ ꯂꯥꯞꯊꯣꯛꯅ ꯂꯩꯕ ꯌꯥꯎꯈ꯭ꯔꯦ? ꯑꯩꯅ ꯍꯥꯏꯕ ꯀꯥꯎꯊꯣꯛꯂꯝꯕꯗꯨꯗ ꯇꯧꯕꯩ ꯋꯥꯅꯦ꯫ ꯍꯣ, ꯐꯥꯒꯤ ꯇꯧꯕꯅꯦ꯫ ꯃꯊꯦꯜ ꯂꯨꯀꯣꯏ ꯂꯥꯡꯖꯔꯤꯌꯦ꯫ ꯂꯦꯡꯁꯤꯟꯕꯤꯔꯛꯑꯣ ꯁꯣꯐꯥꯁꯤꯗ꯫ ꯁꯦꯠ ꯂꯥꯎꯏ꯫ ꯀꯗꯣꯝ ꯆꯠꯈ꯭ꯔꯦ? ꯍꯥ? ꯀꯗꯥꯏ ꯆꯠꯈ꯭ꯔꯦ ꯍꯨꯔꯥꯟꯕꯗꯣ? ꯍꯩꯃꯥ, ꯅꯨꯄꯤꯁꯤꯅꯒ ꯁꯝꯃꯒ ꯄꯨꯁꯤꯟꯈꯤꯅꯦ ꯇꯧꯔꯤꯁꯦ꯫ ꯏꯌꯥ, ꯏꯌꯥ, ꯏꯌꯥ꯫ ꯑꯩꯅ ꯍꯥꯏꯖꯕꯗꯤꯅꯦ, ꯇꯥꯃꯣ꯫ ꯇꯧꯔꯤꯁꯤ ꯌꯦꯡꯉꯨꯀꯣ꯫ ꯍꯣꯔꯦꯟ ꯌꯨꯝꯗ ꯏꯆꯦ ꯍꯣꯏꯅ ꯆꯩꯕꯤꯔꯣꯏꯗ꯭ꯔꯥ, ꯕꯥꯖꯤ ꯍꯣꯏꯅ ꯉꯥꯡꯕꯤꯔꯣꯏꯗ꯭ꯔꯥ ꯍꯥꯏꯖꯕꯅꯦ꯫ ꯑꯦ, ꯅꯨꯄꯤꯕꯨ ꯀꯤꯕ ꯅꯨꯄꯥ ꯃꯥꯟꯕ꯭ꯔꯥ ꯑꯩꯕꯨ? ꯑꯗꯨꯒ ꯍꯅꯨꯕꯗꯨꯅ ꯑꯩꯅ ꯅꯨꯄꯤ ꯂꯣꯟꯕ ꯃꯥꯏ ꯃꯊꯧ ꯀꯩ ꯂꯩ? ꯀꯌꯥꯗꯅꯣ ꯅꯁꯦ? ꯈꯪꯅꯤꯗꯅ ꯅꯪ ꯑꯗꯨꯕꯨꯗꯤ꯫ ꯅꯠꯇꯦ꯫ ꯈꯪꯅꯤ꯫ ꯅꯠꯇꯦ, ꯅꯨꯄꯤꯁꯤ ꯑꯩꯅ ꯂꯣꯟꯒꯦ ꯍꯥꯏꯕꯅꯦ꯫ ꯃꯉꯣꯟ ꯂꯣꯜꯂꯨ ꯍꯥꯏꯕ ꯅꯠꯇꯦ꯫ ꯈꯪꯅꯤ ꯍꯥꯏꯔꯤꯁꯤꯅꯦ ꯍꯥꯏꯕ ꯅꯪ꯫ ꯅꯪ ꯒꯣꯇꯥꯟꯁꯤꯅ ꯌꯥꯅꯤꯡꯉꯦꯗꯀꯣ ꯁꯦ꯫ ꯑꯦ, ꯀꯥꯟꯅꯗꯦ꯫ ꯏꯁꯤꯡ ꯈꯖꯤꯛꯇꯪ ꯄꯤꯌꯨ꯫ ꯅꯦꯁꯥ ꯍꯟꯈꯤꯗꯧꯔꯦ꯫ ꯄꯨꯖꯔꯛꯀꯦ ꯏꯁꯤꯡꯗꯣ꯫ ꯑꯩꯕꯨꯁꯨ ꯄꯨꯕꯤꯔꯣ ꯅꯅꯥꯛꯇ꯫ ꯃꯤꯌꯥꯝꯅ ꯅꯨꯡꯁꯤꯅ ꯊꯣꯟꯕꯤꯕ ꯑꯇꯣꯝꯕꯤ ꯍꯥꯏꯕ ꯃꯤꯡꯊꯣꯜ ꯑꯗꯣ ꯐꯪꯖꯔꯒꯦ꯫ ꯍꯩꯃꯥ, ꯀꯅꯥ? Yes, right, you go. I drink water. ꯕꯥꯖꯤꯅꯤꯅꯦ꯫ ꯑꯦ, ꯀꯨꯟꯗꯥꯂꯩ, ꯄꯨꯈ꯭ꯔꯤ ꯑꯃꯗ ꯊꯔꯣ ꯊꯝꯕꯥꯜ ꯄꯨꯟꯅ ꯁꯥꯠꯄꯗꯣ ꯀꯔꯤ ꯀꯥꯏꯒꯦꯅꯦ? ꯇꯧꯔꯤꯁꯤ ꯌꯦꯡꯉꯨꯀꯣ꯫ ꯃꯁꯤꯁꯦ, ꯃꯁꯤ ꯍꯥꯏꯌꯣ, ꯀꯨꯟꯗꯥꯂꯩ꯫ ꯃꯁꯤ ꯌꯥꯝ ꯈꯨꯝꯃꯒꯦꯗ꯫ ꯀꯨꯟꯗꯥꯂꯩ, ꯍꯥꯏꯌꯨꯅꯦ ꯅꯪꯕꯣ꯫ ꯀꯥꯏꯗꯦ, ꯀꯥꯏꯗꯦ꯫ ꯃꯤ ꯑꯇꯩꯁꯨ ꯑꯗꯨꯝ ꯁꯥꯟꯅꯩ꯫ ꯀꯃꯥꯏꯅ ꯇꯧꯅꯤ? ꯀꯩꯅꯣ, ꯀꯨꯟꯗꯥꯂꯩ, ꯅꯪꯒꯤ ꯈꯣꯟꯖꯦꯜꯁꯤꯕꯨ? ꯁꯨꯝꯗꯧꯕ, ꯑꯩꯁꯦ ꯂꯣꯛ ꯈꯔ ꯊꯨꯡꯖꯔꯕꯗꯣ꯫ ꯒꯝꯂꯥ ꯑꯃꯗ ꯒꯨꯂꯥꯞ ꯑꯉꯥꯡꯕꯒ ꯑꯉꯧꯕꯒ ꯄꯨꯟꯅ ꯁꯥꯠꯍꯟꯕꯗꯤ? ꯑꯗꯨꯅ ꯑꯗꯨꯝ ꯍꯦꯟꯅ ꯐꯖꯈ꯭ꯔꯦ ꯇꯥꯃꯣ꯫ ꯌꯦꯡꯕꯒꯤꯅꯦ ꯆꯣꯛꯊꯕ ꯅꯥꯏꯗꯦꯗꯣ꯫ ꯃꯣꯏ ꯍꯥꯏꯕ꯭ꯔꯤꯠ ꯀꯥꯏꯗꯨꯅꯤ꯫ ꯀꯨꯟꯗꯥꯂꯩ, ꯇꯥꯃꯣ꯫ ꯕꯣꯀꯨꯜ ꯄꯥꯝꯕꯤꯗ ꯎꯔꯤꯔꯩ ꯃꯥꯙꯕꯤ ꯄꯨꯟꯅ ꯌꯦꯠꯃꯤꯟꯅꯕꯗꯤ꯫ ꯃꯁꯤ ꯌꯥꯝ ꯍꯦꯟꯖꯤꯜꯂꯛꯀꯗꯧꯔꯤꯗ ꯃꯁꯦ꯫ ꯍꯥꯏꯌꯨꯅꯦ, ꯅꯪꯕꯨ ꯒꯨꯟꯗꯥ ꯂꯩ ꯍꯥꯏꯌꯣ꯫ ꯑꯗꯨꯗꯤ ꯂꯩꯈꯣꯜꯒꯤ ꯃꯒꯨꯟ ꯍꯦꯟꯒꯠꯂꯦ꯫ ꯑꯗꯣ ꯇꯥꯃꯣ꯫ ꯍꯥꯏꯌꯨꯅꯦ, ꯍꯥꯏꯌꯨꯅꯦ꯫ ꯅꯥꯡꯒꯟ ꯑꯃꯈꯛꯇꯗ ꯌꯦꯠꯀ ꯑꯣꯏꯒ ꯒꯣꯇꯥꯟ ꯑꯅꯤꯃꯛ ꯆꯪꯗꯅ ꯌꯥꯟꯊꯔꯕꯗꯤ ꯀꯝꯗꯧꯕ? ꯀꯩꯅꯣ ꯒꯨꯟꯗꯥ ꯂꯩꯅꯥꯅ ꯒꯣꯇꯥꯟ ꯀꯥꯏꯅ ꯇꯧꯔꯤꯗꯨꯕꯨ, ꯍꯥ? ꯑꯩꯃ, ꯕꯥꯖꯤ, ꯀꯌꯥꯝ ꯀꯨꯏꯔꯦ ꯂꯥꯛꯄ? ꯏꯆꯥ ꯁꯟꯗꯪꯅ ꯁꯖꯤꯛ ꯍꯥꯅꯧ ꯆꯥꯕ ꯍꯦꯛ ꯍꯦꯛ ꯆꯠꯂꯤ ꯍꯥꯏꯔꯤꯕ ꯂꯧꯕꯨꯛꯁꯤꯗꯤ ꯃꯁꯤ ꯑꯣꯏꯔꯦ꯫ ꯍꯥ? ꯍꯦ, ꯏꯀꯥꯏ ꯈꯪꯗꯕ ꯍꯧꯗꯣꯡ ꯃꯥꯏ ꯄꯥꯟꯕ! ꯍꯦꯛꯇ ꯐꯨ! ꯅꯨꯄꯤ ꯂꯩꯕ ꯅꯪꯅꯁꯨ ꯆꯔꯨ ꯂꯣꯟꯒꯦꯅ ꯍꯣꯠꯅꯕ ꯁꯥꯔꯤꯅꯦ꯫ ꯍꯥ? ꯆꯔꯨ ꯂꯣꯟꯒꯦꯅ ꯍꯣꯠꯅꯔꯤ ꯀꯔꯤꯒꯤꯅꯣ? ꯕꯥꯖꯤ, ꯕꯥꯖꯤ, ꯑꯩ ꯀꯩꯁꯨ ꯂꯣꯜꯂꯣꯏꯌꯦ꯫ ꯆꯨꯝꯅ ꯗꯤꯜ ꯂꯦꯟꯕꯅꯦ꯫ ꯀꯌꯥꯗꯅꯣꯅꯦ? ꯗꯤꯜ ꯂꯦꯟꯕ ꯀꯥꯏꯅ꯫ ꯆꯤꯡꯂꯦꯟꯗꯣ ꯂꯥꯛꯂꯗꯤ ꯐꯔꯅꯤꯗ꯫ ꯍꯣꯏ, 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 ꯆꯠꯂꯨ꯫ ꯌꯨꯝꯗ ꯌꯧꯈꯤꯁꯅꯨ ꯍꯥꯏꯕ ꯅꯪ꯫ ꯑꯩꯒꯤ ꯈꯨꯠꯁꯨ ꯒꯣꯇꯥꯟ ꯑꯅꯤ ꯆꯪꯗꯅꯅꯦ, ꯅꯪ ꯑꯗꯨꯅ ꯈꯥꯏꯊꯒꯦ ꯍꯥꯏꯕ ꯈꯪꯉꯦ ꯍꯥꯏꯕ ꯅꯪ꯫ ꯂꯝ ꯍꯦꯟꯅ ꯁꯥꯔꯗꯅ ꯆꯠꯁꯤ ꯂꯥꯎꯗ꯫ ꯑꯩ ꯀꯅꯥ ꯀꯅꯥꯅꯣ ꯂꯥꯡꯉꯤꯁꯦ? ꯀꯅꯥ? ꯍꯜꯂ, ꯏꯆꯦ ꯂꯩꯁꯥꯕꯤꯁꯤꯕꯨ ꯅꯨꯄꯤ ꯂꯩꯕꯁꯤꯗ ꯁꯦꯝꯗꯒꯤ ꯇꯧꯔꯤꯁꯦ? ꯏꯕꯨꯡꯉꯣ, ꯅꯠꯇꯦ꯫ ꯃꯈꯣꯏꯅ ꯇꯧꯔꯤꯁꯦ ꯐꯠꯇꯦ ꯍꯥꯏꯗꯨꯅ ꯏꯆꯥ ꯋꯥꯔꯛꯆꯕ ꯂꯥꯛꯆꯔꯝꯕꯅꯤ ꯌꯥꯇꯤ꯫ ꯅꯠꯇꯦꯀꯣ ꯌꯥꯇꯤ꯫ ꯕꯥꯖꯤ, ꯌꯥꯔꯦ, ꯅꯪ ꯆꯠꯂꯝꯃꯣ꯫ ꯅꯪ ꯁꯨꯔꯦꯗꯅ꯫ ꯅꯪ ꯁꯨꯔꯦ꯫ ꯏꯕꯨꯡꯉꯣ, ꯑꯩꯅ ꯍꯥꯏꯖꯔꯤꯕꯁꯤꯗꯤ ꯑꯁꯦꯡꯕꯅꯤꯀꯣ꯫ ꯑꯩꯅꯤ ꯗꯨꯍꯥꯔ ꯈꯣꯡꯅꯦꯝ ꯍꯥꯏꯗꯅ ꯐꯥꯎꯔꯤꯗꯣ ꯑꯩꯅꯤꯀꯣ꯫ ꯑꯗꯨꯒꯨꯝꯕ ꯐꯠꯇꯕ ꯇꯧꯖꯕ ꯅꯠꯆꯗꯦ ꯌꯥꯇꯤ꯫ ꯁꯦ, ꯑꯁꯤꯒꯤ ꯍꯨꯔꯥꯟꯕꯁꯦ, ꯃꯁꯤꯒꯤ ꯃꯄꯥꯅꯤ ꯑꯩꯅ꯫ ꯍꯨꯔꯥꯟꯕ ꯄꯥꯝꯕꯤꯔꯤꯁꯤ ꯑꯩꯈꯣꯏꯕꯨ ꯂꯩꯀꯥꯏ ꯃꯃꯥꯡꯁꯤꯗ ꯌꯣꯟꯊꯣꯛꯄ ꯄꯥꯝꯕꯤꯔꯝꯃꯤꯅꯦ꯫ ꯏꯕꯨꯡꯉꯣ, ꯚꯥꯞꯇꯨ ꯑꯣꯟꯅꯔꯦ, ꯚꯥꯞꯇꯨ ꯑꯣꯟꯅꯔꯦ꯫ ꯏꯆꯥ ꯅꯨꯄꯥ ꯑꯣꯛꯇꯕꯁꯦ ꯐꯨꯒꯦ ꯆꯩꯒꯦ ꯍꯥꯏꯗꯅ ꯂꯥꯛꯆꯕꯅꯤ꯫ ꯏꯆꯥ ꯑꯅꯤꯗꯅꯦ ꯈꯨꯔꯥꯅ ꯋꯥꯔꯧꯕ ꯀꯔꯤꯝꯇ ꯂꯩꯖꯗꯦꯀꯣ ꯏꯕꯨꯡꯉꯣ꯫ ꯅꯠꯇꯦ, ꯈꯨꯔꯥꯅ ꯏꯃꯨꯡꯁꯤꯗ ꯆꯪꯕꯤꯔꯛꯏꯁꯤ ꯄꯥꯔꯃꯤꯁꯟ ꯀꯅꯥꯅ ꯄꯤꯒꯦ? ꯑꯥꯔꯝ ꯐꯣꯔꯁꯦꯁ ꯁ꯭ꯄꯦꯁꯦꯜ ꯄꯋꯥꯔꯗ ꯃꯄꯨꯡ ꯐꯥꯅ ꯂꯧꯊꯣꯛꯇꯦ ꯍꯥꯏꯗ꯭ꯔꯕꯨ ꯅꯆꯥꯅ ꯀꯣꯏꯔꯤꯕ ꯅꯨꯄꯤꯒꯤ ꯃꯌꯨꯝꯗ ꯅꯆꯥꯕꯨ ꯍꯦꯛꯇ ꯋꯥꯔꯛꯄ ꯌꯥꯕ꯭ꯔꯣ? ꯑꯩ, ꯃꯁꯤꯕꯨ ꯑꯩꯈꯣꯏꯕꯨ ꯂꯥꯏꯔꯤ ꯍꯥꯏꯗꯨꯅ ꯎꯁꯤꯠꯇꯕ ꯅꯠꯇ꯭ꯔꯣꯅꯦ? ꯏꯕꯨꯡꯉꯣ, ꯏꯕꯨꯡꯉꯣꯅ ꯍꯦꯟꯅ ꯄꯪꯈꯟ ꯍꯦꯛ ꯈꯟꯕꯤꯔꯦ꯫ ꯁꯥꯎꯕꯤꯅꯨ ꯏꯕꯨꯡꯉꯣ꯫ ꯏꯕꯨꯡꯉꯣꯗꯤ ꯅꯁꯛꯁꯨ ꯐꯖꯩ, ꯅꯕꯨꯛꯁꯨ ꯐꯔꯝꯒꯗꯕ ꯃꯥꯜꯂꯤꯗꯣ꯫ ꯆꯠꯂꯨ, ꯆꯠꯂꯨ꯫ ꯅꯆꯥ ꯋꯥꯔꯛꯄꯕꯨ ꯂꯩꯁꯥꯕꯤ ꯃꯌꯨꯝꯗ ꯋꯥꯔꯛꯄ꯭ꯔꯅꯦ ꯍꯦ? ꯍꯩ, ꯏꯄꯥꯒꯨꯝꯕ ꯑꯍꯟ ꯑꯣꯏꯔꯕ ꯅꯪ ꯐꯕꯅꯤ, ꯅꯠꯇ꯭ꯔꯗꯤ ꯆꯨꯝꯅ ꯂꯨꯋꯥꯡ ꯀꯅꯥꯅꯣ ꯈꯪꯅꯒꯗꯕꯅꯤ? ꯅꯪ ꯅꯆꯥꯅ ꯇꯧꯔꯤꯁꯤ NSAꯗ ꯐꯥꯔꯣꯏꯗꯒꯤ ꯃꯔꯝ ꯂꯩꯇꯦꯅꯦ ꯍꯦ꯫ ꯆꯠꯂꯨ, ꯅꯌꯨꯝꯗ꯫ ꯃꯤ ꯃꯉꯥ ꯇꯔꯥ ꯇꯤꯟꯅꯔꯒ ꯂꯩꯔꯨ꯫ ꯅꯆꯥꯅꯨꯄꯥꯁꯤ NSA ꯇꯥꯔꯕꯅꯤ, ꯆꯠꯂꯨ꯫ ꯍꯔꯦ ꯀ꯭ꯔꯤꯁꯅ, ꯍꯔꯦ ꯀ꯭ꯔꯤꯁꯅ꯫ ꯏꯆꯥ ꯋꯥꯔꯛꯄ꯭ꯔꯥ ꯍꯥꯏꯕꯨ ꯃꯤ ꯑꯇꯣꯞꯄꯅ ꯑꯩꯒꯤ ꯅꯥꯝ ꯁꯣꯜꯂꯝꯂꯤꯗ ꯇꯧꯔꯤꯁꯦ꯫ ꯍꯔꯦ ꯀ꯭ꯔꯤꯁꯅ, ꯍꯔꯦ ꯀ꯭ꯔꯤꯁꯅ, ꯑꯩ ꯌꯧꯖꯔꯒꯦ, ꯑꯩ꯫ ꯀꯨꯟꯖꯥꯂꯩ, ꯌꯥꯔꯒꯗꯤ ꯑꯩꯁꯨ ꯆꯠꯈ꯭ꯔꯒꯦ, ꯀꯨꯟꯖꯥꯂꯩ꯫ ꯍꯦ, ꯌꯥꯔꯣꯏ꯫ ꯏꯆꯦ ꯑꯃꯨꯛ ꯊꯥꯗꯣꯛꯇꯨꯅ ꯆꯠꯄ꯫ ꯀꯩꯅꯥ ꯀꯞꯄꯤꯕ ꯃꯤꯅ ꯅꯨꯡꯊꯤꯜ ꯀꯪꯗꯨꯅ ꯂꯩꯔꯦ ꯁꯤꯗ꯫ ꯏꯁ, ꯅꯣꯏ ꯅꯄꯥ ꯅꯆꯥꯅ ꯇꯧꯔꯤꯁꯤ ꯀꯔꯤꯅꯣ? ꯏꯆꯦ, ꯅꯨꯄꯥꯗꯨ ꯆꯠꯍꯜꯂꯝꯒꯅꯨ꯫ ꯏꯆꯦ, ꯁꯨꯡꯆꯠ ꯆꯠꯍꯜꯂꯝꯒꯅꯨ ꯍꯥꯏꯁꯤꯅꯤꯀꯣ꯫ ꯀꯗꯥꯏꯗꯅꯣ ꯅꯪꯕꯣ? ꯆꯤꯡꯂꯦꯟ! ꯑꯩ ꯄꯣꯁ ꯈꯨꯔꯨꯈꯤꯒꯦ, ꯏꯆꯦ, ꯑꯩ ꯄꯣꯁ ꯈꯨꯔꯨꯈꯤꯒꯦ꯫ ꯑꯣꯐꯤꯁꯥꯔ ꯖꯤꯞ ꯀꯥꯔꯕꯨ ꯇꯣꯡꯉꯦ ꯍꯥꯏꯔꯕꯗꯤ ꯑꯇꯣꯝꯕꯤ ꯑꯣꯏꯔꯕꯁꯨ ꯑꯣꯏꯒꯦ ꯍꯥꯏꯕ ꯅꯨꯄꯤ ꯒ꯭ꯔꯨꯞ ꯑꯃ ꯆꯣꯡꯊꯣꯔꯛꯂꯦ꯫ ꯊꯕꯛ ꯐꯪꯗꯕ ꯅꯍꯥꯁꯥ, ꯅꯈꯣꯏ ꯅꯈꯣꯏꯅ ꯀꯣꯏꯔꯤꯕ ꯅꯨꯄꯤꯁꯤꯡꯒꯤ ꯃꯊꯛꯇ ꯆꯦꯛꯁꯤꯟ ꯊꯧꯔꯥꯡ ꯂꯧꯈꯠꯂꯣ꯫ ꯙꯔꯥ 144ꯔꯥ, 144ꯔꯥ ꯂꯥꯎꯊꯣꯛꯆꯍꯧꯔꯣ, ꯅꯠꯇ꯭ꯔꯕꯗꯤ ꯊꯃꯣꯏ ꯊꯃꯣꯏꯗ ꯂꯥꯃꯩ ꯆꯥꯛꯆꯅꯤ ꯍꯥꯏ, ꯂꯥꯃꯩ ꯆꯥꯛꯆꯅꯤ ꯍꯥꯏꯔꯤꯁꯤꯅꯤꯀꯣ꯫ ꯈꯣꯏꯗꯨꯝ, ꯑꯩꯈꯣꯏꯗꯤꯀꯣ, ꯃꯁꯤꯕꯨ ꯄꯥꯡꯈꯠꯂꯛꯄꯒꯤ ꯍꯥꯏꯕꯤꯗꯦ ꯍꯥꯏꯖꯅꯨꯀꯣ꯫ ꯑꯗꯨꯒ ꯑꯣꯐꯤꯁꯥꯔ ꯑꯃꯗꯤ ꯄꯩꯁꯥ ꯄꯥꯏꯕꯒꯤ ꯅꯨꯄꯤ ꯁꯥ, ꯅꯈꯣꯏꯁꯨ ꯆꯦꯛꯁꯤꯟ ꯊꯧꯔꯥꯡꯁꯦ ꯂꯧꯈꯠꯆꯧ ꯍꯥꯏꯔꯤꯁꯤꯅꯤꯀꯣ꯫ ꯑꯎ ꯑꯎ ꯆꯥꯊꯣꯛꯄꯤ, ꯄꯩꯁꯥꯕꯨ ꯄꯥꯏ ꯍꯥꯏꯔꯕꯗꯤꯅꯦ, ꯑꯇꯣꯝꯕꯤ ꯑꯣꯏꯔꯕꯁꯨ ꯑꯣꯏꯒꯦ ꯍꯥꯏꯅ ꯈꯟꯕ ꯂꯥꯏ ꯍꯤꯡꯆꯥꯕꯤꯒꯨꯝꯕ ꯐꯣꯔꯦꯟ ꯁꯦꯒꯥꯏꯕꯤ ꯅꯨꯄꯤ ꯀꯥꯡꯂꯨꯞ ꯑꯃ ꯆꯣꯡꯊꯣꯔꯛꯂꯕꯅꯦ꯫ ꯅꯈꯣꯏ ꯅꯈꯣꯏꯒꯤ ꯅꯨꯄꯥꯗꯣ ꯁꯦꯟꯅꯖꯍꯧꯀꯣ꯫ ꯇꯤꯌꯥꯔ ꯒ꯭ꯌꯥꯁ ꯕꯣꯝꯂꯥ, ꯃꯣꯀꯔꯤ ꯕꯣꯝꯂꯥ ꯑꯃ ꯄꯥꯏꯗꯅꯅꯦ, ꯆꯦꯛꯁꯤꯟꯅ ꯉꯥꯛꯆꯧ ꯍꯥꯏꯔꯤꯁꯤꯅꯤꯀꯣ꯫ ꯅꯠꯇ꯭ꯔꯕꯗꯤ ꯊꯃꯣꯏꯗꯅꯦ ꯃꯩꯈꯨ ꯀꯥꯖꯅꯤꯀꯣ, ꯃꯩꯈꯨ ꯀꯥꯖꯅꯤ ꯍꯥꯏꯔꯤꯁꯤꯅꯤ꯫ ꯀꯩꯅꯣ ꯅꯪꯅ ꯀꯣꯏꯂꯥꯎ ꯂꯥꯎꯔꯤꯕꯗꯨꯕꯣ? ꯉꯥꯎꯒꯦ ꯍꯥꯏꯔꯁꯨ ꯇꯨꯃꯤꯟꯅ ꯉꯥꯎꯕ ꯌꯥꯗ꯭ꯔꯥ ꯅꯪꯕꯣ? ꯏꯆꯦ, ꯏꯕꯥꯏꯅ ꯍꯟꯗꯛ ꯇꯧꯔꯤꯁꯦ ꯌꯥꯝ ꯆꯨꯝꯗꯦ ꯍꯥꯏꯁꯤꯅꯤꯀꯣ, ꯌꯥꯝ ꯆꯨꯝꯗꯦ ꯍꯥꯏꯁꯤꯅꯤ꯫ ꯏꯆꯦꯒꯤ ꯏꯕꯨꯡꯉꯣ, ꯅꯪ ꯅꯆꯦꯒꯤ ꯑꯋꯥꯕꯁꯤꯕꯨ ꯎꯕ ꯉꯝꯗ꯭ꯔꯕ꯭ꯔꯅꯦ? ꯑꯗꯨꯒꯤ ꯅꯠꯇꯦ꯫ ꯑꯧ, ꯑꯧ, ꯃꯥꯅꯤ, ꯃꯥꯅꯤ, ꯃꯥꯅꯤ꯫ ꯅꯚꯥꯏꯅꯅꯦ, ꯑꯩ ꯂꯩꯅ ꯂꯩꯅ ꯅꯨꯄꯤ ꯑꯃ ꯀꯣꯏꯈꯠꯂꯛꯄ ꯍꯥꯏꯕꯁꯦ ꯅꯆꯦꯒꯤ ꯊꯃꯣꯏꯗ ꯔꯕꯔ ꯕꯨꯂꯦꯠ ꯀꯥꯞꯁꯤꯜꯂꯛꯄ ꯅꯠꯇ꯭ꯔꯣ? ꯃꯥꯅꯤ, ꯏꯆꯦ, ꯃꯥꯅꯤ꯫ ꯊꯃꯣꯏ ꯀꯌꯥꯗ ꯔꯕꯔ ꯕꯨꯂꯦꯠ ꯀꯥꯞꯁꯤꯟꯕꯅꯦ, ꯊꯃꯣꯏ ꯀꯌꯥꯗ꯫ ꯍꯟꯊꯅ ꯈꯟꯕꯅꯦꯕ꯫ ꯑꯗꯨꯒꯤ ꯋꯥ ꯂꯥꯏꯔꯤ, ꯏꯆꯦ꯫ ꯏꯕꯥꯏꯅ ꯇꯧꯔꯤꯕꯁꯦ ꯃꯅꯨꯡꯗ ꯌꯥꯝ ꯆꯨꯝꯗꯕ ꯑꯃ ꯂꯩ꯫ ꯍꯥꯏꯗꯣꯛꯄꯗꯗꯤꯅꯦ ꯐꯖꯗ꯭ꯔꯕ꯫ ꯅꯆꯦꯒꯤ ꯊꯃꯣꯏꯕꯨ ꯃꯥꯙꯕꯤꯒꯤ ꯊꯃꯣꯏꯒꯨꯝ ꯂꯥꯃꯩ ꯊꯥꯖꯤꯟꯕꯁꯤꯕꯨ ꯇꯧꯍꯩꯔꯤꯕ꯭ꯔꯅꯦ, ꯏꯕꯨꯡꯉꯣ? ꯃꯤꯒꯤ ꯃꯆꯥꯅꯨꯄꯤ ꯂꯩꯁꯥꯕꯤꯗꯨꯕꯨ ꯃꯥꯅꯒ ꯃꯤ ꯑꯣꯐꯤꯁꯥꯔꯅꯤ ꯍꯥꯏꯗꯅ ꯍꯦꯛꯇ ꯊꯦꯝꯗꯅ ꯀꯣꯏꯁꯤꯟꯕ꯫ ꯀꯅꯥꯒꯨꯝꯕ ꯅꯨꯄꯤꯗꯨꯕꯨ ꯑꯦꯝ ꯇꯧꯕ ꯄꯥꯈꯪ ꯂꯩꯔꯝꯂꯕꯗꯤ ꯏꯆꯦꯅ ꯉꯁꯤ ꯆꯥꯛꯂꯤꯕ ꯑꯗꯨꯒꯨꯝꯅ ꯄꯥꯈꯪ ꯑꯗꯨꯒꯤ ꯊꯃꯣꯏꯗ ꯆꯥꯛꯑꯝꯃꯣꯏꯗ꯭ꯔꯥꯕ, ꯏꯆꯦ? ꯏꯆꯦ, ꯏꯕꯥꯏꯅ ꯇꯧꯔꯤꯕ ꯑꯪꯀꯁꯦ ꯂꯥꯜꯂꯤ꯫ ꯐꯣꯟ ꯁꯨꯡꯇꯥ ꯇꯥꯔꯣꯏ ꯑꯩꯒꯤꯗꯤ꯫ ꯑꯩ ꯃꯐꯝꯁꯤꯗꯅꯤ, ꯏꯆꯦ, ꯑꯩ ꯂꯩꯔꯔꯣꯏ, ꯑꯩ ꯂꯩꯔꯔꯣꯏ꯫ ꯑꯩ ꯂꯝꯍꯥꯡꯗ ꯆꯠꯂꯒ ꯀꯞꯄꯨꯈꯤꯒꯦ ꯈꯟꯕꯅꯦꯕ꯫ ꯏꯆꯦ, ꯃꯥꯃꯁꯤ ꯀꯩꯒꯤꯅꯣ ꯏꯐꯤꯡ ꯐꯤꯡꯅ ꯂꯥꯛꯏꯁꯤꯕꯨ, ꯀꯩꯗꯧꯔꯖꯥꯠꯅꯣ? ꯈꯪꯗꯦꯅꯦ, ꯉꯁꯥꯏꯅꯦ ꯃꯣꯔꯣꯛ ꯑꯁꯥꯕ ꯏꯔꯣꯝꯕ ꯆꯥꯁꯤꯟꯈꯤꯕꯅꯤꯅꯦ꯫ ꯏꯆꯦ, ꯑꯗꯨꯒꯤ ꯃꯥꯟꯗꯦꯗ꯫ ꯂꯣꯏꯔꯦ, ꯂꯣꯏꯔꯦ, ꯂꯣꯏꯔꯦ ꯍꯥꯏꯗꯦ, ꯑꯩ ꯌꯥꯝ ꯄꯨꯔꯥ ꯂꯣꯏꯔꯕꯅꯤ꯫ ꯖꯣꯍꯥꯔ ꯈꯣꯡꯅꯦꯝ ꯑꯩꯒꯤ ꯏꯖꯠꯁꯦ ꯄꯨꯝꯂꯣꯏ ꯍꯦꯛ ꯂꯣꯏꯗ꯫ ꯑꯔꯦ, ꯑꯔꯦ꯫ ꯕꯥꯖꯤ, ꯀꯩꯗꯧꯔꯒꯦ? ꯀꯥꯔꯐ꯭ꯌꯨꯒ ꯂꯥꯎꯊꯣꯛꯍꯧꯔꯕ꯭ꯔꯣ? ꯍꯦ, ꯃꯄꯥ ꯑꯩꯉꯣꯟꯗꯒꯤ ꯍꯦꯟꯅ ꯉꯥꯎꯕ ꯃꯆꯥꯗꯣ ꯂꯣꯏꯔꯦ꯫ ꯃꯥꯅ ꯑꯩꯈꯣꯏꯒꯤ ꯏꯃꯨꯡꯒꯤ ꯏꯖꯠꯁꯦ ꯐꯨꯠꯕꯣꯜ ꯑꯣꯜꯍꯜꯂꯦꯗꯅ, ꯐꯨꯠꯕꯣꯜ ꯑꯣꯜꯍꯜꯂꯕꯅꯤ ꯂꯣꯏꯔꯦ꯫ ꯍꯥꯏꯕꯤꯌꯨ ꯃꯥꯃ, ꯑꯁꯦꯡꯕ ꯄꯥꯎꯗꯣ꯫ ꯅꯃꯥꯒ ꯑꯩꯒꯤ ꯄꯨꯛꯅꯤꯡꯁꯦ ꯂꯥꯡꯇꯛꯅꯕꯅ ꯂꯩꯐꯝ ꯈꯪꯗ꯭ꯔꯦꯅꯦ ꯃꯥꯃ꯫ ꯑꯣ, ꯂꯩꯀꯣꯜ ꯈꯨꯗꯤꯡ ꯂꯝꯗꯟꯕ ꯈ꯭ꯋꯥꯡꯖꯦꯡꯕ ꯈꯣꯏꯃꯨꯗꯣ ꯂꯩꯀꯥꯏ ꯃꯌꯥꯝ ꯍꯧꯗꯨꯅꯅꯦ ꯀꯩꯅꯥ ꯀꯠꯍꯧꯗꯧꯔꯦ꯫ ꯑꯣ, ꯅꯣ ꯅꯍꯤ, ꯅꯣ ꯅꯍꯤ꯫ ꯃꯗꯨ ꯑꯣꯏꯊꯣꯛꯇꯕꯅꯤ꯫ ꯃꯗꯨ ꯑꯣꯏꯊꯣꯛꯄ ꯁꯨꯡꯌꯥ ꯌꯥꯔꯣꯏ꯫ ꯃꯗꯨ ꯐꯥꯎꯟꯅꯤ, ꯐꯥꯎꯟ ꯇꯥꯏ ꯍꯥꯏꯁꯤꯅꯤ꯫ ꯈꯣꯏꯗꯨꯝ, ꯀꯔꯤꯒꯤꯅꯣꯅꯦ ꯈꯣꯏꯗꯨꯝ ꯅꯪꯅ? ꯅꯕꯥꯏꯅ ꯀꯩꯅꯥ ꯀꯠꯍꯧꯗꯧꯔꯦ ꯍꯥꯏꯔꯒ ꯅꯪꯅ ꯏꯪꯂꯤꯁꯇ ꯑꯗꯨꯛ ꯌꯥꯝꯅ ꯋꯥꯔꯧꯔꯤꯗꯨꯕꯨ ꯅꯠꯇꯦ? ꯅꯆꯦꯒꯤ ꯑꯋꯥꯕꯒꯤꯗ ꯅꯪꯁꯨ ꯁꯔꯨꯛ ꯌꯥꯔꯤꯕ꯭ꯔꯥꯅꯦ ꯏꯕꯨꯡꯉꯣ? ꯃꯥꯃ, ꯍꯣꯏ, ꯃꯥꯃ, ꯏꯆꯦꯒꯤ ꯈꯟꯕꯗꯅꯦ ꯊꯃꯣꯏꯁꯦ ꯄꯨꯕ ꯉꯝꯃꯛꯇ꯭ꯔꯦꯅꯦ ꯃꯥꯃ꯫ ꯏꯆꯦ, ꯉꯁꯤꯗꯤꯅꯦ, ꯑꯩꯈꯣꯏ ꯏꯕꯥꯏꯒꯤ ꯏꯐꯤꯁꯤ ꯃꯩ ꯊꯥꯅꯤ ꯑꯩ꯫ ꯏꯆꯤꯜ ꯏꯄꯥꯅꯦ, ꯄꯦꯟꯅ ꯅꯕꯥꯏꯒꯤ ꯃꯨꯔꯇꯤ ꯃꯩ ꯊꯥꯁꯤ꯫ ꯌꯦꯅꯈꯥꯗ ꯆꯔꯨ ꯌꯥꯝ ꯂꯩꯍꯧꯕꯅꯤ꯫ ꯅꯪ ꯆꯔꯨ ꯂꯧꯔꯨꯆꯣ, ꯆꯠꯂꯣ꯫ ꯑꯣ, ꯑꯩꯒꯤ ꯂꯥꯏꯕꯛꯁꯦ ꯑꯣꯟꯊꯣꯛꯅꯁꯨ ꯐꯠꯇꯦꯗꯀꯣ꯫ ꯉꯁꯤꯗꯒꯤ ꯑꯩꯁꯦ ꯅꯨꯄꯤ ꯑꯍꯜ ꯍꯥꯏꯕ ꯃꯤꯡꯊꯣꯟꯗꯣ ꯐꯪꯂꯕ꯫ ꯄ꯭ꯔꯃꯣꯁꯟ ꯀꯥꯔꯕꯀꯣ꯫ ꯑꯩꯒꯤ ꯃꯤꯠꯁꯦ ꯆꯣꯠꯇꯨꯅꯇ ꯂꯩꯕ ꯇꯥꯔꯕ꯫ ꯏꯕꯦꯝꯃ, ꯃꯁꯦ ꯂꯥꯏꯕꯛꯇ ꯉꯥꯛꯇ ꯇꯥꯏꯁꯤꯟꯕꯁꯨ ꯌꯥꯗꯦꯀꯣ꯫ ꯅꯪꯒꯤꯁꯨꯅꯦ, ꯅꯔꯥꯟ ꯆꯥꯎꯅ ꯂꯩꯔꯤꯕꯅꯤ꯫ ꯅꯨꯄꯥꯕꯨ ꯀꯟꯇ꯭ꯔꯣꯜ ꯇꯧꯗꯕꯒꯤ ꯁꯣꯏꯔꯤꯕꯅꯤꯅꯦ꯫ ꯆꯜ, ꯆꯜ, ꯆꯜ꯫ ꯃꯥꯏꯕ ꯃꯥꯏꯕꯤ ꯁꯦ ꯄꯣꯠꯁꯦꯝ ꯖꯥꯗꯨ ꯍꯩꯕ ꯇꯥꯟꯅꯔꯦꯔꯒꯅꯦ, ꯈꯨꯗꯛ ꯑꯁꯤꯗ ꯈꯥꯏꯗꯣꯛꯅꯍꯧꯗ ꯌꯥꯗꯕꯅꯤꯀꯣ꯫ ꯃꯥꯃ, ꯍꯥꯏꯔꯤꯁꯤꯕꯨ ꯖꯥꯗꯨ ꯃꯟꯇ꯭ꯔꯅ ꯀꯩꯅꯥ ꯀꯠꯈꯤꯕꯁꯤꯕꯨ ꯈꯥꯏꯗꯣꯛꯅꯍꯟꯕ ꯌꯥꯕ꯭ꯔꯥ, ꯃꯥꯃ? ꯀꯔꯤ ꯌꯥꯗꯅꯦꯒꯦꯅꯦ? ꯄꯣꯠꯁꯦꯝ ꯖꯥꯗꯨ ꯍꯥꯏꯅꯔꯤꯕꯁꯤꯗꯤ꯫ ꯃꯥꯃ, ꯑꯗꯨ ꯑꯣꯏꯔꯗꯤꯅꯦ ꯃꯥꯃ, ꯑꯩ ꯆꯦꯟꯖꯒꯦ꯫ ꯑꯩ ꯄꯩꯁꯥ ꯄꯨꯊꯣꯛꯑꯁꯨ ꯄꯨꯊꯣꯛꯆꯒꯦ ꯃꯥꯃ꯫ ꯑꯦ, ꯃꯥꯃ꯫ ꯏꯆꯦ, ꯏꯕꯥꯏꯁꯤ ꯂꯥꯛꯑꯦ꯫ ꯂꯥꯛꯑꯕ꯭ꯔꯥ? ꯂꯥꯛꯑꯦ꯫ ꯍꯧꯗꯣꯡ ꯂꯝꯑꯣꯏꯕꯗꯨ ꯂꯥꯛꯑꯕ꯭ꯔꯣ? ꯍꯥꯏ, ꯀꯗꯥꯏ? ꯍꯥꯏ, ꯈꯣꯏꯗꯣꯝ, ꯕꯖꯥꯔ ꯕꯦꯡꯒꯨꯟ ꯈꯣꯡꯒꯠꯂꯨ ꯏꯕꯣ, ꯅꯕꯥꯏ welcome ꯇꯧꯁꯤ꯫ ꯄꯥꯖꯤ, ꯅꯪ ꯉꯥꯏꯍꯥꯛꯇ ꯈꯠꯈꯤꯅꯣ꯫ ꯅꯆꯥ ꯃꯊꯥ ꯌꯥꯝ ꯁꯥꯔꯤꯖꯥꯠꯅꯦ꯫ ꯃꯊꯥ ꯁꯥꯕꯒꯤ ꯋꯥꯗꯤ ꯑꯩꯈꯣꯏꯁꯨ ꯌꯥꯝ ꯁꯥꯔꯤꯖꯥꯠꯅꯤ ꯏꯕꯥꯏ꯫ ꯀꯣꯛꯇꯒꯤꯅꯦ ꯍꯤꯄꯤꯒꯁꯦ ꯃꯨꯟꯗꯅꯅꯦ ꯄꯣꯞ ꯄꯣꯞ ꯇꯥꯔꯛꯏꯖꯥꯠꯅꯤꯀꯣ꯫ ꯇꯃꯨꯕꯤꯒ ꯑꯩꯒ ꯁ꯭ꯋꯥꯏꯗ ꯋꯥ ꯑꯃꯈꯛꯇ ꯇꯥꯟꯅꯈꯤꯒꯦ꯫ ꯌꯥꯔꯒꯗꯤ ꯃꯌꯥꯝ ꯑꯃꯨꯛꯇ ꯌꯦꯠꯄꯤꯔꯛꯈꯤꯅꯨꯀꯣ꯫ ꯀꯌꯥꯗꯅꯣ ꯇꯧꯔꯤꯁꯤ ꯌꯦꯡꯉꯨꯀꯣ꯫ ꯀꯌꯥꯗꯅꯣ ꯍꯥꯏꯕꯁꯦ? ꯇꯃꯨꯕꯤ, ꯃꯤ ꯎꯁꯤꯠꯇ꯭ꯔꯦ꯫ ꯅꯪ ꯁꯣꯝꯗ ꯑꯝꯇ ꯂꯥꯎ꯫ ꯏꯕꯥꯅꯤ ꯌꯥꯝ ꯂꯨꯕ ꯋꯥ ꯑꯃ ꯇꯥꯟꯅꯗꯕ ꯌꯥꯗ꯭ꯔꯦ, ꯇꯃꯨꯕꯤ꯫ ꯀꯅꯥꯅꯣ ꯑꯩꯉꯣꯟꯗ ꯀꯧꯔꯛꯏꯁꯤꯕꯣ? ꯀꯨꯟꯗꯥꯂꯩꯍꯣꯏꯒꯤ ꯌꯨꯝꯗꯤ ꯀꯩꯁꯥꯝꯄꯥꯠꯇꯅꯦ꯫ ꯇꯃꯨꯕꯤ꯫ ꯁꯤꯅ ꯄꯣꯔꯣꯝꯄꯥꯠꯅꯦ꯫ ꯄꯥꯠ ꯄꯥꯠ ꯃꯥꯟꯅꯕꯗꯨꯗ ꯁꯣꯏꯔ ꯃꯥꯜꯂꯦ꯫ ꯇꯨꯃꯤꯟ ꯂꯩꯌꯨꯅꯦ, ꯇꯃꯨꯕꯤ꯫ ꯕꯥꯖꯤ ꯍꯣꯏ ꯇꯥꯈꯤꯅꯤꯅꯦ꯫ ꯕꯜꯕꯀꯤ ꯃꯩꯗꯤꯅꯦ, ꯐꯤꯅ ꯀꯨꯞꯄ ꯌꯥꯏ꯫ ꯑꯁꯦꯡꯕ ꯃꯩꯗꯤꯅꯦ, ꯐꯤꯅ ꯀꯌꯥ ꯀꯨꯏꯅ ꯀꯨꯞꯄ ꯌꯥꯒꯅꯤ? ꯇꯃꯨꯕꯤ꯫ ꯃꯈꯣꯏꯁꯨ ꯂꯣꯏꯅ ꯈꯪꯂꯕꯅꯤ꯫ ꯇꯃꯨꯕꯤ, ꯑꯩ ꯅꯪꯕꯨ ꯃꯤꯔꯥꯏꯕ ꯀꯔꯤꯝꯇ ꯂꯩꯇꯦ꯫ ꯑꯩꯅ ꯉꯥꯎꯖꯕ ꯄꯥꯝꯂꯨꯕꯗꯒꯤ ꯐꯥꯒꯤ ꯐꯥꯒꯤ ꯑꯩꯅ ꯐꯥꯒꯤ ꯃꯆꯥ ꯑꯃꯈꯛ ꯀꯨꯟꯗꯥꯂꯩꯗ ꯇꯧꯔꯨꯕꯅꯤ꯫ ꯃꯗꯨꯗ ꯀꯨꯟꯗꯥꯂꯩꯅꯁꯨ ꯐꯥꯒꯤ ꯃꯆꯥ ꯑꯃ ꯇꯧꯔꯛꯏ꯫ ꯑꯗꯨꯗꯩ ꯉꯁꯤꯗꯤ ꯀꯨꯟꯗꯥꯂꯩꯅ ꯑꯩꯕꯨ ꯐꯥꯒꯤ ꯐꯥꯒꯤꯗꯒꯤ ꯐꯥꯈ꯭ꯔꯦ꯫ ꯃꯥ ꯂꯧꯗꯕ ꯌꯥꯗ꯭ꯔꯦ꯫ ꯌꯨꯝꯗ ꯄꯨꯁꯤꯜꯂꯛꯂꯒꯦ꯫ ꯅꯈꯣꯏ ꯑꯅꯤ ꯍꯔꯥꯎ ꯍꯔꯥꯎ ꯂꯩꯃꯤꯟꯅꯧꯀꯣ꯫ ꯌꯥꯗ ꯇꯧꯅꯤ꯫ ꯌꯥꯔꯕ ꯅꯠꯇ꯭ꯔꯣ? ꯌꯥꯔꯦ, ꯌꯥꯔꯦ, ꯌꯥꯔꯦ꯫ ꯑꯗꯨꯗꯤ ꯅꯪ ꯒꯨꯟꯗꯥꯂꯩꯗ ꯐꯥꯒꯤ ꯇꯧꯔꯝꯗꯥꯏꯗ ꯍꯥꯏꯔꯝꯕ ꯌꯥꯗ꯭ꯔꯣ? ꯃꯃꯤꯠ ꯃꯅꯥ ꯈꯔ ꯌꯦꯛꯁꯤꯜꯂꯒ, "ꯇꯥꯃꯣ" ꯍꯥꯏꯕꯗꯨꯗ ꯄꯟꯊꯈꯤꯕ ꯅꯠꯇ꯭ꯔꯣ? ꯑꯩꯗꯤ ꯅꯨꯄꯤ ꯂꯩꯕ ꯅꯨꯄꯥ ꯑꯩꯉꯣꯟꯗ ꯂꯩꯁꯥꯕꯤ ꯃꯥꯅ ꯍꯦꯛꯇ ꯌꯥꯔꯛꯀꯅꯤ ꯍꯥꯏꯕꯁꯤ ꯊꯥꯖꯔꯨꯗꯕꯅꯦ꯫ ꯑꯗ ꯀꯅꯥꯅꯣꯃ ꯂꯥꯛꯏꯁꯤꯕꯣ? ꯍꯩꯃꯥ, ꯍꯩꯃꯥ, ꯍꯩꯃꯥ꯫ ꯏꯁ, ꯍꯔꯦ, ꯍꯔꯦ꯫ ꯏꯕꯥꯏ ꯂꯩꯇ꯭ꯔꯥ? ꯅꯆꯥꯅꯨꯄꯥ ꯂꯩꯇ꯭ꯔꯥ? ꯌꯥꯝꯅ ꯁꯤꯡꯕꯒ ꯁꯥꯔꯗꯅ ꯅꯝꯕꯔ 1 ꯑꯃꯨꯛꯇ ꯇꯧꯔꯨꯈꯤꯒꯦ ꯀꯀꯥꯅ ꯍꯥꯏꯖꯤꯜꯂꯒ ꯀꯩꯅꯥꯝꯇ ꯈꯪꯗꯦ ꯆꯦꯟꯈꯤꯕꯅꯤ ꯅꯆꯥꯅꯨꯄꯥꯗꯣ꯫ ꯏꯕꯥꯏ ꯂꯩꯇ꯭ꯔꯥ? ꯏꯁ, ꯍꯔꯦ, ꯍꯔꯦ꯫ ꯍꯥꯏꯔꯤꯁꯤꯗꯗꯤ ꯀꯩꯅꯥꯃꯛꯇꯤ ꯀꯠꯇ꯭ꯔꯤꯕꯀꯣ? ꯑꯗꯨꯒꯤ ꯋꯥꯕꯨꯗꯤ ꯑꯃꯍꯥꯅꯤꯗ꯫ ꯍꯧꯖꯤꯛꯃꯛ ꯀꯠꯀꯗꯧꯔꯤꯅꯦ꯫ ꯅꯕꯥꯏ ꯆꯦꯟꯗꯦ, ꯅꯕꯥꯏ ꯂꯩꯅꯦ꯫ ꯌꯥ, ꯌꯥ, ꯌꯥ꯫ ꯆꯨꯡꯔꯦꯟ ꯋꯥꯡꯕꯨꯛ ꯁꯤꯗ ꯁꯥꯗꯅ ꯅꯨꯃꯤꯠ ꯁꯨꯗ꯭ꯔꯣ ꯅꯪ? ꯍꯥ? ꯅꯝꯕꯔ 1 ꯑꯃꯨꯛꯇ ꯇꯧꯔꯨꯒꯦ ꯀꯥꯏꯅ ꯍꯥꯏꯖꯤꯟꯕꯗ ꯀꯩꯅꯥꯗ ꯁꯨꯝ ꯆꯦꯟꯈꯤꯅꯤꯅꯦ꯫ ꯏꯅꯥꯎ, ꯆꯠꯄꯕꯨꯗꯤ ꯑꯁꯦꯡꯕꯒꯤ ꯆꯠꯆꯕꯅꯤ꯫ ꯇꯟꯖꯥ ꯆꯥꯔꯤꯉꯩꯗꯨꯗ ꯅꯆꯦ ꯑꯍꯟꯒꯤ ꯄꯥꯔꯃꯤꯁꯟ ꯂꯧꯕ ꯂꯥꯛꯂꯝꯕꯅꯤ꯫ ꯐꯖꯩꯅꯦ꯫ ꯅꯨꯄꯤ ꯂꯣꯟꯕꯕꯨ ꯑꯍꯟꯒꯤ ꯄꯥꯔꯃꯤꯁꯟ ꯂꯧꯕ ꯀꯥꯏꯅ꯫ ꯀꯥꯟꯗ ꯄ꯭ꯔꯞ ꯄ꯭ꯔꯞ ꯆꯠꯁꯤ꯫ ꯑꯁꯣꯝꯗ ꯂꯩꯀꯥꯏꯒꯤ ꯀꯩꯅꯥ ꯀꯠꯄꯗ ꯊꯋꯥꯏ ꯌꯥꯎꯖꯕ ꯅꯨꯄꯤ ꯃꯌꯥꯝ ꯉꯥꯏꯗꯨꯅ ꯂꯩꯍꯧꯔꯤꯕ꯫ ꯆꯠꯁꯤ꯫ ꯏꯕꯨꯡꯉꯣ, ꯏꯕꯨꯡꯉꯣ, ꯏꯕꯨꯡꯉꯣꯒꯤ ꯅꯆꯦꯗꯨꯗꯤ ꯂꯩꯁꯥꯕꯤꯅꯤꯗꯣ꯫ ꯑꯇꯣꯝꯕꯤ ꯑꯣꯏꯅ ꯃꯥꯡꯍꯟꯕ ꯍꯧꯅꯗꯦꯗ꯫ ꯃꯥꯅꯤ, ꯃꯥꯅꯤ꯫ ꯃꯥꯅꯤ, ꯃꯥꯃ, ꯃꯁꯛꯁꯨ ꯐꯖꯩ꯫ ꯑꯗꯨꯒꯤ ꯁꯔꯨꯛꯇꯅꯦ, ꯑꯐꯕ ꯄꯥꯈꯪ ꯑꯃꯗ ꯆꯥꯎꯅ ꯂꯨꯍꯣꯡꯅꯕ ꯇꯧꯁꯤꯅꯦ꯫ ꯅꯪ ꯃꯥꯃꯁꯨꯅꯦ, ꯑꯑꯣꯡ ꯑꯑꯣꯟꯗꯣ ꯇꯝꯕ ꯌꯥꯎꯒꯦ꯫ ꯌꯥꯏ, ꯌꯥꯏ, ꯃꯥꯃ꯫ ꯄꯥꯈꯪ ꯌꯥꯝ ꯂꯩ ꯍꯥꯏꯕ꯫ ꯇꯥꯅꯤꯡꯗꯦ, ꯇꯨꯃꯤꯟ ꯂꯩꯌꯨ꯫ ꯅꯆꯥꯅꯨꯄꯥꯅ ꯂꯣꯟꯅ ꯂꯧꯔꯝꯕ ꯏꯆꯦꯁꯤꯕꯨ ꯀꯅꯥ ꯂꯧꯕꯤꯗꯧꯔꯤꯅꯣ? ꯂꯩꯀꯥꯏ ꯏꯆꯦ ꯅꯨꯄꯥꯕꯨ ꯃꯤꯅ ꯊꯤꯅ ꯉꯥꯡꯅꯕ, ꯏꯆꯦꯅ ꯃꯃꯤꯠ ꯆꯣꯟꯅ ꯆꯣꯟꯅ ꯂꯩꯕꯗꯨꯔꯥ? ꯃꯌꯥꯝꯅ ꯇꯤꯚꯤ ꯁꯔꯦꯟ ꯌꯦꯡꯕꯗꯧꯅ ꯌꯦꯡꯒꯦ ꯍꯥꯏꯔꯤꯕ꯭ꯔꯥ ꯍꯥꯏ? ꯀꯥꯟꯅꯗꯦ ꯕꯤꯁꯥꯜ, ꯑꯩ ꯊꯣꯡꯒꯥꯟꯗ ꯉꯥꯏꯔꯝꯒꯦ, ꯌꯥꯝ ꯊꯨꯅ ꯊꯣꯔꯛꯑꯣ꯫ ꯅꯠꯇ꯭ꯔꯗꯤ ꯅꯪ ꯒꯨꯂꯤꯁꯨ ꯎꯔꯗ꯭ꯔꯥ ꯅꯪ? ꯕꯨꯂꯦꯠꯁꯨ ꯎꯔꯗ꯭ꯔꯥ? ꯐꯨꯗꯣꯛꯀꯗ꯭ꯔꯥ? ꯀꯥꯞꯁꯤꯟꯗꯣꯔꯤ ꯅꯪ꯫ ꯅꯁꯥ ꯇꯞꯆꯅꯤ꯫ ꯂꯣꯏꯔꯦ, ꯂꯣꯏꯔꯦ꯫ ꯗꯨꯍꯥꯔ ꯈꯣꯡꯅꯦꯝ ꯂꯣꯏꯔꯦꯗꯅ꯫ ꯑꯩ ꯅꯥꯝꯁꯛ ꯁꯣꯜꯂꯤꯕ ꯑꯩꯁꯦ ꯕꯥꯔꯇꯟ ꯂꯥꯛꯄꯒꯤ ꯋꯥ ꯂꯩꯇ꯭ꯔꯦ, ꯂꯣꯏꯔꯦ꯫ ꯑꯣ, ꯑꯩꯒꯤ ꯂꯥꯏꯕꯛꯁꯦ ꯑꯣꯟꯊꯣꯛꯅꯁꯨ ꯐꯠꯇꯦꯗꯀꯣ꯫ ꯑꯩꯕꯨ ꯍꯧꯖꯤꯛ ꯈꯠꯅꯕꯒꯤ ꯇ꯭ꯔꯦꯅꯤꯡ ꯑꯃꯨꯛ ꯆꯠꯄ ꯇꯥꯔꯕ? ꯇꯃꯨꯕꯤ, ꯑꯩ ꯅꯪꯕꯨ ꯅꯨꯡꯁꯤ꯫ ꯑꯃꯨꯛꯇ ꯇꯞꯊꯈꯣ꯫ ꯑꯩ ꯅꯪꯕꯨ ꯁꯨꯡꯊꯥ ꯊꯥꯗꯣꯛꯂꯣꯏ꯫ ꯕꯥꯖꯤ꯫ ꯀꯩꯗꯧꯔꯦ ꯍꯨꯔꯥꯟꯕ? ꯅꯆꯥꯕꯨ ꯅꯨꯡꯁꯤꯕꯤꯌꯨ, ꯕꯥꯖꯤ꯫ ꯑꯩ ꯁꯅꯤꯒꯤ ꯗꯁꯥ ꯆꯪꯗꯅ ꯇꯧꯕꯅꯦ ꯕꯥꯖꯤ꯫ ꯁꯅꯤꯅ ꯑꯣꯟꯊꯣꯛꯅ ꯀꯟꯅ ꯌꯦꯡꯁꯤꯟꯈ꯭ꯔꯕꯖꯥꯠꯅꯤ꯫ ꯇꯥꯕ꯭ꯔꯣ? ꯃꯁꯤ ꯁꯅꯤꯒꯤ ꯗꯁꯥ ꯅꯠꯇꯦ ꯍꯥꯏꯕ꯫ ꯂꯩꯀꯣꯜ ꯈꯨꯗꯤꯡ ꯀꯣꯏꯄꯥꯏ ꯄꯥꯏꯕ, ꯊꯃꯣꯏ ꯋꯥꯔꯛꯄ ꯉꯝꯗꯕ, ꯃꯇꯝꯒꯤ ꯈꯣꯏꯃꯨꯁꯤꯡꯗ ꯇꯥꯕ ꯗꯁꯥ, ꯅꯨꯡꯁꯤꯒꯤ ꯗꯁꯥꯅꯤꯅꯦꯍꯦ, ꯅꯨꯡꯁꯤ ꯗꯁꯥ꯫ ꯃꯥꯅꯤ ꯃꯥꯃ, ꯏꯕꯥꯏ ꯑꯃꯁꯨꯡ ꯏꯆꯦ ꯑꯅꯤꯗ ꯇꯥꯔꯤꯕ ꯗꯁꯥꯁꯦ ꯑꯅꯤꯃꯛ ꯅꯨꯡꯁꯤ ꯗꯁꯥ ꯉꯥꯛꯇꯅꯤ꯫ ꯃꯥꯅꯤ꯫ ꯑꯗꯨꯒ ꯑꯩꯉꯣꯟꯗ ꯇꯥꯔꯤꯕ ꯗꯁꯥ ꯑꯁꯤꯁꯨ ꯅꯨꯡꯁꯤꯒꯤ ꯃꯔꯤꯗ ꯇꯥꯕ ꯗꯁꯥ, ꯅꯨꯡꯁꯤ ꯗꯁꯥꯅꯤꯅꯦ, ꯅꯨꯡꯁꯤ ꯗꯁꯥ꯫ ꯀꯩꯅꯣ ꯇꯧꯔꯤꯁꯤꯕꯣ? ꯀꯅꯥꯝ ꯌꯧꯅꯔꯝꯗꯦꯅ ꯇꯧꯔꯤꯁꯦ꯫ ꯌꯨꯝꯗꯒꯤꯅ ꯊꯦꯡꯉꯦꯗꯅ ꯆꯥꯛ ꯆꯥꯔꯒ ꯈꯨꯠ ꯐꯥꯎ ꯍꯥꯝꯗꯈꯩ ꯂꯦꯛ ꯂꯦꯛꯇꯅ ꯂꯥꯛꯑꯦ, ꯑꯗꯨꯒ ꯁꯤꯗꯅ ꯇꯨꯃꯤꯠ ꯐꯥꯎ ꯄꯥꯏꯔꯝꯗ꯭ꯔꯦꯕ꯫ ꯀꯣꯂꯦꯖꯀꯤ ꯗ꯭ꯔꯃꯥꯒꯤ ꯀꯝꯄꯤꯇꯤꯁꯟꯒꯤ ꯐꯨꯜ ꯔꯤꯍꯔꯁꯦꯜ ꯇꯧꯁꯤ ꯍꯥꯏꯅ ꯍꯥꯏꯔꯒ ꯖꯤꯕ ꯑꯃ ꯐꯥꯎ ꯁꯤ ꯌꯧꯔꯛꯇ꯭ꯔꯦꯕ꯫ ꯌꯥꯔꯣꯏꯅꯦ, ꯌꯥꯔꯣꯏꯅꯦ ꯇꯧꯔꯤꯁꯦ꯫ ꯂꯩꯕꯥꯛꯁꯦ ꯃꯩꯇꯩ ꯄꯨꯡ ꯍꯥꯏꯕ ꯖꯟꯇ꯭ꯔ ꯃꯈꯜꯁꯦ ꯑꯁꯤ ꯍꯦꯛ ꯂꯩꯔꯤꯈꯩꯗꯤꯕ ꯃꯇꯝ ꯆꯥꯅ ꯊꯕꯛ ꯑꯃꯇ ꯍꯧ ꯌꯥꯔꯣꯏꯗꯧꯅꯤ꯫ ꯁꯣꯝꯗꯅ ꯑꯩꯅ ꯍꯦꯔꯣ ꯀꯨꯝꯃꯗꯧꯅꯦꯅ ꯑꯍꯤꯡꯒꯁꯦ ꯑꯝꯇ ꯇꯨꯝ ꯌꯥꯄꯣꯠꯇꯦ꯫ ꯑꯗꯒꯤ ꯍꯦꯔꯣꯏꯟ ꯃꯁꯛ ꯐꯖꯕꯤ ꯑꯃꯒ ꯄꯥꯔꯗꯧꯅꯦꯅ ꯁꯤꯗꯩꯗ ꯅꯣꯡꯉꯥꯟꯕ ꯉꯥꯏ ꯉꯝꯗ꯭ꯔꯦꯕ꯫ ꯑꯗꯨꯒ ꯁꯣꯝꯗꯅ ꯂꯤꯚꯤꯡ ꯕꯣꯗꯤ ꯑꯝꯇ ꯂꯩꯔꯝꯗ꯭ꯔꯦ, ꯅꯟ ꯂꯤꯚꯤꯡ ꯕꯣꯗꯤ ꯉꯥꯛꯇ ꯉꯥꯏꯈ꯭ꯔꯕ꯫ ꯇꯥ ꯈꯣꯏꯗꯣꯝ! ꯂꯥꯛꯑꯦ, ꯂꯥꯛꯑꯦ꯫ ꯍꯩꯃꯥ, ꯀꯅꯥꯗꯅꯣ ꯅꯪꯅ ꯁꯥꯎꯔꯤꯗꯨꯕꯣ? ꯑꯩꯉꯣꯟꯗꯔꯣ? ꯍꯦꯔꯥ, ꯅꯠꯇꯦꯗ꯫ ꯅꯪꯉꯣꯟꯗꯕꯨ ꯀꯩꯗꯧ ꯁꯥꯎꯗꯣꯏꯅꯣ? ꯍꯦꯔꯣꯅꯕꯨ ꯍꯦꯔꯣꯏꯟꯗ ꯁꯥꯎꯋꯦꯕ꯭ꯔꯣ? ꯍꯩꯃꯥ꯫ ꯁꯥꯎꯕꯗꯤ ꯂꯥꯏꯔꯗꯅ ꯑꯩꯗꯤ ꯅꯪꯉꯣꯟꯗ ꯀꯣꯏꯒꯦ ꯍꯥꯏꯔꯤꯗꯨꯅꯤ꯫ ꯆꯤꯊꯤꯒ ꯄꯤꯔꯤꯗꯨꯅꯤ꯫ ꯏꯁ꯫ ꯀꯗꯥꯏꯅꯣ ꯑꯩꯒꯤ ꯔꯤꯄ꯭ꯂꯥꯏ ꯌꯥꯎꯔꯛꯑꯕ ꯅꯠꯇ꯭ꯔꯣ? ꯀꯗꯥꯏ ꯄꯤꯔꯛꯑꯣ, ꯄꯤꯔꯛꯑꯣꯃꯤ꯫ ꯃꯥꯒꯤꯗꯤ ꯍꯦꯛ ꯊꯦꯡꯅꯕꯒ ꯄꯩꯁꯥ ꯊꯧꯕꯗꯧꯅ ꯔꯤꯄ꯭ꯂꯥꯏ ꯊꯧꯕꯁꯦ ꯍꯧꯔꯛꯑꯗꯧꯅꯤ꯫ ꯀꯨꯟꯗꯥꯂꯦ, ꯐꯥꯔꯁ ꯂꯚ ꯂꯦꯇꯔꯒꯤꯅꯦ ꯔꯤꯄ꯭ꯂꯥꯏ ꯉꯥꯏꯕꯁꯦ ꯋꯥꯈ꯭ꯔꯖꯥꯠꯅꯦ꯫ ꯏꯁ, ꯏꯁ꯫ ꯅꯪꯅ ꯅꯨꯄꯥ ꯑꯣꯏꯔꯝꯃꯗꯤ ꯈꯪꯒꯅꯤ꯫ ꯀꯦꯟꯇꯔ ꯉꯥꯏꯕꯗꯒꯤ ꯍꯦꯟꯅ ꯋꯥꯈ꯭ꯔꯖꯥꯠꯅꯤ ꯏꯕꯦꯝꯃ꯫ ꯀꯣꯏꯅꯕ ꯍꯧꯒꯠꯂꯛꯄꯁꯦ ꯁꯤꯅ ꯑꯍꯤꯡꯒ ꯇꯨꯝꯕ ꯌꯥꯄꯣꯠꯇꯦ ꯃꯤ꯫ ꯏꯁ, ꯀꯩꯗꯧꯕ ꯌꯥꯗ꯭ꯔꯤꯕ? ꯅꯪꯒꯤ ꯅꯁꯛꯁꯦ ꯆꯥꯔꯦ ꯆꯥꯅ ꯄꯨꯈꯝꯗ ꯃꯧꯏ꯫ ꯎꯅꯤ꯫ ꯊꯛꯑꯦ ꯊꯛꯅ ꯒ꯭ꯂꯥꯁꯇ ꯃꯧꯏꯗꯣ꯫ ꯇꯨꯝꯃꯦ ꯇꯨꯝꯅ ꯀꯥꯡꯈꯟꯗ ꯃꯧꯏ꯫ ꯑꯗꯨꯅꯅꯦ꯫ ꯀꯥꯟꯗꯦꯁꯦ, ꯑꯩꯒꯤ ꯔꯤꯄ꯭ꯂꯥꯏꯗꯨ ꯌꯥꯎꯔꯛꯑꯕ ꯅꯠꯇ꯭ꯔꯣ? ꯄꯤꯔꯛꯑꯣꯃꯤ꯫ ꯄꯤꯔꯛꯑꯣ ꯀꯗꯥꯏ? ꯉꯁꯥꯏ ꯆꯤꯊꯤꯗꯨꯕꯨ, ꯍꯩꯃꯥ, ꯀꯥꯎꯔꯝꯃꯦꯗꯅ ꯑꯩꯗꯤ꯫ ꯉꯁꯥꯏ ꯍꯣꯕꯦ ꯍꯣꯕꯦ ꯇꯧꯕꯗꯨꯗ꯫ ꯇꯧꯔꯗꯧꯅꯤ꯫ ꯁꯣꯝꯗꯅ ꯑꯩꯅ ꯇꯣꯂꯣꯞ ꯆꯥꯕꯅ RBIꯒꯤ ꯕꯦꯜ ꯍꯥꯡꯕ ꯉꯥꯏꯕꯗꯧꯅ ꯉꯥꯏꯗꯨꯅ ꯂꯩꯔꯤ꯫ ꯑꯗꯨꯒ ꯃꯥꯅ ꯇꯧꯔꯤꯁꯦ ꯌꯦꯡꯉꯨꯅꯦ꯫ ꯍꯣ, ꯅꯇꯧ ꯌꯦꯡꯅꯤꯡꯗꯅ ꯇꯧꯕꯅꯤ ꯏꯕꯨꯡꯉꯣ꯫ ꯌꯥꯎꯔꯛꯑꯦ꯫ ꯍꯥ? ꯄꯥꯖꯔꯣꯁꯦ꯫ ꯌꯥꯎꯔꯛꯑꯦ? ꯀꯗꯥꯏ? ꯁꯦ, ꯁꯦ꯫ ꯑꯁ, ꯌꯥꯝ ꯅꯨꯡꯉꯥꯏꯔꯦ꯫ ꯑꯩꯒꯤ ꯅꯨꯡꯁꯤ ꯔꯤꯄ꯭ꯂꯥꯏ꯫ ꯑꯦ, ꯀꯩꯅꯣ ꯁꯤꯗꯤ? ꯃꯅꯝꯁꯤꯗꯤ, ꯑꯁ, ꯉꯥꯔꯤꯅꯤꯅꯦꯍꯦ꯫ ꯑꯩꯗꯤ ꯉꯁꯥꯏ ꯆꯠꯂꯝꯗꯥꯏ ꯉꯥꯏꯍꯥꯛꯇꯪꯗꯨꯗ ꯏꯄ꯭ꯋꯥ ꯅꯨꯄꯥꯗꯨꯅ ꯉꯥꯔꯤꯗꯣ ꯑꯃꯨꯛꯇ ꯍꯥꯞꯆꯤꯜꯂꯝꯃꯣ ꯍꯥꯏꯕꯗꯨꯗ ꯅꯪꯉꯣꯟꯗ ꯄꯤꯒꯦꯅ ꯈꯟꯕ ꯆꯤꯊꯤꯗꯣ, ꯑꯗꯨꯅ ꯉꯥꯔꯨꯕꯥꯛꯇ ꯑꯣꯏꯅ ꯍꯥꯞꯂꯝꯃꯦꯗꯅ꯫ ꯑꯁꯦꯡꯕꯔꯣ ꯅꯪ ꯍꯥꯏꯁꯤꯕꯣ? ꯑꯁ, ꯑꯗꯨꯒ ꯉꯥꯔꯤ ꯃꯌꯣꯝꯁꯤ ꯑꯣꯏꯅ ꯄꯨꯔꯛꯑꯕ ꯖꯥꯠꯅꯤꯗ꯫ ꯀꯩꯅꯣ ꯍꯥꯏꯁꯦ? ꯅꯪ ꯍꯥꯏꯁꯦ ꯑꯁꯦꯡꯕꯔꯣ? ꯑꯁꯦꯡꯕꯅꯦꯕ꯫ ꯑꯁ, ꯅꯪꯒꯤꯁꯦ ꯑꯩꯁꯤ ꯃꯥ ꯌꯥꯝꯅ ꯀꯜꯂꯤ ꯍꯥꯏꯗꯅ ꯑꯃꯗꯨ ꯑꯣꯏꯅ ꯈꯟꯗꯅ ꯉꯥꯔꯤ ꯊꯥꯗꯣꯛꯄꯒꯗꯤ ꯅꯠꯇꯦꯀꯣ? ꯑꯗꯨꯝꯅꯒ ꯈꯟꯗꯦ꯫ ꯑꯩꯅꯕꯨ ꯑꯗꯨꯝꯅ ꯈꯜꯂꯕꯗꯤ ꯅꯍꯥꯟꯅ ꯊꯥꯗꯣꯛꯄ ꯌꯥꯔꯦꯅ꯫ ꯍꯥ? ꯀꯔꯤ ꯍꯥꯏꯕ? ꯀꯩꯁꯨ ꯍꯥꯏꯗꯦ꯫ ꯑꯁꯦꯡꯕꯅꯦꯕ꯫ ꯑꯣ, ꯑꯗꯨ ꯑꯣꯏꯔꯗꯤꯅꯦ, ꯂꯧꯔꯨꯆꯣ, ꯆꯣ꯫ ꯆꯠꯂꯣꯕ꯫ ꯗ꯭ꯔꯃꯥ ꯇꯝꯕꯒ ꯂꯩꯔꯤ꯫ ꯏꯕꯥꯅꯤ ꯆꯠꯂꯒ ꯂꯧꯔꯨꯁꯤ ꯂꯥꯛꯑꯣ꯫ ꯑꯁ, ꯍꯌꯦꯡ ꯁꯣꯏꯗꯅ ꯄꯨꯔꯛꯑ ꯂꯣꯏꯔꯦ, ꯀꯩꯗꯧꯔꯒꯦ ꯑꯗꯨꯕꯣ? ꯁꯥꯎꯔꯅꯣꯕ꯫ ꯑꯅꯤ ꯑꯍꯨꯝ ꯑꯗꯨꯝ ꯄꯨꯔꯛꯀꯦ꯫ ꯍꯌꯦꯡ, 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 ꯍꯌꯦꯡ ꯉꯥꯏꯕꯗ ꯑꯩꯗꯤ ꯁꯤꯗꯣꯔꯦ꯫ ꯉꯁꯤ ꯅꯪꯅ ꯁꯣꯏꯗꯅ ꯄꯣꯔꯛꯑꯗꯧꯅꯦꯗꯅ ꯑꯍꯤꯡꯒꯁꯦ ꯑꯝꯇ ꯇꯨꯝ ꯌꯥꯄꯣꯠꯇꯦ꯫ ꯁꯦ, ꯀꯨꯏꯔꯣꯏꯕ, ꯏꯕꯥꯅꯤ ꯆꯠꯂꯒ ꯁꯠ ꯂꯧ ꯂꯧꯔꯒ ꯂꯥꯛꯀꯦ꯫ ꯆꯠꯇ꯭ꯔꯕꯁꯨ ꯌꯥꯔꯅꯦꯕ꯫ ꯑꯩꯅ ꯏꯕꯅꯤꯅꯅꯦ, ꯃꯔꯣꯟꯗꯣ ꯑꯩ ꯂꯣꯏꯅ ꯅꯤꯡꯁꯤꯡꯉꯦ꯫ ꯑꯝꯇ ꯆꯤꯠꯊꯗꯅ ꯍꯥꯏꯕꯤꯔꯛꯀꯦ꯫ ꯁꯩꯔꯦꯡ ꯊꯤꯕꯗꯧꯅ ꯃꯔꯤ ꯃꯔꯤ ꯊꯤꯊꯔꯛꯀꯦ꯫ ꯅꯅꯥꯀꯣꯡ ꯑꯗꯨꯝ ꯁꯤꯡꯇꯣꯛꯑꯣ꯫ ꯑꯦꯔꯥ, ꯂꯞ ꯂꯦꯇꯔꯕꯨ ꯁꯩꯔꯦꯡ ꯑꯣꯏꯅ ꯊꯤꯔꯕꯗꯤ ꯅꯨꯡꯁꯤ ꯆꯤꯊꯤ ꯅꯠꯇ꯭ꯔꯦꯅꯦ ꯍꯥ? ꯅꯨꯡꯁꯤ ꯁꯩꯔꯦꯡ ꯇꯥꯔꯦꯕ꯫ ꯊꯤꯔꯣ, ꯊꯤꯔꯣ, ꯅꯨꯡꯁꯤ ꯁꯩꯔꯦꯡꯗꯣ ꯊꯤꯔꯣ꯫ ꯑꯩꯅ ꯉꯁꯥꯏ ꯏꯔꯝꯕꯗꯨꯕꯨ, ꯀꯔꯤ, ꯅꯤꯡꯁꯤꯡꯉꯨ, ꯅꯤꯡꯁꯤꯡꯉꯨ꯫ ꯁꯦꯃꯤꯀꯣꯂꯣꯟ ꯀꯃꯥ ꯑꯃꯠꯇ ꯆꯤꯊꯕ ꯌꯥꯗꯦꯀꯣ꯫ ꯆꯤꯊꯍꯟꯒꯅꯨ꯫ ꯑꯣ! ꯅꯤꯡꯁꯤꯡꯉꯦ, ꯅꯤꯡꯁꯤꯡꯉꯦ꯫ ꯅꯤꯡꯁꯤꯡꯉꯕꯣ? ꯅꯤꯡꯁꯤꯡꯉꯦ꯫ ꯅꯤꯡꯁꯤꯡꯉꯦ꯫ ꯍꯥꯏꯔꯣ꯫ ꯃꯥꯏ ꯗꯤꯌꯥꯔ ꯈꯣꯏꯗꯨꯝ꯫ ꯁꯥꯕꯥꯁ! ꯍꯥꯏꯔꯛꯑꯣ ꯃꯤ, ꯃꯈꯥ ꯍꯥꯏꯔꯛꯑꯣ ꯃꯤ꯫ ꯀꯥꯎꯈ꯭ꯔꯕꯣ? ꯑꯣ, ꯃꯥꯏ ꯗꯤꯌꯥꯔ ꯈꯣꯏꯗꯨꯝ, ꯅꯪꯅ ꯑꯩꯕꯨ ꯀꯣꯏꯒꯦ ꯍꯥꯏꯕꯗꯣ ꯑꯩ ꯌꯥꯔꯦ꯫ ꯕꯥꯂꯣ! ꯕꯥꯂꯣ! ꯀꯨꯟꯗꯥꯂꯦ, ꯑꯩꯒꯤ ꯅꯤꯡꯕꯁꯦ 50% ꯅꯤꯡꯕ ꯊꯨꯡꯉꯦ꯫ ꯃꯈꯥ ꯊꯤꯊꯔꯛꯑꯣ ꯃꯤ ꯅꯪꯕꯣ꯫ ꯅꯪꯗ ꯅꯠꯇꯤꯌꯦ ꯏꯕꯨꯡꯉꯣ, ꯑꯩꯁꯨ ꯅꯪꯒꯤ ꯋꯥꯈꯜ ꯈꯜꯂꯛꯄ ꯃꯇꯝ ꯀꯨꯏꯔꯕꯅꯤ꯫ ꯋꯥ, ꯋꯥ, ꯀꯔꯤ ꯋꯥ? ꯃꯧꯒꯤ ꯋꯥ? ꯅꯪꯅ ꯑꯩꯕꯨ ꯅꯨꯡꯁꯤꯔꯤꯕꯗꯣ, ꯃꯗꯨꯗꯒꯤ ꯁꯔꯨꯛ 100ꯀ ꯅꯠꯇꯦ, ꯀꯣꯇꯤ ꯑꯃ ꯍꯦꯟꯅ ꯑꯩꯅ ꯅꯪꯕꯨ ꯅꯨꯡꯁꯤ꯫ ꯕꯂꯤꯍꯥꯔꯤ, ꯕꯂꯤꯍꯥꯔꯤ꯫ ꯑꯗꯨꯕꯨ ꯅꯪꯅ ꯈꯪꯂꯤꯕꯗꯨꯅꯤ, ꯑꯩꯒꯤ ꯏꯃꯨꯡ ꯃꯅꯨꯡꯗꯤ ꯂꯛꯈꯃꯤꯒꯤ ꯃꯇꯩ ꯊꯣꯛꯄꯗꯒꯤ ꯀꯟꯗꯤꯁꯟ ꯌꯥꯝꯅ ꯆꯥꯗꯦ꯫ ꯁꯦꯟ ꯊꯣꯛꯄ ꯊꯕꯛ ꯃꯆꯥ ꯑꯃꯃꯝ ꯇꯧꯔꯕ ꯃꯇꯨꯡꯗ ꯅꯠꯇꯅꯗꯤ ꯃꯔꯛ ꯃꯌꯥꯗ ꯆꯦꯟꯁꯤꯀ ꯍꯥꯏꯔꯛꯀꯗꯕ ꯑꯣꯏꯔꯕꯗꯤ ꯀꯥꯟꯅꯗꯦ꯫ ꯉꯟꯇꯥ ꯅꯨꯡꯁꯤꯅꯕ ꯇꯣꯛꯍꯧꯁꯦ꯫ ꯋꯥꯅ ꯄꯨꯟꯁꯤ ꯂꯦꯟꯕꯗꯤ ꯑꯩꯗꯤ ꯄꯥꯝꯖꯗꯦꯀꯣ꯫ ꯒꯨꯟꯗꯥꯂꯩ, ꯀꯔꯤꯃꯠꯇ ꯅꯨꯡꯁꯥ ꯊꯤꯔꯨꯅꯨ꯫ ꯄꯩꯁꯥ ꯊꯣꯛꯇ꯭ꯔꯤꯕ ꯃꯈꯩꯅꯦ ꯑꯩ ꯆꯦꯟꯁꯤ ꯁꯨꯡꯍꯥꯏ ꯍꯥꯏꯖꯔꯣꯏ꯫ ꯂꯨꯍꯣꯡꯅꯅꯕ ꯄꯩꯁꯥꯒ ꯑꯃꯠꯇ ꯂꯩꯇꯦ꯫ ꯅꯨꯡꯗ ꯅꯨꯡꯁꯤꯅꯁꯤ꯫ ꯅꯨꯡꯕꯨ ꯅꯨꯡꯁꯤꯅꯔꯕꯗꯤꯅꯦ, ꯍꯌꯦꯡ ꯈ꯭ꯋꯥꯡ ꯀꯣꯜꯂꯕ ꯃꯇꯝꯗꯅꯦ, ꯆꯦꯜꯂꯕꯁꯨ ꯀꯩꯁꯨ ꯀꯥꯏꯗꯦ꯫ ꯑꯩꯈꯣꯏꯒꯤꯅꯦ, ꯏꯕꯣꯛꯈꯣꯏ, ꯏꯕꯨꯕꯣꯛꯈꯣꯏꯅꯅꯦ, ꯑꯇꯩ ꯑꯃꯠꯇ ꯍꯥꯏꯅꯗꯦ꯫ ꯏꯁ, ꯀꯔꯤ ꯍꯥꯏꯔꯤꯕ? ꯂꯩꯁꯥ ꯄꯥꯈꯪ ꯑꯣꯏꯔꯤꯉꯩ ꯃꯇꯝꯗꯣ ꯅꯨꯡꯉꯥꯏꯕꯅꯤꯗ, ꯑꯁꯤꯗꯅꯤ ꯍꯥꯏꯅꯔꯤꯕ꯫ ꯑꯗꯨꯅ ꯑꯩꯗꯤꯅꯦ, ꯄꯥꯈꯪꯒꯤ ꯃꯇꯝꯁꯦ ꯌꯥꯝ ꯁꯥꯡꯍꯟꯅꯤꯡꯉꯤ꯫ ꯇꯤꯊꯤ ꯃꯈꯥ ꯍꯥꯏꯔꯛꯑꯣꯏꯃꯤ ꯅꯪꯕꯣ꯫ ꯂꯣꯏꯔꯦ ꯀꯩꯅꯣ꯫ ꯍꯥ? ꯂꯣꯏꯔꯦꯕ꯫ ꯈꯨꯕꯥꯛꯃꯨꯛꯇꯪ ꯁꯥꯡꯕ? ꯌꯥꯝ ꯇꯦꯟꯕ? ꯑꯁ, ꯑꯗꯨꯗꯤ ꯄꯦꯜꯍꯧꯗꯦꯗ꯫ ꯃꯈꯥ ꯈꯔ ꯍꯥꯞꯄꯒꯅꯦ, ꯍꯌꯦꯡ ꯄꯨꯔꯛꯑꯣ ꯀꯣ꯫ ꯀꯩꯅꯣ? ꯍꯌꯦꯡ ꯄꯨꯔꯛꯑꯣ꯫ ꯆꯤꯊꯤꯕꯨ ꯀꯌꯥꯝ ꯁꯥꯡꯅ ꯏꯅꯦꯒꯦ? ꯆꯦꯗ ꯏꯕꯒꯤ ꯃꯍꯨꯠꯇ ꯅꯃꯥꯡꯗ ꯏꯆꯤꯟꯃꯛꯅ ꯍꯥꯏꯔꯁꯤꯐꯥꯎ ꯆꯤꯊꯤ ꯑꯃꯨꯛ ꯄꯤꯔꯛꯈꯤꯗ꯭ꯔꯣ? ꯄꯤꯔꯛꯇꯗꯤ ꯀꯩꯅꯣ? ꯆꯤꯊꯤꯗꯨꯗꯤ ꯃꯌꯦꯛꯇꯣ ꯃꯨꯠꯇ꯭ꯔꯤꯈꯩ ꯍꯟꯖꯤꯟ ꯍꯟꯖꯤꯟ ꯄꯥꯗꯣꯏꯅꯤ ꯀꯩꯅꯣ꯫ ꯅꯪꯗꯤ ꯄꯥꯕꯁꯨ ꯌꯥꯁꯨ ꯌꯥꯗꯅ꯫ ꯑꯣ, ꯑꯗꯨ ꯑꯣꯏꯔꯒꯅ ꯆꯦꯅꯥ 300-400ꯃꯨꯛ ꯊꯥꯅ ꯅꯣꯕꯦꯜ ꯑꯣꯏꯅ ꯐꯣꯡꯕ ꯌꯥꯅꯅꯕ ꯏꯔꯛꯑꯒꯦ꯫ ꯌꯥꯏ, ꯌꯥꯏ꯫ ꯑꯗꯨ ꯑꯣꯏꯔꯁꯨ ꯌꯥꯏ꯫ ꯃꯍꯥꯚꯥꯔꯠ ꯔꯥꯃꯥꯌꯟꯃꯨꯛ ꯁꯥꯡꯅ ꯏꯔꯛꯑꯁꯨ ꯀꯩꯁꯨ ꯀꯥꯏꯗꯦ꯫ ꯑꯩꯕꯨ ꯆꯤꯊꯤ ꯄꯥꯕꯗ ꯌꯥꯝꯅ ꯆꯣꯛꯊꯒꯟꯕ ꯄꯥꯈꯪꯅ ꯑꯣꯏꯅ ꯈꯜꯂꯨꯔ ꯃꯥꯅꯤꯅꯦ꯫ ꯁꯥꯡꯍꯟꯅꯤꯡꯕꯒꯤ ꯋꯥꯁꯤꯗ, ꯏꯕꯦꯝꯃ, ꯅꯨꯡꯁꯤꯕꯅ ꯄꯤꯔꯛꯄ ꯆꯤꯊꯤ ꯍꯥꯏꯔꯦꯗꯅ꯫ ꯄꯥꯌꯨ ꯇꯞꯅ ꯇꯞꯅ, ꯑꯩꯅ ꯏꯕ ꯆꯤꯊꯤꯗꯣ ꯂꯥꯃꯥꯏ ꯁꯥꯡꯅ ꯁꯥꯡꯅ꯫ ꯇꯞꯅ ꯇꯞꯅ ꯄꯥꯏꯕꯤꯌꯨ ꯀꯣꯂꯣꯝꯗꯣ, ꯁꯥꯡꯅ ꯁꯥꯡꯅ ꯏꯕꯤꯔꯛꯎꯅꯦ ꯆꯤꯊꯤ꯫ ꯏꯀꯥꯏꯅ ꯍꯥꯏꯖꯔꯤꯕꯅꯤ, ꯃꯥꯏꯊꯣꯡꯁꯦ ꯊꯥꯒꯠꯂꯒ ꯊꯃꯣꯏꯕꯨ ꯎꯅꯕ ꯄꯨꯔꯒ ꯂꯥꯛꯄꯤꯌꯨ꯫ ꯇꯞꯅ ꯇꯞꯅ ꯄꯥꯏꯕꯤꯌꯨ ꯀꯣꯂꯣꯝꯗꯣ꯫ ꯁ꯭ꯋꯤꯆ ꯑꯣꯟꯗ ꯕꯂꯞ ꯑꯝꯇ ꯏꯊꯔꯣ꯫ ꯃꯩ ꯂꯥꯛꯇ꯭ꯔꯒꯅ ꯄꯨꯊꯣꯛ ꯆꯨꯈꯠꯂꯣ꯫ ꯏꯁꯤꯡ ꯍꯨꯜꯂꯛꯄ ꯑꯍꯤꯡ ꯀꯌꯥ ꯅꯪꯒꯤ ꯔꯤꯄ꯭ꯂꯥꯏꯗꯅꯤ ꯈꯜꯂꯤꯕ꯫ ꯂꯥꯡꯇꯛꯅꯔꯦ ꯋꯥꯈꯜꯁꯦ ꯅꯨꯡꯁꯤ ꯆꯤꯊꯤ ꯄꯥꯅꯤꯡꯕꯅ꯫ ꯇꯥꯅꯤꯡꯕꯅ ꯈꯣꯏꯔꯥꯡꯍꯜꯂꯦ ꯌꯥꯔꯦ ꯍꯥꯏꯕꯗꯣ ꯅꯨꯡꯁꯤꯅ꯫ ꯇꯞꯅ ꯄꯥꯏꯕꯤꯌꯨ ꯀꯣꯂꯣꯝꯗꯣ꯫ ꯐꯔꯦ ꯇꯥ ꯈꯣꯏꯕꯨꯡ, ꯑꯩ ꯋꯥ ꯑꯃꯈꯛꯇ ꯍꯥꯏꯒꯦꯅ꯫ ꯀꯩꯅꯣ ꯋꯥ ꯑꯝꯇ ꯍꯥꯏꯒꯦ ꯁꯤꯕꯣ? ꯚꯥꯔꯤꯗ ꯍꯥꯏꯌꯨꯅ꯫ ꯂꯩꯁꯥꯕꯤꯅ ꯄꯥꯈꯪꯗ ꯋꯥ ꯍꯥꯏꯕꯕꯨ ꯑꯃꯇꯪ ꯍꯥꯏꯌꯦꯕ꯭ꯔꯣ? ꯅꯪꯅ ꯂꯩꯔꯤꯕꯁꯦ ꯅꯈꯣꯏ ꯏꯆꯦꯒꯤ ꯃꯌꯨꯝꯗꯅꯤ ꯍꯥꯏ꯫ ꯃꯥꯅꯤ, ꯀꯩꯗꯧꯔꯒꯦ? ꯏꯆꯦꯒꯤ ꯌꯨꯝꯗ ꯂꯩ ꯍꯥꯏꯗꯨꯅ ꯏꯕꯥꯅꯤ ꯀꯣꯏꯅꯔꯒꯨꯝꯁꯤ ꯍꯥꯏꯔꯤꯔꯣ? ꯌꯥꯔꯣꯏ, ꯌꯥꯔꯣꯏ, ꯌꯥꯔꯣꯏ꯫ ꯅꯨꯡꯁꯤꯅꯕꯗꯅꯦ, ꯁꯦꯟꯗꯣꯡ ꯆꯥꯎ ꯆꯥꯎꯗꯕꯩ ꯋꯥ ꯄꯨꯊꯣꯛꯅꯒꯨꯝꯁꯤ꯫ ꯑꯗꯨꯏ ꯋꯥ ꯅꯠꯇꯦ꯫ ꯅꯈꯣꯏ ꯅꯕꯥꯏꯗꯣ ꯁꯣꯁꯤꯌꯦꯜ ꯋꯦꯜꯐꯤꯌꯥꯔꯒꯤ ꯗꯤꯔꯦꯛꯇꯔꯅꯤ ꯍꯥꯏꯕ ꯇꯥꯏ꯫ ꯑꯣ, ꯄꯥꯈꯪ ꯅꯠꯇꯦ ꯏꯕꯦꯝꯃ꯫ ꯏꯁ, ꯏꯁ꯫ ꯑꯩꯒ ꯀꯣꯏꯅꯔꯤꯁꯤꯃꯛꯇꯗ꯫ ꯑꯗꯨꯏ ꯋꯥ ꯅꯠꯇꯦ ꯃꯤ꯫ ꯑꯗꯨꯏ ꯋꯥ ꯅꯠꯇꯗꯤ ꯀꯔꯤ? ꯑꯗꯨꯏ ꯋꯥ ꯅꯠꯇꯗꯤ ꯀꯩꯅꯣ? ꯑꯗꯨꯕꯨꯔꯣ, ꯃꯈꯣꯏ ꯑꯣꯐꯤꯁꯀꯤ LDC ꯂꯧꯅꯤ, ꯅꯨꯄꯤ ꯑꯥꯔꯇꯤꯁꯇ ꯈꯨꯗꯣꯡꯆꯥꯕ ꯄꯤꯅꯤ ꯍꯥꯏꯅ ꯇꯥꯏ꯫ ꯑꯗꯨꯒꯤ ꯍꯪꯕꯅꯦ꯫ ꯑꯣ, ꯑꯗꯨꯒꯤ ꯑꯣꯏꯔꯦ꯫ ꯑꯗꯨꯒꯤ ꯑꯣꯏꯔꯗꯤ ꯎꯅꯔꯨꯁꯤꯅ, ꯀꯩꯁꯨ ꯀꯥꯏꯗꯦ꯫ ꯑꯩ ꯂꯩꯔꯤꯁꯤꯗꯤ꯫ ꯑꯗꯣ ꯅꯪ ꯊꯕꯛ ꯃꯪꯒꯣꯜ ꯑꯣꯏꯔꯒꯅꯦ, ꯑꯩꯉꯣꯟꯗ ꯂꯩꯇꯕꯗꯤ ꯌꯥꯔꯣꯏꯀꯣ꯫ ꯑꯗꯨꯕꯨꯗꯤ ꯊꯕꯛ ꯃꯪꯒꯣꯜ ꯑꯣꯏꯔꯁꯨ ꯑꯣꯏꯗ꯭ꯔꯕꯁꯨ ꯅꯪꯉꯣꯟꯗ ꯂꯩꯇꯅ ꯑꯩꯗꯤ ꯀꯅꯥꯗ ꯂꯩꯔꯨꯅꯤ? ꯒꯨꯟꯗꯥꯂꯦ, ꯒꯨꯟꯗꯥꯂꯦ꯫ ꯍꯥꯎ꯫ ꯅꯪ ꯀꯩ ꯆꯥꯈꯤꯒꯦ? ꯍꯥ? ꯅꯪꯅ ꯆꯥꯅꯤꯡꯕ ꯑꯃ ꯍꯦꯛꯇ ꯍꯥꯏꯌꯨꯁꯦ꯫ ꯅꯪꯅ ꯆꯥꯅꯤꯡꯕ ꯑꯃ ꯍꯦꯛꯇ ꯍꯥꯏꯌꯨ꯫ ꯃꯣꯃꯣ ꯆꯥꯒꯦꯔꯥ? ꯒꯧ ꯒꯧ ꯆꯥꯒꯦꯔꯥ? ꯁꯣꯏ ꯁꯣꯏ ꯆꯥꯒꯦꯔꯥ? ꯅꯪꯅ ꯆꯥꯅꯤꯡꯕ ꯑꯃ ꯍꯦꯛꯇ ꯍꯥꯏꯌꯨ꯫ ꯉꯥꯏꯈꯣꯀꯣ꯫ ꯑꯩꯕꯨ ꯄꯩꯁꯥꯗꯨꯕꯨ ꯀꯗꯣꯝꯗꯅꯣꯅꯦ? ꯒꯨꯟꯗꯥꯂꯦ, ꯑꯩ ꯄꯩꯁꯥ ꯌꯥꯎꯔꯝꯗ꯭ꯔꯦꯍꯦ꯫ ꯍꯌꯦꯡ ꯑꯃꯨꯛ ꯆꯥꯔꯁꯤꯀꯣ꯫ ꯆꯥꯗ꯭ꯔꯕꯁꯨ ꯌꯥꯔꯦꯗ꯫ ꯄꯤꯖꯅꯤꯡꯕ ꯃꯇꯧꯗꯨꯅ ꯄꯨꯛ ꯊꯟꯒꯠꯈ꯭ꯔꯦ꯫ ꯑꯗꯨꯗꯤ ꯀꯥꯟꯗꯦ, ꯃꯌꯥꯝ ꯂꯥꯛꯄ ꯉꯥꯏꯕ ꯑꯣꯏꯅ ꯏꯕꯥꯅꯤꯒꯤ ꯁꯔꯨꯛꯇꯣ ꯔꯤꯍꯔꯁꯦꯜ ꯍꯧꯔꯁꯤꯅ꯫ ꯑꯦ, ꯀꯔꯤ ꯃꯇꯥꯡꯅꯣ ꯍꯥꯏꯁꯤꯕꯨ? ꯑꯦꯔꯥ, ꯕꯤꯔꯦꯟꯅ ꯁꯤꯂꯣꯡꯗ ꯂꯥꯏꯔꯤꯛ ꯇꯝꯕ ꯆꯠꯂꯝꯗꯥꯏ ꯎꯔꯤꯔꯩꯗ ꯕꯤꯗꯥꯏ ꯄꯤꯕꯒꯤ ꯃꯇꯥꯡꯗꯣ꯫ ꯑꯣ, ꯑꯣ꯫ ꯈꯪꯉꯦꯗꯅꯀꯣ? ꯈꯪꯉꯦ, ꯈꯪꯉꯦ꯫ ꯑꯗꯨꯗꯤ ꯕꯤꯔꯦꯟꯒꯤ ꯍꯥꯟꯅ ꯍꯧꯕꯤꯔꯛꯑꯣꯅꯦ꯫ ꯑꯗꯨꯗꯤ ꯑꯩ ꯍꯧꯔꯒꯦꯀꯣ꯫ ꯕꯤꯔꯦꯟ, ꯑꯩꯅ ꯂꯦꯞꯂꯤꯕꯁꯤꯕꯨ ꯎꯔꯤꯔꯩ ꯈꯣꯏꯒꯤ ꯃꯥꯂꯤꯀꯥ ꯃꯈꯣꯡ ꯅꯠꯇ꯭ꯔꯅꯦ? ꯃꯥꯂꯤꯀꯥ ꯃꯅꯝ ꯅꯝꯒꯗ꯭ꯔꯥ ꯍꯥꯏꯔꯒ ꯀꯔꯤ ꯃꯅꯝꯅꯣ ꯅꯝꯂꯤꯕꯁꯤꯗꯤ? ꯎꯔꯤꯔꯩ ꯈꯣꯏꯒꯤ ꯃꯅꯤꯡ ꯃꯌꯥꯁꯤ ꯁꯣꯁꯤꯌꯦꯜ ꯁꯔꯚꯤꯁ ꯗꯔꯀꯥꯔ ꯑꯣꯏꯔꯦꯅ꯫ ꯎꯔꯤꯔꯩꯗꯨꯕꯨ ꯄꯤꯛ ꯊꯟꯅ ꯆꯥꯁꯤꯜꯂꯒ ꯑꯝꯌꯥ ꯀꯥꯕ ꯃꯈꯩ ꯇꯨꯝꯗꯨꯅ ꯂꯩꯈ꯭ꯔꯕ ꯖꯥꯠꯂꯥ? ꯇ꯭ꯔꯦꯅꯤꯡ ꯆꯠꯂꯝꯗꯥꯏꯁꯤꯗ ꯑꯃꯨꯛꯇꯪꯗꯤ ꯎꯅꯅꯤꯡꯈ꯭ꯔꯦꯗꯀꯣ ꯑꯩꯕꯣ꯫ ꯎꯔꯤꯔꯩ, ꯊꯣꯛꯂꯛꯑꯣ ꯌꯥꯔꯦ꯫ ꯊꯣꯛꯂꯛꯑꯦ, ꯊꯣꯛꯂꯛꯑꯦ꯫ ꯑꯁ, ꯉꯁꯤ ꯑꯁꯦ ꯑꯣꯟꯊꯣꯛꯅ ꯑꯣꯝꯂꯒ ꯆꯥꯛꯈ꯭ꯔꯦꯗ꯫ ꯕꯤꯔꯦꯟꯗꯣ ꯑꯃꯨꯛꯇ ꯎꯅꯖꯔꯕꯗꯤ ꯏꯁꯥꯁꯦ ꯕꯔꯞꯇ ꯍꯤꯞꯄꯒ ꯆꯞ ꯃꯥꯟꯅꯅꯤꯁꯦ꯫ ꯍꯩꯁ, ꯃꯜꯂꯤꯀꯥ ꯃꯈꯣꯡꯁꯤꯗ ꯀꯅꯥꯅꯣ ꯂꯩꯔꯤꯁꯤꯗꯤ? AR ꯀꯥꯡꯕꯨ ꯑꯣꯏꯔꯝꯂꯕꯗꯤ ꯑꯩꯗꯤ ꯃꯥꯡꯂꯦꯗꯅ꯫ ꯏꯁ! ꯍꯩꯃꯥ, ꯀꯨꯟꯗꯥꯂꯩꯁꯤ ꯆꯪꯈꯤꯗꯣꯔꯤꯅꯤ꯫ ꯀꯨꯟꯗꯥꯂꯩ! ꯉꯥꯏꯈꯣ, ꯆꯪꯈꯤꯅꯨꯕ! ꯑꯩꯅꯦ! ꯅꯪꯒꯤ ꯈꯣꯏꯗꯨꯝ! AR ꯅꯠꯇꯦꯕ, AR ꯅꯠꯇꯦꯕ, ꯑꯩꯅꯦꯕ, ꯈꯣꯏꯗꯨꯝ, ꯈꯣꯏꯗꯨꯝ! ꯍꯩꯃꯥ, ꯗꯥ ꯕꯤꯔꯦꯟ! ꯍꯥꯎ, ꯍꯥꯎ꯫ ꯅꯪ ꯑꯣꯏꯔꯦ? ꯃꯥꯅꯤ꯫ ꯑꯩꯗꯤ DNA test ꯇꯧꯔꯤꯕ ꯀꯃꯤꯁꯟ ꯀꯥꯔꯤꯕ ꯀꯥꯡꯕꯨꯗꯣ ꯑꯣꯏꯔꯕꯣꯏ ꯅꯤꯡꯂꯨꯕꯩ ꯋꯥꯅꯤꯁꯦ꯫ ꯀꯗꯥꯏꯗꯒꯤꯅꯣ, ꯅꯠꯇꯦꯗ꯫ ꯗꯥ ꯕꯤꯔꯦꯟ꯫ ꯀꯩꯗꯧꯔꯦ? ꯅꯪ ꯆꯠꯈ꯭ꯔꯅꯨꯕ꯫ ꯅꯪꯅ 9 ꯃꯥꯎꯟꯇꯦꯟ ꯂꯥꯟꯅ ꯆꯠꯈ꯭ꯔꯒ ꯀꯥꯔꯐ꯭ꯌꯨꯅ ꯋꯥꯏ ꯆꯥꯏꯔꯕ ꯃꯐꯝꯁꯤꯗ ꯑꯩꯕꯨ ꯀꯔꯝ ꯂꯩꯍꯧ ꯍꯥꯏꯔꯤꯕꯅꯣ, ꯗꯥ ꯕꯤꯔꯦꯟ? ꯀꯨꯟꯗꯥꯂꯩ꯫ ꯌꯥꯔꯗꯤ ꯅꯪꯒꯤ ꯇ꯭ꯔꯦꯅꯤꯡꯗꯣ ꯀꯦꯟꯁꯦꯜ ꯇꯧꯈ꯭ꯔꯣ꯫ ꯅꯪ ꯆꯠꯈ꯭ꯔꯅꯨ, ꯗꯥ ꯕꯤꯔꯦꯟ꯫ ꯀꯞꯀꯅꯨ, ꯀꯨꯟꯗꯥꯂꯩ꯫ ꯀꯨꯟꯗꯥꯂꯩ, ꯅꯪ ꯀꯞꯀꯅꯨꯕ꯫ ꯅꯪꯅ ꯑꯗꯨꯝꯅ ꯀꯞꯂꯕꯗꯤ ꯈꯣꯏꯗꯨꯝ ꯑꯩꯒꯤ ꯊꯃꯣꯏꯁꯦ ꯄꯨꯕ ꯉꯝꯃꯛꯇ꯭ꯔꯦ꯫ ꯄꯨꯕ ꯌꯥꯗ꯭ꯔꯦ꯫ ꯑꯩ ꯀꯩꯁꯨ ꯅꯪꯕꯨ ꯊꯥꯗꯣꯛꯇꯨꯅ ꯃꯤꯔꯩꯕꯥꯛꯇ ꯆꯠꯂꯣꯏꯌꯦ꯫ ꯑꯩꯅ ꯅꯪꯕꯨ ꯀꯔꯤꯒꯤ ꯔꯕꯔ ꯕꯨꯂꯦꯠ, ꯇꯤꯌꯥꯔ ꯒ꯭ꯌꯥꯁ ꯃꯔꯛꯁꯤꯗ ꯅꯇꯟꯗ ꯊꯝꯃꯝꯗꯣꯏꯅꯣ? ꯑꯩ ꯀꯩꯁꯨ ꯆꯠꯂꯣꯏꯕ꯫ ꯍꯥꯏꯌꯨ, ꯍꯥꯏꯌꯨ, ꯅꯪ ꯍꯥꯏꯌꯨ, ꯑꯩꯕꯨ ꯅꯪ ꯇꯁꯦꯡꯅ ꯅꯨꯡꯁꯤꯕ꯭ꯔꯥ? ꯑꯩꯈꯣꯏꯅꯤ ꯉꯁꯤ ꯆꯦꯜꯂꯁꯤꯔꯥ? ꯀꯨꯟꯗꯥꯂꯩ, ꯍꯧꯖꯤꯛ ꯆꯦꯜꯂꯁꯤꯔꯥ? ꯍꯥꯏꯌꯨ꯫ ꯀꯩꯅꯣ ꯇꯧꯔꯤꯁꯤꯕꯣ? ꯀꯩꯗꯧꯔꯒꯦ? ꯗꯥꯏꯂꯣꯛꯇꯤ ꯑꯃꯠꯇ ꯉꯥꯡꯗ꯭ꯔꯗꯅ ꯐꯔꯛ ꯇꯧꯔꯛꯏꯁꯤꯕꯣ? ꯑꯩꯕꯨ ꯀꯔꯤ ꯉꯥꯡꯈ꯭ꯔꯒꯦ? ꯏꯁ, ꯏꯁ, ꯀꯔꯤ ꯉꯥꯡꯈ꯭ꯔꯒꯦ ꯀꯥꯏꯅ꯫ ꯎꯔꯤꯔꯩ ꯍꯥꯏꯒꯗꯕꯗ ꯀꯨꯟꯗꯥꯂꯩ, ꯀꯨꯟꯗꯥꯂꯩ꯫ ꯗ꯭ꯔꯃꯥꯒꯤ ꯗꯥꯏꯂꯣꯛꯇꯤ ꯑꯃꯠꯇ ꯉꯥꯡꯗ꯭ꯔꯗꯅ ꯆꯦꯜꯂꯁꯤꯒ ꯈꯣꯠꯁꯤꯒ꯫ ꯀꯨꯟꯗꯥꯂꯩ, ꯅꯪ ꯁꯥꯎꯔꯅꯨꯁꯦ꯫ ꯑꯩ ꯅꯪꯕꯨꯅꯦ ꯅꯨꯡꯁꯤꯃꯟꯈ꯭ꯔꯗꯨꯅ ꯗ꯭ꯔꯃꯥꯒꯤ ꯗꯥꯏꯂꯣꯛꯇꯤ ꯉꯥꯡꯗ꯭ꯔꯗꯅ ꯊꯃꯣꯏ ꯗꯥꯏꯂꯣꯛ ꯉꯥꯛꯇ ꯉꯥꯡꯈ꯭ꯔ ꯃꯥꯅꯦ꯫ ꯑꯩ ꯃꯈꯥ ꯃꯇꯨꯡꯗ ꯑꯩ ꯍꯥꯏꯔꯔꯣꯏꯁꯦ꯫ ꯎꯔꯤꯔꯩꯒꯤ ꯃꯈꯥ ꯇꯥꯔꯣꯁꯦ꯫ ꯍꯟꯗꯛ ꯑꯃꯨꯛ ꯍꯥꯏꯔꯗꯤ ꯑꯩꯗꯤ ꯁꯥꯎꯒꯗꯝꯅꯤꯀꯣ꯫ ꯍꯟꯗꯛꯃꯨꯛꯇꯤ ꯍꯥꯏꯔꯔꯣꯏꯃꯤ ꯅꯪꯕꯨ꯫ ꯑꯗꯨꯗꯤ ꯍꯥꯏꯔꯣꯕꯁꯦ꯫ ꯑꯩꯒꯤ ꯑꯃꯨꯛ ꯍꯧꯔꯒꯦꯀꯣ꯫ ꯍꯧꯔꯣ, ꯍꯧꯔꯣ꯫ ꯄꯥꯝꯃꯨꯕ꯫ ꯅꯁꯥꯕꯤ ꯎꯔꯤꯔꯩꯕꯨ ꯀꯔꯝ ꯈꯥꯡꯉꯣ ꯍꯥꯏꯔꯤꯕꯅꯣ? ꯅꯁꯥꯕꯤ ꯎꯔꯤꯔꯩꯅ ꯀꯥꯟꯆꯤꯒꯤ ꯈꯥꯡꯄꯣꯛ ꯑꯃꯗ ꯀꯞꯇꯨꯅ ꯃꯤꯂꯨꯞ ꯄꯤꯔꯥꯡꯒꯤ ꯏꯆꯥꯎ ꯃꯥꯌꯣꯛꯅꯗꯨꯅ ꯂꯩꯍꯧꯔꯤ ꯍꯥꯏꯕꯁꯦ ꯀꯥꯎꯕꯤꯒꯅꯨꯀꯣ꯫ ꯀꯨꯟꯗꯥꯂꯩ꯫ ꯏꯆꯥꯅ ꯊꯣꯏꯔꯕ꯫ ꯀꯨꯟꯗꯥꯂꯩ, ꯑꯩ ꯀꯩꯁꯨ ꯅꯪꯕꯨ ꯊꯥꯗꯣꯛꯇꯨꯅ ꯆꯠꯂꯣꯏꯃꯤ꯫ ꯑꯩ ꯑꯁꯨꯛ ꯈꯪꯅ ꯊꯃꯣꯏ ꯀꯟꯕ ꯄꯥꯈꯪꯗꯣ ꯅꯠꯇꯦꯃꯤ꯫ ꯑꯩꯒꯤ ꯊꯋꯥꯏꯒꯤ ꯊꯋꯥꯏ ꯑꯣꯏꯔꯤꯕꯤ ꯅꯪꯕꯨ ꯊꯥꯗꯣꯛꯇꯨꯅ ꯃꯤꯔꯩꯕꯥꯛꯇ ꯆꯠꯀꯗꯕ ꯗꯥꯛꯇꯔ ꯀꯃꯜꯒꯤ ꯕꯤꯔꯦꯟꯗꯣ ꯑꯩꯗꯤ ꯅꯠꯇꯦ, ꯑꯩꯗꯤ ꯅꯠꯇꯦ꯫ ꯑꯩꯗꯤ ꯈꯣꯏꯗꯨꯝꯅꯤ, ꯈꯣꯏꯗꯨꯝ꯫ ꯈꯣꯏꯃꯨ ꯁꯛꯇꯝ ꯂꯥꯡꯂꯤꯕ ꯈꯣꯏꯗꯨꯝ꯫ ꯀꯩꯅꯣꯅꯦ? ꯉꯝꯖꯔꯔꯣꯏ ꯑꯩ꯫ ꯅꯪꯒ ꯂꯤꯂꯥ ꯀꯨꯝꯃꯤꯟꯅꯕ ꯁꯨꯡꯉꯝ ꯉꯝꯃꯔꯣꯏ꯫ ꯀꯨꯟꯅꯂꯦ, ꯅꯪ ꯁꯥꯎꯅꯨꯃꯤ꯫ ꯉꯁꯤꯁꯦ ꯑꯩꯒꯤ ꯕ꯭ꯔꯦꯟꯁꯦ ꯀꯩꯅꯣꯝ ꯇꯧꯔꯦꯕ꯫ ꯀꯥꯟꯗꯦꯁꯦ, ꯖꯨꯗ ꯍꯥꯏꯊꯔꯒꯅꯦ, ꯁꯉꯥꯏ ꯃꯇꯩ ꯃꯅꯥꯎꯅ ꯆꯦꯟ ꯆꯣꯡꯗꯅ ꯁꯥꯟꯅꯕꯗꯣ, ꯑꯗꯨ ꯑꯣꯏꯅ ꯌꯦꯡꯉꯨꯔꯁꯤ ꯂꯥꯛꯑꯣ꯫ ꯃꯗꯨꯕꯨ ꯎꯔꯤꯔꯩ ꯃꯥꯙꯕꯤꯒꯤ ꯀꯔꯝꯕ ꯃꯇꯥꯡꯗ ꯌꯥꯎꯒꯦꯅꯦ? ꯑꯁ, ꯁꯤꯗꯤ ꯎꯔꯤꯔꯩ ꯃꯥꯙꯕꯤꯒꯤ ꯃꯇꯥꯡ ꯅꯠꯇꯦꯃꯦ꯫ ꯈꯣꯏꯗꯨꯝ ꯀꯨꯟꯗꯥꯂꯩꯒꯤ ꯌꯥꯝꯅ ꯆꯥꯛꯊꯦꯛꯄ ꯋꯥꯔꯤꯒꯤ ꯃꯇꯥꯡꯅꯦꯃꯤ ꯁꯤꯗꯤ꯫ ꯑꯗꯨꯗꯤ ꯁꯣꯝꯁꯤ ꯌꯥꯝꯅ ꯑꯆꯥꯛꯄ ꯄꯥꯈꯪ ꯇꯥꯔꯦꯅꯦ꯫ ꯅꯪꯅ ꯈꯪꯗꯅ ꯇꯧꯔꯤꯅꯦ꯫ ꯆꯥꯛꯄ ꯍꯥꯏꯕꯕꯨꯅꯦ, ꯃꯣꯖꯥ ꯐꯨꯔꯤꯠ ꯑꯍꯨꯝ ꯃꯔꯤ ꯁꯨꯔꯝꯅꯤꯁꯦ꯫ ꯆꯥꯛꯊꯦꯛꯑꯕ, ꯀꯥꯛꯊꯦꯛꯑꯕ꯫ ꯀꯔꯤꯒꯤ? ꯊꯃꯣꯏꯒ ꯊꯦꯡꯅꯕꯗ꯫ ꯍꯥ? ꯍꯣ, ꯃꯣꯏ ꯃꯕꯥꯏ, ꯆꯥ ꯍꯥꯏꯗꯣ ꯁꯤꯗ ꯂꯩꯖꯔꯦ꯫ ꯑꯦ, ꯇꯥꯃꯣꯕꯤ, ꯅꯪꯅ ꯇꯧꯔꯛꯏꯁꯤꯗꯤ ꯀꯩꯗꯧꯔꯤꯅꯣ ꯍꯥ? ꯀꯩꯗꯧꯔꯒꯦ? ꯑꯩꯅ ꯂꯤꯁꯤꯡꯂꯛ ꯍꯥꯏꯈ꯭ꯔꯕ ꯅꯠꯇ꯭ꯔꯣ? ꯑꯗꯨꯕꯨ ꯀꯩꯗꯧꯔꯒꯦꯕ? ꯑꯩꯅ ꯒ꯭ꯂꯥꯁꯇ ꯆꯥ ꯍꯥꯞꯂꯒ ꯄꯨꯊꯣꯔꯛꯀꯅꯨ, ꯃꯗꯨ 1000 ꯇꯥꯏꯝꯁ ꯑꯩꯅ ꯅꯉꯣꯟꯗ ꯍꯥꯏꯈ꯭ꯔꯕ ꯅꯠꯇ꯭ꯔꯥ? ꯁꯤꯕꯨ ꯀꯩꯗꯧꯔꯒꯦ ꯍꯥꯏ ꯋꯥꯅꯤ? ꯅꯨꯄꯤ ꯄꯣꯂꯛꯀꯤ ꯍꯣꯇꯦꯜ ꯃꯥꯜꯂꯤꯅꯦ꯫ ꯑꯩꯅ ꯗꯦꯜꯂꯤꯗꯒꯤ ꯂꯩꯔꯛꯄ ꯆꯤꯅꯥ ꯀ꯭ꯂꯦ ꯐꯖꯕꯗꯨꯗ ꯄꯨꯊꯣꯔꯛꯀꯗꯕ, ꯑꯟꯗꯔꯁꯇꯦꯟ? ꯑꯝꯍꯥꯅꯤ ꯀꯩꯅꯣ, ꯒ꯭ꯂꯥꯁꯇꯕꯨ ꯍꯥꯞꯂꯕꯁꯨ, ꯀꯞꯇꯕꯨ ꯍꯥꯞꯂꯕꯁꯨ ꯃꯍꯥꯎꯗꯤ ꯆꯞ ꯃꯥꯟꯅꯕꯅꯤ꯫ ꯑꯩꯅ ꯍꯥꯏꯕꯁꯦ ꯊꯥꯖꯗ꯭ꯔꯒ ꯀꯞ ꯂꯧꯊꯣꯛꯂꯨꯒꯦ꯫ ꯇꯪꯈꯥꯏ ꯇꯪꯈꯥꯏ ꯍꯩꯔꯒ ꯅꯔꯩ ꯑꯁꯥꯡꯕꯗꯣ ꯑꯗꯨꯅ ꯂꯦꯛꯂꯒ ꯌꯦꯡꯕꯤꯌꯨ꯫ ꯑꯗꯨꯕꯨꯗꯤ ꯑꯩꯁꯨ ꯈꯪꯉꯤꯅꯦ꯫ ꯐꯔꯕꯁꯨ ꯐꯠꯇ꯭ꯔꯕꯁꯨ ꯑꯩꯁꯦ ꯃꯤꯅ ꯃꯥꯟꯗ꯭ꯔꯕꯁꯨ ꯗꯥꯏꯔꯦꯛꯇꯔ ꯑꯃꯅꯤ꯫ ꯃꯤ ꯄꯣꯡ ꯂꯥꯛꯄꯗ ꯑꯗꯨꯃꯥꯏꯅ ꯇꯧꯔꯗꯤ ꯑꯩ ꯆꯣꯞꯂꯣꯏꯗ꯭ꯔꯣ? ꯐꯔꯦꯁꯦ, ꯇꯣꯛꯄꯤꯔꯣ ꯈꯗꯥꯡ ꯊꯥꯗꯕꯗꯣ꯫ ꯍꯌꯦꯡ ꯃꯤ ꯄꯣꯡ ꯂꯥꯛꯂꯕꯗꯤ ꯀꯞꯇ ꯍꯦꯛ ꯄꯨꯊꯣꯛꯂꯒ ꯂꯣꯏꯔꯦ꯫ ꯑꯗꯨꯃꯥꯏꯅ ꯌꯥꯅꯕ ꯑꯃ ꯄꯨꯔꯛꯑꯗꯤ ꯐꯩꯗꯅ꯫ ꯏꯁꯤꯡ ꯊꯛꯀꯦ ꯀꯥꯏꯅ ꯍꯥꯏꯔꯛꯑꯁꯨ ꯀꯞꯇ ꯍꯩꯔꯒ ꯄꯨꯊꯣꯛꯑꯒ ꯂꯣꯏꯔꯦ꯫ ꯑꯗꯨꯁꯨ ꯆꯤꯅꯥ ꯀ꯭ꯂꯦꯗ ꯅꯠꯇ꯭ꯔꯣ? ꯃꯁꯤꯒꯤ ꯅꯨꯄꯤꯁꯤꯗꯤ ꯑꯩꯅ ꯐꯅ ꯌꯥꯝꯅ ꯁꯤꯡꯉꯨ ꯍꯥꯏꯔꯕꯁꯨ ꯁꯤꯡꯉꯨ ꯌꯥꯔꯣꯏꯗꯕ ꯅꯨꯄꯤꯅꯤꯅꯦꯁꯦ꯫ ꯑꯣꯐꯤꯁꯥꯔꯒꯤ ꯅꯨꯄꯤꯅꯤ, ꯈꯔ ꯀꯦꯅ ꯂꯩꯌꯨ ꯍꯥꯏꯕꯁꯨ ꯇꯥꯗꯦ꯫ ꯑꯁ, ꯉꯁꯤ ꯑꯩꯅꯅꯦ ꯁꯥꯎꯔꯛꯇꯅ ꯆꯥꯛ ꯊꯣꯡꯕꯗ ꯐꯤꯒꯦ ꯁꯦꯠꯂꯒ ꯊꯣꯡꯅꯤꯀꯣ꯫ ꯑꯩꯅ ꯁꯥꯔꯤ ꯃꯌꯥꯝ ꯑꯃ ꯂꯩꯔꯛꯏ, ꯃꯗꯨ ꯁꯦꯠꯂꯨ ꯍꯥꯏꯕꯁꯨ ꯅꯪ ꯍꯦꯛꯇ ꯌꯥꯗꯦꯅꯦ꯫ ꯑꯣ, ꯁꯪꯗ꯭ꯔꯦ ꯁꯦꯠꯄ꯫ ꯌꯨꯝꯗ ꯂꯩꯕꯕꯨ ꯁꯥꯔꯤ ꯁꯦꯠꯀꯗ꯭ꯔꯣ? ꯑꯩꯕꯨ ꯙꯣꯕꯤꯒꯤ ꯅꯨꯄꯤꯔꯣ? ꯑꯩ ꯋꯥ ꯍꯥꯏꯒꯦ, ꯃꯨꯟꯅ ꯇꯥꯎ꯫ ꯌꯨꯝꯒꯤ ꯅꯨꯄꯤꯅ ꯃꯣꯠꯂꯕ, ꯀꯦꯕ ꯍꯩꯇ꯭ꯔꯕ ꯅꯤꯄꯥꯗꯣ ꯃꯃꯤꯠ ꯂꯩꯀꯥꯏ ꯀꯣꯏꯕ ꯍꯧꯒꯟꯕꯅꯦ꯫ ꯑꯣ, ꯑꯗꯨꯅꯔꯥ ꯍꯟꯗꯛ ꯃꯔꯛ ꯅꯃꯤꯠꯇꯣ ꯀꯣꯔꯣ ꯀꯣꯔꯣ ꯑꯣꯜꯂꯤ ꯍꯥꯏꯗꯤ? ꯅꯃꯤꯠ ꯂꯩꯀꯥꯏ ꯀꯣꯏꯔꯝꯗꯥꯏꯒꯤ ꯑꯣꯏꯔꯦ꯫ ꯃꯗꯨ ꯃꯤꯠ ꯂꯩꯀꯥꯏ ꯀꯣꯏꯔꯝꯗꯥꯏ ꯁ꯭ꯇꯥꯔꯠ ꯍꯧꯔꯛꯏꯕꯅꯤ꯫ ꯑꯗꯨꯅ ꯀꯣꯏꯗꯅꯕꯒꯤꯗꯃꯛꯇ ꯉꯁꯤꯗꯤ ꯅꯪ ꯊꯧ ꯇꯧꯕꯤꯕ ꯇꯥꯔꯦ꯫ ꯑꯦ, ꯀꯩꯅꯣ ꯃꯌꯥꯝꯗꯨꯗꯤ? ꯊꯧꯒꯤ ꯄꯣꯠ ꯆꯩꯔꯣ? ꯃꯥꯅꯤ, ꯊꯧꯒꯤꯅꯤ꯫ ꯍꯩꯃꯥ, ꯁꯤꯅ ꯀꯩꯅꯣ? ꯃꯁꯤꯅ ꯃꯥꯏ ꯇꯩꯅꯕ ꯕꯥꯎꯙꯣꯜ꯫ ꯕꯥꯎꯙꯣꯜ? ꯅꯃꯥꯏꯗꯣ ꯊꯥꯕꯤꯒꯗꯧꯔꯤꯕꯅꯦ꯫ ꯑꯁ, ꯅꯝꯊꯤꯗ꯫ ꯆꯟꯗꯣꯟ ꯇꯩꯔꯒ ꯑꯗꯨꯝ ꯂꯣꯏꯔꯗꯨꯕꯨ, ꯉꯧꯅꯕꯒꯤꯕꯨ꯫ ꯍꯩꯃꯥ, ꯁꯤꯅ ꯀꯩꯅꯣ? ꯄꯦꯟꯁꯤꯜꯂꯣ? ꯄꯤꯁꯨꯝ ꯌꯦꯛꯅꯕ ꯑꯥꯏꯕ꯭ꯔꯨꯅꯤꯅꯦ꯫ ꯄꯦꯟꯁꯤꯜ ꯅꯠꯇꯦꯅꯦ, ꯑꯉꯥꯎꯕꯤ꯫ ꯑꯁ, ꯀꯩꯀꯥꯟꯗꯕ, ꯄꯩꯁꯥ ꯇꯤꯡꯅꯕ ꯄꯤꯁꯨꯝ ꯌꯦꯛꯄꯒꯤꯕꯨ, ꯌꯣꯠꯁꯕꯤ ꯃꯈꯣꯡꯒꯤ ꯍꯥꯃꯨꯛ ꯂꯩꯔꯤꯃꯛꯇꯗ꯫ ꯑꯁ, ꯍꯦ, ꯅꯪꯒꯤ ꯆꯨꯍꯤ ꯇꯩꯕ, ꯑꯆꯊꯥꯎ ꯇꯩꯕ, ꯁꯤꯟꯗꯨꯔꯅ ꯆꯤꯝꯕꯥꯜ ꯇꯩꯕꯒꯤ ꯃꯇꯝꯗꯣ ꯅꯠꯇ꯭ꯔꯦꯅꯦ꯫ ꯑꯗꯨꯕꯣꯕ, ꯆꯠꯊꯣꯛꯄꯁꯨ ꯅꯠꯇꯕ, ꯑꯩꯅ ꯄꯪꯀꯦꯗ ꯀꯦꯅ ꯂꯩꯔꯒ ꯀꯩꯗꯧꯗꯣꯏꯅꯣ? ꯌꯥꯗꯦ, ꯃꯁꯤ ꯀꯝꯄꯜꯁꯔꯤꯅꯤ꯫ ꯄꯔꯤꯈ꯭ꯌꯥꯗꯒ ꯍꯥꯏꯔꯒ ꯏꯝꯄꯣꯔꯇꯦꯟ ꯒꯥꯏꯗꯨꯅꯤ꯫ ꯚꯥꯞ ꯇꯥꯔꯕ꯭ꯔꯥ? ꯃꯤꯅ ꯍꯥꯏꯔꯃꯛꯇꯗ ꯌꯨꯝꯗ ꯁꯨꯝ ꯂꯩꯔꯕꯁꯨ ꯀꯦꯕꯗꯤ ꯍꯩꯇꯕ ꯌꯥꯗꯦ ꯍꯥꯏꯕ꯫ ꯑꯩ ꯀꯥꯟꯗꯁꯦ ꯄꯥꯎꯗꯔ ꯊꯥꯕꯤꯒꯦꯅꯦ꯫ ꯑꯦ, ꯀꯩꯅꯣ ꯁꯤꯗꯤ? ꯑꯆꯥꯄꯣꯠꯂꯣ? ꯆꯤꯝꯕꯥꯜ ꯁꯪꯅꯕ ꯂꯤꯞꯁꯇꯤꯛ꯫ ꯑꯁ, ꯃꯥꯏꯗ, ꯑꯩꯗꯤ ꯉꯝꯖꯔꯣꯏꯗ, ꯀꯦꯖꯔꯣꯏꯗ꯫ ꯀꯥꯎꯊꯣꯛꯇꯅꯒ ꯂꯩꯅꯒ ꯂꯦꯛꯂꯨꯗꯅ ꯁꯤꯗꯅ ꯇꯣꯛꯀꯅꯤꯀꯣ꯫ ꯍꯦ, ꯑꯉꯥꯎꯕꯤ, ꯅꯪ ꯀꯔꯤꯒꯨꯝꯕ ꯃꯇꯝꯗ ꯂꯤꯞꯁꯇꯤꯛ ꯇꯩꯕꯗ ꯂꯩꯁꯥꯕꯤ ꯑꯃꯠꯇ, ꯃꯧ ꯑꯃꯠꯇ ꯁꯤ ꯍꯥꯏꯕ ꯇꯥꯈ꯭ꯔꯕꯔꯥ? ꯂꯤꯞꯁꯇꯤꯛ ꯇꯩꯕꯗ ꯃꯤ ꯁꯤꯔꯝꯂꯕꯗꯤ ꯃꯧ ꯂꯩꯁꯥꯕꯤꯗꯤ ꯂꯥꯏꯔꯗꯅ ꯀꯩꯊꯦꯜ ꯐꯝꯕꯤ ꯍꯅꯨꯕꯤ ꯐꯥꯎꯕ ꯀꯅꯥꯃꯠꯇ ꯍꯤꯡꯂꯝꯂꯔꯣꯏ꯫ ꯂꯦꯛꯇ ꯂꯦꯛꯎꯅꯨ, ꯃꯆꯨ ꯀꯣꯛꯈꯤꯅꯤꯌꯦ꯫ ꯇꯥ, ꯇꯥ, ꯇꯥ꯫ ꯍꯧꯖꯤꯛꯇꯤ ꯕꯥꯎꯙꯣꯜꯒ ꯊꯥꯖꯤꯜꯂꯛꯄꯁꯤꯗ, ꯍꯥꯏꯕꯗꯤ ꯃꯆꯨ ꯃꯃꯦꯜꯒ ꯈꯔ ꯇꯩꯁꯤꯜꯂꯛꯄꯁꯤꯗꯗꯤ ꯐꯖꯔꯦ ꯍꯥꯏꯕ꯫ ꯋꯥ, ꯋꯥ, ꯁꯤꯃꯥ ꯀꯠꯆꯥ, ꯄꯤꯅꯤꯇꯥ ꯀꯠꯆꯥ, ꯀꯠꯆꯥ ꯔꯦ ꯀꯠꯆꯥ, ꯄꯨꯡꯀꯠ ꯀꯠꯆꯥ꯫ ꯑꯁ, ꯂꯤꯞꯁꯇꯤꯛ ꯃꯆꯨꯁꯤꯅ ꯃꯔꯣꯜ ꯑꯃ ꯉꯥꯡꯉꯤꯕ, ꯑꯩꯗꯤ ꯏꯟꯊꯣꯛꯅ ꯍꯩꯅꯈꯤꯗ꯭ꯔꯦꯗ꯫ ꯏꯁꯦ, ꯉꯥꯏꯈꯣꯅꯦ, ꯉꯥꯏꯈꯣꯕꯁꯦ, ꯅꯪ ꯀꯦꯊꯣꯛꯄꯁꯦ, ꯀꯦꯊꯣꯛꯈꯣꯅꯦ ꯅꯪꯕꯣ꯫ ꯉꯥꯎꯔꯒꯦ ꯑꯩꯗꯤ ꯁꯨꯝꯃꯠꯇꯦ꯫ ꯑꯩꯕꯨ ꯉꯥꯎꯔꯒꯦ ꯑꯩꯗꯤ ꯁꯨꯝꯍꯠꯂꯦ ꯑꯩꯕꯨ ꯅꯍꯥꯛꯀꯤ ꯃꯥꯏꯊꯣꯡꯗ ꯄꯤꯁꯨꯝꯗ ꯆꯤꯝꯕꯥꯜꯗ ꯅꯍꯥꯛꯀꯤ ꯈꯖꯥꯏꯗ ꯂꯥꯏꯕꯛꯇ ꯃꯤꯠꯄꯥꯜꯗ ꯀꯦꯊꯔꯣ ꯅꯪꯕꯨ ꯀꯦꯔꯣ ꯅꯪꯕꯨ ꯉꯥꯎꯍꯜꯂꯣ꯫